ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 433ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯇꯥꯃꯤꯟꯅꯔꯁꯤ꯫ ꯂꯥꯟꯉꯝ ꯄꯖꯦꯡ ꯐꯤꯔꯥꯡ ꯊꯦꯠꯂꯕꯗꯨꯗ ꯍꯔꯥꯎꯕꯅ ꯃꯊꯣꯏ ꯀꯥꯈ꯭ꯔꯦ꯫ ꯃꯅꯤꯒꯤ ꯂꯣꯏꯅꯕꯤ ꯆꯤꯡꯁꯥꯡ ꯂꯥꯟꯉꯝꯕꯤ ꯑꯗꯨꯁꯨ ꯃꯃꯤꯠꯇ ꯃꯄꯤ ꯏꯔꯥ ꯆꯦꯟꯊꯔꯒ ꯃꯄꯨꯔꯣꯏꯕꯕꯨ ꯅꯨꯡꯁꯤꯅ ꯀꯣꯟꯖꯔꯤ꯫ ꯑꯗꯨꯒ ꯍꯤꯛꯅ ꯀꯞꯅ ꯑꯁꯨꯝꯅ, "ꯈꯨꯂꯥꯛꯄ, ꯅꯪꯁꯦ ꯃꯇꯤꯛ ꯆꯥꯔꯕ, ꯊꯧꯅꯥ ꯐꯔꯕ, ꯈꯨꯜꯒꯤ ꯈꯨꯂꯥꯛꯄ ꯑꯃ ꯑꯣꯏꯕꯗ ꯆꯞ ꯆꯥꯔꯕ ꯅꯤꯄꯥꯅꯤ꯫ ꯑꯗꯨꯕꯨ ꯑꯩꯗꯤ ꯅꯪꯒꯤ ꯇꯥꯂꯣꯏ ꯇꯨꯍꯤꯟ ꯇꯝ ꯈꯨꯂꯥꯛꯄꯤ ꯑꯣꯏꯕꯗ ꯃꯇꯤꯛ ꯆꯥꯗ꯭ꯔꯦ꯫ ꯏꯁꯥꯅ ꯏꯁꯥꯁꯤ ꯏꯊꯟꯅꯇ ꯏꯀꯥꯏꯖꯕ ꯄꯣꯛꯏ꯫ ꯑꯗꯨꯕꯨ ꯅꯪ ꯂꯩꯔꯝꯕꯅ ꯑꯩꯁꯨ ꯅꯪꯒꯤ ꯇꯨꯡꯏꯟꯖꯕꯤ ꯑꯃ ꯑꯣꯏꯅ ꯂꯩꯔꯤꯕꯅꯤ꯫ ꯃꯇꯨꯡꯗꯗꯤ ꯅꯪꯒꯤ ꯑꯌꯥꯕ ꯌꯥꯎꯗꯅ ꯑꯩ ꯏꯆꯤꯜ ꯊꯣꯛ ꯏꯆꯤꯜ ꯀꯥꯡꯖꯔꯔꯣꯏ꯫ ꯅꯅꯥꯎ ꯑꯣꯏꯕꯤ ꯑꯩꯕꯨ ꯑꯃꯨꯛꯇꯗꯤ ꯉꯥꯛꯄꯤꯌꯨꯀꯣ ꯈꯨꯂꯥꯛꯄ꯫" ꯑꯁꯤ ꯍꯥꯏꯔꯒ ꯆꯤꯡꯁꯥꯡ ꯂꯥꯟꯉꯝꯕꯤ ꯈꯨꯂꯥꯛꯄ ꯃꯅꯤꯒꯤ ꯃꯈꯣꯡ ꯄꯥꯏꯔꯒ ꯈꯨꯔꯨꯝꯖꯩ꯫ ꯃꯅꯤꯅ, "ꯆꯤꯡꯁꯥꯡ ꯂꯥꯟꯉꯝꯕꯤ, ꯍꯧꯒꯠꯂꯣ꯫ ꯅꯔꯣꯏ ꯅꯅꯥꯎ ꯅꯅꯥꯏ ꯃꯌꯥꯝꯅ ꯉꯥꯏꯗꯨꯅ ꯂꯩꯔꯦ꯫ ꯅꯤꯄꯤ ꯁꯥ, ꯅꯈꯣꯏ ꯍꯜꯂꯔꯣ꯫ ꯑꯩꯈꯣꯏ ꯄꯨꯔꯦꯜ ꯈꯨꯟ ꯍꯥꯟꯅꯗꯒꯤ ꯍꯦꯟꯅ ꯍꯧꯖꯤꯛꯅ ꯅꯨꯡꯉꯥꯏ ꯃꯊꯣꯏ ꯍꯥꯞꯄ ꯆꯥꯛꯇ ꯂꯟꯗ ꯆꯪꯈꯣꯟꯕ ꯌꯦꯛꯅꯕ ꯀꯅꯥ ꯂꯩꯇ꯭ꯔꯕ ꯍꯥꯏꯕꯗꯨ ꯑꯣꯏꯔꯒꯗꯕꯅꯤ꯫ ꯑꯗꯨꯒ ꯑꯩꯈꯣꯏ ꯈꯨꯜꯒꯤ ꯈꯨꯟꯖꯥꯁꯤꯡ ꯂꯥꯟ ꯆꯦꯟꯕ ꯑꯣꯏꯅ ꯑꯁꯣꯛ ꯑꯄꯟ ꯌꯥꯎꯈꯤꯅꯤ ꯍꯥꯏꯗꯨꯅ ꯊꯩꯈꯤꯕꯁꯤꯡ ꯑꯗꯨ ꯅꯈꯣꯏꯅ ꯈꯔ ꯀꯧꯔꯝꯃꯨ꯫ ꯏꯅꯥꯏ ꯁꯥ, ꯅꯈꯣꯏꯁꯨ ꯅꯨꯄꯤꯁꯤꯡ ꯑꯁꯤꯒ ꯂꯣꯏꯅꯗꯨꯅ ꯈꯔ ꯆꯠꯈ꯭ꯔꯣ꯫ ꯑꯗꯨꯒ ꯄꯨꯀꯥꯎ ꯈꯨꯜꯒꯤ ꯂꯥꯟꯃꯤꯁꯤꯡ, ꯅꯈꯣꯏꯕꯨ ꯑꯩꯅ ꯉꯥꯛꯄꯤꯔꯕꯅꯤ꯫ ꯃꯇꯨꯡꯗ ꯑꯃꯨꯛ ꯍꯟꯅ ꯅꯈꯣꯏꯒꯤ ꯈꯨꯜꯒꯤ ꯈꯨꯂꯥꯛꯄ ꯑꯣꯏꯔꯛꯀꯗꯧꯕꯗꯨꯅ ꯑꯩꯈꯣꯏꯒꯤ ꯈꯨꯜ ꯑꯁꯤꯗ ꯁꯤꯡꯅꯔꯛꯂꯕ ꯑꯩꯕꯨ ꯌꯦꯛꯅꯕꯅꯤ ꯈꯜꯂꯕ ꯃꯇꯨꯡꯗꯗꯤ ꯑꯃꯠꯇ ꯉꯥꯛꯄꯤꯔꯣꯏ꯫ ꯅꯈꯣꯏ ꯈꯨꯟꯖꯥ ꯃꯤꯑꯣꯏ ꯄꯨꯝꯅꯃꯛ ꯇꯨꯝꯅ ꯑꯩꯅ ꯍꯥꯠꯀꯗꯕꯅꯤ꯫ ꯇꯝꯊꯤ ꯍꯥꯏꯔꯕꯁꯨ, ꯐꯠꯇꯦ ꯍꯥꯏꯔꯕꯁꯨ ꯍꯥꯏꯖꯁꯅꯨ꯫" ꯃꯈꯣꯏ ꯄꯨꯀꯥꯎ ꯈꯨꯜꯒꯤ ꯂꯥꯟꯃꯤꯁꯤꯡ ꯑꯗꯨ ꯃꯉꯛ ꯅꯣꯝꯂꯒ ꯃꯇꯨꯡ ꯑꯃꯨꯛ ꯍꯟꯅ ꯇꯧꯖꯔꯔꯣꯏ ꯍꯥꯏꯕꯒꯤ ꯏꯪꯒꯤꯠ ꯇꯧꯖꯔꯛꯂꯤ꯫ ꯃꯅꯤꯅ ꯑꯃꯨꯛꯀꯁꯨ, ꯅꯈꯣꯏ ꯈꯨꯜꯗ ꯂꯩꯖꯕ ꯁꯅꯥ ꯂꯨꯄꯥ ꯃꯅꯤ ꯃꯨꯛꯇꯥ ꯈꯨꯠꯁꯨ ꯈꯨꯠꯂꯥꯏ ꯑꯃꯗꯤ ꯅꯈꯣꯏ ꯈꯨꯜꯒꯤ ꯄꯨꯀꯩ ꯂꯟꯒꯩꯗ ꯂꯩꯔꯤꯕ ꯆꯦꯡ ꯆꯥꯛ ꯄꯨꯝꯅꯃꯛ ꯁꯔꯨꯛ ꯑꯍꯨꯝ ꯊꯣꯛꯄꯒꯤ ꯁꯔꯨꯛ ꯑꯅꯤ ꯑꯩꯒꯤ ꯏꯐꯝꯗ ꯂꯣꯏꯄꯣꯠ ꯀꯥꯅ ꯄꯤꯔꯛꯀꯗꯕꯅꯤ꯫ ꯊꯤꯜꯂꯕꯅꯤ꯫ ꯆꯠꯆꯈ꯭ꯔꯣ, ꯆꯠꯂꯣ꯫ ꯑꯊꯨꯕ ꯃꯇꯝꯗ ꯑꯩꯅ ꯍꯥꯏꯔꯤꯕ ꯑꯩꯒꯤ ꯂꯣꯏꯄꯣꯠ ꯑꯗꯣ ꯅꯈꯣꯏꯅ ꯊꯤꯜꯂꯛꯀꯗꯕꯅꯤ꯫ ꯅꯠꯇ꯭ꯔꯕꯗꯤ ꯑꯃꯥꯏꯕ ꯇꯣꯂꯦꯟꯒꯤ ꯃꯆꯥꯅꯤꯄꯥ ꯃꯅꯤꯅ ꯀꯗꯥꯏ ꯐꯥꯎ ꯉꯝꯒꯦ ꯍꯥꯏꯕꯗꯨ ꯌꯦꯡꯖꯧ꯫ ꯆꯠꯈ꯭ꯔꯣ, ꯆꯠꯂꯣ, ꯅꯁꯛ ꯑꯗꯨ ꯌꯦꯡꯅꯤꯡꯗꯦ꯫ ꯑꯁꯨꯝꯅ ꯃꯅꯤꯅ ꯍꯥꯏꯕꯗꯒꯤ ꯄꯨꯀꯥꯎ ꯈꯨꯂꯥꯛꯄꯒꯤ ꯃꯅꯥꯏꯁꯤꯡ ꯑꯗꯨ ꯆꯠꯈ꯭ꯔꯦ꯫ ꯑꯁꯤꯕ ꯍꯛꯆꯥꯡ ꯑꯗꯨꯁꯨ ꯄꯨꯀꯥꯎ ꯈꯨꯂꯥꯛꯄꯒꯤ ꯃꯅꯥꯏ ꯈꯔꯅ ꯆꯤꯡꯗꯨꯅ ꯄꯨꯈ꯭ꯔꯦ꯫ ꯑꯃꯥꯏꯕ ꯇꯣꯂꯦꯟꯒꯤ ꯃꯆꯥꯅꯤꯄꯥ ꯃꯅꯤ ꯃꯁꯥꯅ ꯆꯥꯎꯊꯣꯛꯆꯕ ꯑꯃ ꯄꯣꯛꯅ, ꯃꯈꯧ ꯄꯣꯡꯅ ꯅꯨꯡꯁꯥ ꯁꯕꯥꯟ ꯉꯝꯖꯕ ꯃꯍꯥꯛ ꯑꯗꯨ ꯂꯥꯟꯉꯝ ꯄꯖꯦꯡ ꯐꯤꯔꯥꯡ ꯊꯦꯠꯅ ꯃꯌꯨꯝ ꯃꯣꯡꯕ ꯃꯔꯥꯟꯌꯥꯏ ꯄꯨꯔꯦꯟ ꯈꯨꯜ ꯍꯜꯂꯛꯂꯝꯃꯤ꯫ ꯃꯇꯝꯗꯤ ꯅꯨꯃꯤꯠ ꯆꯞ ꯌꯨꯡꯕ ꯄꯨꯡꯖꯥ ꯑꯗꯨ ꯍꯧꯖꯤꯛꯃꯛ ꯑꯣꯏꯔꯕꯅꯤ꯫ ꯑꯁꯣꯝꯗꯅ ꯑꯃꯨꯛ ꯀꯝꯗꯧꯔꯤ? ꯁꯅꯥꯈꯣꯜꯒꯤ ꯅꯣꯡꯆꯨꯞ ꯆꯤꯡꯖꯥꯎ ꯑꯗꯨꯗ ꯂꯦꯞꯄ ꯂꯩꯇꯅ ꯀꯥꯈꯠꯂꯛꯂꯤꯕ ꯃꯈꯣꯏ ꯑꯍꯨꯝ ꯑꯗꯨ ꯆꯤꯡꯗꯨꯅꯒ ꯐꯖꯅ ꯉꯝꯕꯅꯤ, ꯃꯇꯣꯜ ꯌꯧꯕ ꯉꯝꯗ꯭ꯔꯦ꯫ ꯄꯧꯊꯥꯃꯩꯅ ꯃꯀꯣꯛ ꯊꯪꯅ, "ꯇꯥ ꯀꯥꯔꯣꯡ, ꯇꯥ ꯀꯥꯔꯣꯡꯕꯨ ꯆꯤꯡ ꯑꯁꯤ ꯄꯨꯡꯆꯥꯎ ꯆꯥꯎꯗꯦ, ꯏꯕꯨꯙꯧ ꯀꯧꯕ꯭ꯔꯨ ꯃꯍꯥꯛꯀꯤ ꯆꯤꯡ ꯑꯃꯗꯤ ꯏꯕꯨꯙꯧ ꯊꯥꯡꯖꯤꯡꯒꯤ ꯆꯤꯡꯅ ꯍꯦꯟꯅ ꯆꯥꯎꯏ ꯍꯥꯏꯈꯤꯕꯗꯥꯏ? ꯎꯔꯕ꯭ꯔꯥ? ꯉꯁꯥꯏꯗꯒꯤ ꯄꯨꯡꯖꯥ ꯀꯌꯥ ꯇꯤꯡꯂꯒꯅ ꯑꯩꯈꯣꯏꯅ ꯆꯤꯡꯗꯣꯜ ꯑꯁꯤꯗꯪ ꯌꯧꯔꯕꯗꯤ ꯍꯥꯏꯗꯅ ꯀꯥꯔꯛꯂꯤꯕꯗꯣ ꯇꯪꯈꯥꯏ ꯆꯦꯜꯂꯛꯄꯗ ꯉꯥꯏꯔꯤꯅꯦꯁꯦ꯫" ꯑꯁꯨꯝꯅ ꯆꯤꯡ ꯀꯥꯒꯦ ꯍꯥꯏꯔꯕꯗꯤ ꯆꯤꯡ ꯑꯗꯨ ꯀꯥꯗ꯭ꯔꯤꯉꯩ ꯅꯍꯥꯛꯅ ꯃꯍꯦꯜꯂꯦ ꯍꯥꯏꯗꯨꯅ ꯍꯦꯛ ꯇꯣꯡꯒꯅꯨ ꯍꯥꯏꯗꯨꯅ ꯑꯍꯜ ꯂꯃꯟꯁꯤꯡꯒꯤ ꯄꯥꯎꯔꯧ ꯂꯩꯔꯤꯕꯗꯨꯅꯤ꯫ ꯊꯨꯅꯃꯛ ꯑꯁꯣꯏ ꯑꯉꯥꯝ ꯌꯥꯎꯗꯅ ꯉꯝꯕ ꯑꯣꯏꯖꯒꯦ, ꯃꯇꯣꯜ ꯌꯧꯉꯝꯖꯒꯦ ꯍꯥꯏꯗꯨꯅ ꯆꯤꯡ ꯑꯗꯨꯗ ꯅꯔꯥꯏꯕꯛ ꯀꯠꯂꯒ ꯀꯥꯒꯗꯕꯅꯤ ꯍꯥꯏꯗꯨꯅ ꯍꯥꯏꯕꯤꯈꯤꯕꯗꯣ ꯑꯃꯥꯏꯕꯃꯛꯁꯨ ꯑꯣꯏꯕꯤꯔꯛꯂꯤꯕꯅꯤ꯫ ꯇꯥ ꯀꯥꯔꯣꯡ, ꯅꯪꯁꯤ ꯈꯪꯗꯤ ꯈꯪꯃꯟꯗꯦꯗꯀꯣ꯫ ꯀꯥꯔꯣꯡꯅ, "ꯏꯁ, ꯑꯉꯥꯡꯅ ꯃꯥꯏꯕ ꯁꯥꯔꯕꯗꯤ ꯃꯪ ꯊꯜꯂꯤ ꯍꯥꯏꯕꯗꯨ ꯈꯪꯉꯤꯗꯅ ꯅꯪꯁꯨ꯫ ꯅꯪꯗꯤ ꯉꯁꯥꯏ ꯃꯈꯩ ꯃꯗꯨ ꯇꯧꯕ ꯀꯩꯗꯧꯕ, ꯂꯥꯏꯕꯛ ꯀꯠꯇ꯭ꯔꯤꯕ ꯀꯔꯤꯒꯤ ꯅꯪꯗꯤ?" "ꯑꯣ, ꯑꯩꯁꯨ ꯍꯧꯖꯤꯛꯇ ꯅꯤꯡꯁꯤꯡꯂꯛꯂꯦ꯫ ꯑꯗꯨꯅꯅꯤ ꯑꯃꯥꯏꯕ ꯑꯣꯏꯔꯤꯕ ꯅꯉꯣꯟꯗ ꯇꯥꯏꯅꯔꯤꯕꯁꯤ꯫" ꯀꯥꯔꯣꯡ, "ꯍꯩ ꯂꯥꯏ ꯄꯥꯔꯤ, ꯅꯪꯁꯨ ꯅꯅꯤꯡ ꯑꯗꯨ ꯂꯨꯝꯃꯟꯈ꯭ꯔꯦ ꯍꯩ, ꯈꯔ ꯊꯨꯅ ꯀꯥꯈꯠꯂꯨꯅꯤ꯫" ꯄꯧꯊꯥꯃꯩꯒ ꯑꯩꯈꯣꯏꯒ ꯈꯦꯠꯅꯔꯤꯕꯁꯦ ꯐꯅꯌꯥꯝꯕꯨ ꯁꯥꯡꯅ ꯈꯦꯠꯅꯈ꯭ꯔꯦ꯫ ꯈꯔ ꯊꯨꯅ ꯀꯥꯈꯠꯂꯨ, ꯅꯛꯅ ꯑꯩꯈꯣꯏ ꯆꯠꯁꯤ꯫ ꯆꯤꯡꯁꯤꯅꯒ ꯃꯔꯣꯜ ꯑꯃ ꯂꯩꯉꯣꯏ ꯑꯣꯏ ꯀꯩ ꯑꯣꯏ ꯇꯧꯕ ꯅꯨꯡꯖ꯭ꯔꯦꯡ ꯀꯌꯥꯁꯨ ꯆꯥꯏ꯫ ꯈꯣꯡꯐꯝ ꯑꯁꯦ ꯈꯖꯤꯛ ꯆꯦꯜꯍꯧꯗꯕꯗ ꯃꯈꯥ ꯇꯥꯅ ꯑꯃꯨꯛ ꯊꯔꯣ ꯃꯔꯣ ꯑꯣꯟꯊꯒꯗꯧꯔꯤꯕꯅꯤ꯫ ꯑꯁꯤꯗꯒꯤ ꯊꯔꯣ ꯃꯔꯣ ꯑꯣꯟꯊꯅ ꯆꯤꯡꯈꯣꯡ ꯑꯁꯤ ꯌꯧꯅ ꯇꯥꯔꯛꯂꯕꯗꯤ ꯐꯤꯕꯝꯗꯤ ꯆꯥꯔꯣꯏꯗꯧꯔꯤꯕꯉꯣ꯫ ꯃꯥꯏ ꯃꯤꯠꯀꯥꯁꯦ ꯎꯀꯥꯏ ꯇꯛꯂꯨꯕꯒꯤ ꯃꯑꯣꯡꯗ ꯃꯐꯣꯠ ꯃꯐꯣꯠ ꯅꯥꯏꯒꯗꯧꯔꯤꯕꯅꯤ꯫ ꯂꯥꯏ ꯄꯔꯤꯅ, "ꯍꯣ, ꯅꯍꯥꯛꯇ ꯒ꯭ꯌꯥꯟ ꯇꯥꯎꯅꯦꯍꯦ ꯑꯍꯟ꯫ ꯀꯥꯔꯣꯡ, ꯂꯥꯎ ꯀꯥꯔꯁꯤ꯫ ꯅꯪꯅ ꯋꯥꯗ ꯋꯥꯔꯒꯅꯤ꯫ ꯁꯦ, ꯑꯩꯒꯤ ꯈꯨꯠ ꯑꯣꯏ ꯊꯪꯕꯁꯤ ꯅꯍꯥꯛ ꯆꯦꯠꯅ ꯄꯥꯏ꯫ ꯑꯩꯅ ꯆꯤꯡꯈꯠꯀꯦ꯫ ꯑꯩꯒꯤ ꯏꯁꯥꯗ ꯁꯥ ꯃꯄꯥꯡꯒꯜꯗ ꯅꯠꯇꯅ ꯑꯩꯒꯤ ꯈꯣꯡ ꯈꯣꯡꯕꯤ ꯈꯣꯡꯁꯥ ꯄꯨꯝꯅꯃꯛꯁꯨ ꯈꯣꯡꯐꯝ ꯆꯦꯠ, ꯈꯣꯡꯅꯥꯡ ꯃꯔꯥꯒꯨꯝꯅ ꯆꯦꯠꯂꯤꯕꯅꯤ꯫ ꯑꯩꯅ ꯅꯦꯠꯈ꯭ꯔꯕꯗꯤ ꯅꯥꯟꯊꯔꯛꯄꯒꯤ ꯋꯥ ꯂꯩꯇꯦ" ꯍꯥꯏꯅ ꯍꯥꯏꯅ ꯃꯈꯣꯏꯗꯣ ꯑꯁꯨꯃꯛ ꯋꯥꯔꯤ ꯁꯥꯟꯅ ꯁꯥꯟꯅꯅ ꯀꯥꯔꯛꯄꯗ ꯍꯟꯗꯛꯇꯤ ꯈꯪꯍꯧꯗꯦ꯫ ꯑꯃꯥꯏꯕ ꯇꯣꯂꯦꯟꯅ ꯊꯥꯔꯛꯂꯤꯕ ꯄꯥꯈꯣꯟ ꯁꯤꯔꯛꯂꯤꯕ ꯄꯧꯊꯥꯃꯩ ꯑꯗꯨꯅ ꯃꯕꯨꯛꯅꯤꯡꯗ ꯈꯣꯌꯨꯝ ꯂꯥꯏ ꯃꯍꯥꯛꯄꯨ ꯆꯦꯠꯅ ꯊꯧꯅꯤꯖꯅ ꯀꯥꯔꯛꯄꯅ ꯃꯇꯣꯜ ꯌꯧꯔꯛꯂꯤ꯫ ꯃꯇꯣꯜ ꯑꯗꯨꯗ ꯂꯝꯄꯥꯛꯀꯨꯝꯅ ꯄꯥꯛꯅ ꯌꯥꯒꯥ ꯃꯆꯥ ꯑꯃ ꯂꯩ꯫ ꯄꯧꯊꯥꯃꯩ ꯃꯇꯣꯜ ꯑꯗꯨ ꯌꯧꯕꯒ ꯃꯈꯨꯗ ꯃꯈꯨꯠ ꯅꯝꯅ ꯃꯃꯥꯏ ꯅꯣꯟꯊꯔꯒ ꯁꯣꯔ ꯃꯄꯤ ꯍꯥ ꯍꯥ ꯍꯥꯏꯗꯨꯅ ꯍꯣꯜꯂꯤ꯫ ꯃꯇꯝ ꯑꯁꯤꯗ ꯃꯈꯣꯏ ꯑꯍꯨꯝ ꯀꯥꯔꯛꯂꯤꯕꯗꯨꯒꯤ ꯃꯃꯥꯡꯗ ꯆꯥꯎꯔꯕ ꯀꯩꯔꯦꯜ ꯀꯩꯖꯥꯎ ꯑꯃꯈꯛ ꯈꯤꯜꯂꯒ ꯃꯃꯤꯠ ꯑꯗꯣ ꯂꯪꯇ꯭ꯔꯤꯛ ꯂꯪꯅ ꯃꯈꯣꯏꯗ ꯌꯦꯡꯂꯒ ꯂꯩꯔꯝꯂꯤꯕꯗꯣ ꯀꯅꯥ ꯑꯃꯠꯇ ꯎꯕ ꯅꯠꯇꯦ꯫ ꯀꯩꯔꯦꯜ ꯀꯩꯖꯥꯎ ꯑꯗꯣ ꯉꯔꯪ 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 ꯉꯪꯕ ꯍꯧꯔꯛꯂꯤ꯫ ꯄꯧꯊꯥꯃꯩ ꯀꯗꯥꯏꯗꯒꯤ ꯃꯈꯣꯜꯅꯣ, ꯅꯨꯡꯁꯤꯠꯅ ꯉꯔꯪ ꯉꯔꯪ ꯉꯪꯕꯒꯤꯔꯥ ꯀꯔꯤꯒꯤꯅꯣ ꯍꯥꯏꯗꯅ ꯑꯣꯟꯈꯠꯂꯛꯄꯗ ꯀꯩꯔꯦꯜ ꯀꯩꯖꯥꯎꯗꯨ ꯎꯕꯗ ꯐꯜ ꯂꯥꯎꯅ ꯃꯥꯒꯤ ꯀꯥꯐꯝ ꯑꯗꯨꯗ ꯑꯃꯨꯛ ꯃꯁꯥꯗꯨ ꯂꯣꯡꯅ ꯇꯥꯔꯛꯏ꯫ ꯂꯥꯏ ꯄꯔꯤ ꯃꯃꯥꯏ ꯅꯣꯟꯈꯠꯂꯛꯄꯒ ꯃꯇꯣꯜ ꯑꯗꯨ ꯌꯧꯔꯦ ꯈꯟꯖꯕꯒ ꯄꯧꯊꯥꯃꯩꯅ ꯂꯣꯡꯅ ꯍꯥꯏꯗꯔꯛꯄꯁꯤꯗ ꯃꯍꯥꯛꯀꯤ ꯃꯈꯨꯠ ꯌꯦꯠ ꯊꯪꯕꯅ ꯄꯧꯊꯥꯃꯩꯒꯤ ꯃꯅꯪꯒꯜ ꯑꯗꯨ ꯇꯥꯛ ꯂꯥꯎꯅ ꯄꯥꯏ꯫ ꯏꯔꯥ ꯅꯤꯄꯥ ꯅꯠꯇꯕꯒꯨꯝ ꯃꯇꯣꯜ ꯌꯧꯔꯒꯕꯨ ꯅꯥꯟꯊꯔꯛꯏꯅꯦ꯫ ꯀꯟꯅ ꯏꯟꯈꯠꯂꯤ꯫ ꯄꯧꯊꯥꯃꯩꯗꯣ ꯃꯁꯥꯗꯣ ꯑꯃꯨꯛ ꯍꯟꯅ ꯃꯍꯥꯛꯅ ꯉꯥꯏꯍꯥꯛꯀꯤ ꯃꯃꯥꯡꯗ ꯃꯈꯨ ꯅꯝꯅ ꯂꯦꯞꯂꯝꯕꯗꯨꯗ ꯇꯥꯔꯦ꯫ ꯆꯞ ꯇꯤꯡꯅ ꯂꯦꯞꯄꯒ ꯂꯩ꯫ ꯁꯣꯔ ꯊꯤꯡꯉꯦ, ꯃꯃꯤꯠꯀꯗꯨ ꯂꯪꯇ꯭ꯔꯤꯛ ꯂꯪꯅ ꯀꯩ ꯑꯗꯨꯗ ꯃꯛꯂꯥꯛꯀ ꯊꯛ ꯊꯛ ꯅꯤꯛꯄ ꯃꯈꯩ꯫ ꯂꯥꯏ ꯄꯔꯤꯁꯨ ꯃꯇꯣꯜ ꯌꯧꯔꯛꯂꯦ꯫ ꯀꯥꯔꯣꯡꯁꯨ꯫ ꯂꯥꯏ ꯄꯔꯤ ꯈꯪꯄ꯭ꯔꯦꯛ ꯈꯪꯕꯅꯤ ꯆꯥꯎꯔꯕ ꯀꯩꯔꯦꯜ ꯀꯩꯖꯥꯎ ꯎꯕꯗꯨꯗ꯫ ꯀꯥꯔꯣꯡꯗꯨꯅ ꯂꯥꯏ ꯄꯥꯔꯤ ꯑꯃꯗꯤ ꯄꯥꯎꯊꯥꯃꯩꯒꯤ ꯀꯥꯔꯛ ꯑꯗꯨꯗ ꯂꯦꯞꯄꯤ ꯁꯣꯔ ꯃꯄꯤ ꯍꯣꯟꯅ ꯃꯁꯥ ꯐ꯭ꯔꯦ ꯐ꯭ꯔꯦ ꯍꯥꯏ꯫ ꯃꯃꯥꯡꯗ ꯀꯩꯔꯦꯜ ꯀꯩꯖꯥꯎꯒ ꯂꯩꯔꯤꯕꯗꯨ ꯎꯕ ꯅꯠꯇꯦ꯫ ꯑꯁ, ꯋꯥꯈ꯭ꯔꯦꯗ ꯑꯣꯟꯊꯣꯛꯅ꯫ ꯑꯁ, ꯃꯥꯂꯪ ꯅꯨꯡꯁꯤꯠ ꯑꯁꯤꯗꯤ ꯑꯣꯟꯊꯣꯛꯅ ꯍꯪꯆꯤꯠ ꯂꯥꯡꯈ꯭ꯔꯦꯗ ꯃꯇꯣꯜ ꯑꯁꯤꯗꯗꯤ꯫ ꯅꯨꯡꯉꯥꯏꯔꯦꯍꯦ, ꯅꯨꯡꯉꯥꯏꯔꯦꯍꯦ꯫ ꯂꯥꯏ ꯄꯥꯔꯤꯅ ꯀꯥꯔꯣꯡ ꯑꯁꯤꯗ ꯃꯍꯥꯛꯀꯤ ꯈꯨꯅꯤꯡ ꯑꯗꯨꯅ ꯀꯛ ꯀꯛ ꯊꯤꯜꯂꯤ꯫ "ꯀꯔꯤꯅꯣ ꯅꯪꯅ ꯋꯥꯅꯒ ꯋꯥꯕꯅꯦ ꯈꯨꯅꯤꯡꯅꯒ ꯊꯤꯜꯂꯛꯂꯤꯕꯗꯨꯕꯨ? ꯁꯣꯔꯒ ꯊꯤꯡꯂꯒ ꯋꯥꯟꯊꯍꯜꯂꯒꯦ ꯍꯥꯏꯔꯤꯕ꯭ꯔꯅꯦ ꯑꯩꯕꯣ? ꯄꯨꯕ ꯋꯥꯔꯦ ꯀꯥꯏꯅ ꯆꯤꯡꯒꯣꯜ ꯑꯁꯤꯗ ꯊꯝꯃꯝꯗꯅꯀꯣ꯫" ꯂꯥꯏ ꯄꯥꯔꯤꯅ, "ꯀꯥꯔꯣꯡ, ꯅꯃꯥꯡꯗ ꯂꯩꯔꯤꯕꯁꯤ ꯌꯦꯡꯉꯨꯅꯦ꯫" ꯀꯥꯔꯣꯡ ꯃꯃꯥꯏ ꯂꯩꯈꯠꯂꯒ ꯌꯦꯡꯕ ꯃꯇꯝꯗ ꯃꯍꯥꯛꯁꯨ ꯈꯪꯉꯤ꯫ "ꯑꯦ, ꯀꯔꯤꯅꯣ ꯁꯤꯗꯤ? ꯑꯁꯥꯕ ꯀꯩꯔꯥ?" ꯑꯁꯥꯕ ꯀꯩꯔꯥ ꯍꯦꯛ ꯄꯟꯕꯗꯨꯗ ꯀꯩ ꯑꯗꯣ ꯉꯔꯪ ꯉꯔꯪ ꯉꯪꯉꯛꯏ꯫ ꯄꯥꯎꯊꯥꯃꯩꯗꯨꯗꯤ ꯃꯆꯤ ꯂꯦꯡꯗꯈꯩ ꯇꯨꯃꯤꯟꯅ ꯅꯨꯡꯅ ꯁꯥꯕ ꯃꯤꯇꯝ ꯑꯃꯒꯨꯝ ꯂꯩꯔꯦ꯫ ꯀꯩꯔꯦꯜ ꯀꯩꯖꯥꯎ ꯑꯁꯤ ꯑꯆꯝꯕ ꯀꯩꯔꯦꯜ ꯀꯩꯖꯥꯎ ꯅꯠꯇꯦ, ꯈꯣꯌꯨꯝ ꯂꯥꯏꯒꯤ ꯃꯇꯤꯛ ꯆꯦꯜꯂꯤꯕ ꯂꯥꯏꯉꯝꯒꯤ ꯑꯊꯣꯏꯕ ꯃꯔꯨꯞꯁꯨ ꯑꯣꯏꯈ꯭ꯔꯤꯕ꯫ ꯃꯍꯥꯛꯅ ꯃꯨꯟꯅ ꯌꯦꯡꯕ ꯃꯇꯝꯗ ꯊꯃꯣꯏꯅꯨꯡꯗ ꯈꯜꯂꯤꯕ ꯊꯃꯣꯏ ꯁꯦꯡꯕ ꯁꯦꯡꯗꯕ ꯍꯥꯏꯕꯗꯨ ꯀꯩꯔꯦꯜ ꯀꯩꯖꯥꯎ ꯑꯁꯤꯅ ꯈꯪꯏ꯫ ꯂꯥꯛꯂꯤꯕ ꯅꯤꯄꯥ ꯄꯥꯎꯊꯥꯃꯩ ꯑꯁꯤꯗꯤ ꯂꯥꯏꯉꯝꯕꯨ ꯀꯟꯅꯕꯒꯤꯗꯃꯛꯇ ꯑꯃꯥꯏꯕ ꯇꯣꯂꯩꯅ ꯊꯥꯔꯛꯄꯅꯤ ꯍꯥꯏꯕꯗꯨ ꯀꯩꯔꯦꯜ ꯀꯩꯖꯥꯎ ꯑꯁꯤꯅ ꯈꯪꯕꯗꯒꯤ ꯃꯍꯥꯛꯄꯨꯗꯤ ꯍꯟꯅ ꯐꯥꯎ ꯌꯦꯡꯂꯨꯗ꯭ꯔꯦ꯫ ꯆꯠꯂꯣ ꯍꯥꯏꯕꯒꯤ ꯃꯇꯥꯒꯨꯝ ꯄꯥꯎꯊꯥꯃꯩ ꯑꯁꯤꯗ ꯏꯪꯒꯤꯠ ꯑꯃꯗꯤ ꯄꯤꯔꯤ꯫ ꯑꯗꯨꯒ ꯀꯥꯔꯣꯡ ꯑꯃꯗꯤ ꯂꯥꯏ ꯄꯥꯔꯤ ꯑꯁꯤꯒꯤ ꯃꯅꯥꯛ ꯑꯗꯨꯃꯛ ꯅꯛꯁꯤꯜꯂꯤ ꯆꯥꯎꯔꯕ ꯀꯩꯔꯦꯜ ꯀꯩꯖꯥꯎꯗꯨꯅ꯫ ꯃꯇꯝ ꯑꯁꯤꯗ ꯂꯥꯏ ꯄꯥꯔꯤꯅ, "ꯀꯥꯔꯣꯡ, ꯅꯪꯒꯤ ꯆꯥꯎꯔꯕ ꯀꯕꯣꯀꯩꯗꯨ ꯑꯣꯜꯂꯣꯗꯅ꯫" "ꯀꯗꯥꯏꯗꯒꯤ ꯀꯕꯣꯀꯩꯅꯣ ꯃꯇꯥꯡ ꯑꯁꯤꯗ ꯈꯨꯠ ꯅꯥꯀꯟ ꯅꯥꯝꯃ ꯌꯥꯗ꯭ꯔꯕꯁꯤ? ꯀꯕꯣꯀꯩ ꯈꯣꯡꯁꯦꯛ ꯑꯣꯜꯂꯣ ꯍꯥꯏꯔꯤꯕ꯭ꯔꯥ ꯅꯪꯕꯨ?" "ꯌꯥꯔꯣꯏꯗꯧꯔꯤ꯫ ꯑꯩ ꯑꯃꯨꯛꯇꯪ ꯍꯥꯏꯅꯖꯔꯒ ꯌꯦꯡꯒꯦ꯫ ꯍꯦ ꯃꯥꯡꯗ ꯂꯩꯔꯤꯕ ꯆꯥꯎꯔꯕ ꯀꯩꯔꯦꯜ ꯀꯩꯖꯥꯎꯋꯣ, ꯇꯥꯏꯕꯪ ꯃꯤꯑꯣꯏꯕ ꯑꯩꯈꯣꯏꯒꯤ ꯂꯝꯕꯤꯕꯨ ꯊꯥꯗꯣꯛꯄꯤꯌꯨꯗꯣ꯫ ꯅꯍꯥꯛꯀꯤ ꯅꯐꯝ ꯑꯁꯤꯗ ꯅꯍꯥꯛꯀꯤ ꯅꯀꯥꯗ ꯌꯦꯠꯀꯦ ꯍꯥꯏꯗꯨꯅ ꯂꯥꯛꯄ ꯅꯠꯆꯗꯦ꯫ ꯆꯤꯡ ꯑꯁꯤ ꯋꯥꯡꯃ ꯂꯥꯜꯂꯒ ꯁꯅꯥ ꯈꯨꯜ ꯑꯁꯤꯗ ꯑꯩꯈꯣꯏꯒꯤ ꯈꯨꯜꯗꯒꯤ ꯃꯔꯥꯏꯕꯛ ꯊꯤꯅ ꯈꯣꯡꯁꯥꯟꯈ꯭ꯔꯕ ꯑꯉꯥꯡ ꯑꯃꯈꯛꯀꯤ ꯈꯣꯡꯒꯨꯜ ꯂꯤꯖꯔꯛꯄꯅꯤ꯫ ꯑꯩꯈꯣꯏꯕꯨ ꯂꯝꯕꯤ ꯊꯥꯕꯤꯌꯣ, ꯍꯦ ꯆꯥꯎꯔꯕ ꯀꯩꯔꯦꯜ ꯀꯩꯖꯥꯎ꯫" ꯀꯩꯔꯦꯜ ꯀꯩꯖꯥꯎꯗꯨꯁꯨ ꯀꯥꯔꯣꯡ ꯑꯃꯗꯤ ꯂꯥꯏ ꯄꯥꯔꯤ ꯑꯁꯤꯒꯤ ꯃꯕꯨꯛꯆꯦꯜ ꯁꯦꯡꯗꯕꯗꯨ ꯃꯍꯥꯛꯅꯗꯤ ꯈꯪꯏ꯫ ꯑꯗꯨꯕꯨ ꯃꯍꯥꯛꯅ ꯇꯨꯡꯒꯤ ꯀꯔꯤ ꯄꯨꯃꯤꯠ ꯎꯕꯅꯅꯣ ꯈꯪꯗꯦ, ꯉꯔꯪ ꯉꯔꯪ ꯉꯪꯂꯝꯕꯗꯨ ꯁꯛ ꯎꯟ ꯋꯥꯏꯃꯨꯛ ꯆꯤꯛꯔꯤ ꯆꯤꯡꯂꯦꯝꯅ ꯃꯍꯥꯛ ꯑꯗꯨ ꯂꯝꯄꯥꯛ ꯃꯆꯥ ꯑꯃꯒꯨꯝ ꯄꯥꯛꯂꯕ ꯆꯤꯡꯗꯣꯜ ꯑꯁꯤꯒꯤ ꯃꯌꯥꯏꯗꯨꯗ ꯀꯨꯜꯂꯒ ꯑꯃꯨꯛ ꯂꯩꯈ꯭ꯔꯦ꯫ ꯃꯈꯣꯡ ꯃꯈꯨꯠ ꯑꯗꯨ ꯃꯔꯩꯅ ꯂꯦꯛ ꯂꯦꯛꯈ꯭ꯔꯦ, ꯃꯇꯨ ꯅꯥꯔꯤ꯫ ꯄꯥꯎꯊꯥꯃꯩꯅ, "ꯇꯥ ꯀꯥꯔꯣꯡ, ꯍꯩ ꯂꯥꯏ ꯄꯥꯔꯤ, ꯂꯥꯎ, ꯆꯠꯂꯨꯔꯁꯤ ꯂꯥꯎ꯫ ꯆꯠꯂꯣ" ꯍꯥꯏꯕꯒꯤ ꯏꯪꯒꯤꯠꯅꯤ ꯄꯤꯔꯤꯕꯁꯤ꯫ ꯃꯤꯔꯣꯜ ꯈꯪꯕ ꯃꯥꯜꯂꯤ ꯆꯥꯎꯔꯕ ꯀꯩꯔꯦꯜ ꯀꯩꯖꯥꯎꯁꯤ꯫ "ꯂꯥꯎꯅꯦ ꯅꯣꯏꯕꯣ!" ꯃꯈꯣꯏ ꯑꯍꯨꯝ ꯑꯗꯨ ꯃꯈꯨꯠ ꯁꯝꯅꯔꯤ꯫ ꯀꯥꯔꯣꯡꯅ ꯃꯃꯩ ꯏꯊꯪ ꯊꯪꯅ ꯃꯈꯨꯠ ꯑꯣꯏꯗꯨꯅ ꯂꯥꯏ ꯄꯥꯔꯤꯗ ꯁꯝꯃꯤ꯫ ꯂꯥꯏ ꯄꯥꯔꯤꯅ ꯑꯃꯨꯛ ꯄꯥꯎꯊꯥꯃꯩꯗ ꯁꯝꯂꯒ ꯆꯤꯡꯗꯣꯜ ꯂꯝꯄꯥꯛ ꯃꯆꯥꯒꯨꯝꯂꯕꯗꯨ ꯂꯥꯟꯊꯣꯔꯛꯂꯤ꯫ ꯑꯗꯨꯒ ꯋꯥꯡꯕ ꯆꯤꯡ ꯑꯗꯨꯗ ꯀꯨꯝꯊꯔꯛꯂꯤ꯫ ꯆꯤꯡ ꯑꯗꯨꯗꯒꯤ ꯀꯨꯝꯊꯔꯛꯄ ꯈꯔ ꯆꯠꯂꯒꯅꯤ ꯁꯅꯥꯈꯨꯜ ꯂꯩꯔꯤꯕꯗꯨ꯫ ꯆꯤꯡꯗꯣꯜ ꯑꯗꯨꯗꯒꯤ ꯏꯉꯥꯟ ꯉꯥꯟꯅ ꯎꯔꯦ ꯁꯅꯥꯈꯨꯜ ꯑꯗꯨ꯫ ꯀꯥꯔꯣꯡ, ꯂꯥꯏ ꯄꯥꯔꯤ ꯑꯃꯗꯤ ꯄꯥꯎꯊꯥꯃꯩ ꯆꯤꯡ ꯑꯗꯨꯗꯒꯤ ꯀꯨꯝꯊ ꯀꯨꯝꯊꯅ ꯁꯅꯥꯈꯨꯜ ꯍꯥꯏꯔꯤꯕꯗꯨꯕꯨ ꯃꯥꯡꯗ ꯂꯩꯔꯤꯕ ꯎꯃꯪꯒꯨꯝꯂꯕꯁꯤꯔꯅꯤ꯫ ꯌꯨꯝ ꯑꯇꯦꯛ ꯑꯀꯥꯏ ꯀꯌꯥꯁꯨ ꯂꯩꯕ ꯎꯔꯤ꯫ "ꯃꯥꯅꯤ, ꯃꯥꯅꯤ, ꯇꯥ ꯀꯥꯔꯣꯡ, ꯃꯁꯤ ꯁꯅꯥꯈꯨꯜ ꯍꯥꯏꯕꯗꯨ ꯑꯣꯏꯒꯅꯤ꯫ ꯃꯁꯤ ꯅꯠꯇꯕ ꯑꯇꯣꯞꯄ ꯑꯅꯛꯄꯗꯗꯤ ꯑꯇꯣꯞꯄ ꯈꯨꯜꯁꯨ ꯂꯩꯁꯨ ꯂꯩꯇꯅ꯫ ꯌꯦꯡꯉꯨ ꯇꯨ, ꯁꯅꯥꯈꯨꯜ ꯍꯥꯏꯔꯤꯕꯁꯤ ꯈꯨꯟꯌꯥꯏꯃꯛꯇꯗ ꯆꯥꯎꯔꯕ ꯅꯨꯡꯗꯨꯝꯒꯨꯝꯂꯕ ꯑꯃ ꯂꯩꯔꯤꯕꯁꯤ꯫ ꯃꯁꯤ ꯏꯕꯨꯙꯧ ꯀꯧꯕ꯭ꯔꯨ ꯃꯍꯥꯛꯀꯤ ꯆꯤꯡꯆꯦꯞ ꯃꯆꯦꯠ ꯑꯃ ꯄꯥꯏꯊꯔꯛꯂꯒ ꯃꯐꯝ ꯑꯁꯤꯗ ꯇꯥꯈꯤ ꯍꯥꯏꯕꯗꯨ ꯊꯔꯣ ꯃꯔꯣ ꯑꯣꯟꯊꯅ ꯂꯥꯛꯂꯒ꯫ ꯑꯣ, ꯂꯥꯎ ꯆꯪꯉꯁꯤ꯫ ꯃꯐꯝ ꯑꯁꯤ ꯌꯧꯔꯕꯗꯤ ꯍꯩ, ꯏꯃꯥꯡ ꯅꯨꯄꯥ ꯑꯣꯏꯒꯗꯧꯔꯤꯕ ꯂꯥꯏ ꯄꯥꯔꯤ, ꯅꯪꯒꯤ ꯅꯤꯡꯖꯕꯗꯨꯁꯨ ꯊꯨꯡꯂꯒꯅꯤꯗꯅ꯫ ꯍꯥ, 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 ꯍꯥ꯫" ꯃꯈꯣꯏ ꯑꯍꯨꯝ ꯑꯗꯨ ꯄꯟꯊꯗꯅ ꯀꯨꯝꯊꯔꯛꯄꯅ, ꯆꯤꯡ ꯀꯨꯝꯊꯔꯛꯄ ꯍꯥꯏꯔꯦꯗꯅ ꯊꯨꯈ꯭ꯔꯕ꯫ ꯃꯐꯝ ꯑꯁꯤꯗ ꯀꯨꯝꯊꯔꯛꯄꯁꯤ ꯌꯥꯝꯅ ꯉꯝꯕꯁꯨ ꯑꯣꯏꯗꯦ꯫ ꯆꯥꯡꯆꯠꯇ ꯀꯨꯝꯊꯕ ꯅꯨꯡꯉꯥꯏꯕꯒꯤ ꯃꯇꯥꯡ꯫ ꯀꯨꯝꯊꯔꯛꯄꯅ ꯍꯧꯖꯤꯛꯇꯤ ꯋꯥꯡ ꯆꯥꯎꯔꯕ ꯆꯤꯡ ꯑꯗꯣ ꯃꯈꯥ ꯌꯧꯔꯛꯂꯤ꯫ ꯆꯤꯡꯌꯥꯒꯤ ꯊꯦꯜ ꯑꯗꯨꯗ ꯄꯥꯛꯂꯕ ꯂꯝꯄꯥꯛꯁꯨ ꯂꯩ꯫ ꯏꯁꯤꯡ ꯑꯣꯔꯣ ꯑꯣꯔꯣ ꯆꯦꯟꯊꯕꯒꯤ ꯂꯣꯛꯀꯤ ꯃꯈꯣꯜꯁꯨ ꯇꯥꯔꯤ꯫ ꯃꯃꯥꯏ ꯂꯩꯈꯠꯂꯒ ꯄꯥꯎꯊꯥꯃꯩꯗꯨꯅ ꯑꯃꯨꯛ ꯍꯟꯅ ꯌꯦꯡꯉꯝꯕꯗ ꯆꯥꯎꯔꯕ ꯀꯩꯔꯦꯜ ꯀꯩꯖꯥꯎꯗꯨ ꯆꯤꯡꯗꯣꯜ ꯑꯗꯨꯗ ꯂꯦꯞꯄꯒ ꯃꯉꯣꯟꯗ ꯆꯤꯡꯅ ꯌꯦꯡꯊꯔꯛꯂꯤꯕꯗꯨ ꯄꯥꯎꯊꯥꯃꯩꯅ ꯎꯔꯦ꯫ ꯄꯥꯎꯊꯥꯃꯩ ꯑꯔꯣꯏꯕ ꯑꯣꯏꯅ ꯃꯀꯣꯛ ꯅꯣꯜꯂꯨꯛꯂꯝꯂꯒ ꯀꯥꯔꯣꯡ ꯑꯃꯗꯤ ꯂꯥꯏ ꯄꯥꯔꯤ ꯃꯈꯣꯏ ꯁꯅꯥꯈꯨꯜꯅ ꯂꯩꯔꯤꯕꯗꯨꯒꯤ ꯃꯥꯏꯀꯩ ꯇꯝꯅ ꯂꯥꯛꯂꯝꯃꯤ꯫ ꯅꯨꯡꯊꯤꯜ ꯅꯨꯃꯤꯠ ꯆꯞ ꯌꯨꯡꯕꯒꯤ ꯃꯇꯝ ꯑꯁꯤ ꯍꯥꯏꯊꯈ꯭ꯔꯒ ꯄꯨꯡ 1:30ꯒ ꯇꯥꯁꯤꯜꯂꯛꯄ ꯃꯇꯝ, ꯅꯥꯀꯜ ꯑꯁꯣꯝꯗꯅ ꯇꯝꯌꯥꯊꯦꯜ ꯈꯣꯡ꯫ ꯃꯍꯩ ꯃꯍꯩ ꯆꯥꯛ ꯇꯣꯛꯅꯔꯔꯕ ꯃꯇꯨꯡꯗ ꯑꯃꯨꯛ ꯃꯌꯥꯝ ꯄꯨꯟꯅ ꯃꯈꯣꯏ ꯈꯨꯜꯒꯤ ꯂꯥꯏꯅꯤꯡꯊꯧꯒꯤ ꯁꯪꯂꯦꯟ ꯁꯥꯒꯅꯤ ꯍꯥꯏꯔꯤꯕꯗꯨ ꯃꯐꯝ ꯑꯗꯨꯗ ꯑꯃꯨꯛ ꯊꯕꯛ ꯁꯨꯕ ꯍꯧꯔꯔꯦ꯫ ꯄꯨꯡ 12 ꯈꯖꯤꯛ ꯂꯩꯊꯔꯛꯄꯗꯒꯤ ꯌꯨꯝꯐꯝ ꯑꯗꯨꯗꯤ ꯐꯖꯅ ꯊꯣꯟꯈ꯭ꯔꯦ꯫ ꯑꯗꯨꯕꯨ ꯑꯃꯥꯏꯕ ꯇꯣꯂꯦꯟꯅ ꯌꯨꯝꯐꯝ ꯑꯁꯤ ꯀꯗꯥꯏꯗ ꯄꯩꯔꯩ ꯂꯩꯇꯦꯡ ꯃꯥꯟꯅꯗꯕ ꯀꯨꯠꯊ ꯇꯣꯡꯈꯠꯄꯒ ꯌꯥꯎꯕ꯭ꯔꯥ ꯍꯥꯏꯗꯨꯅ ꯑꯀꯣꯏꯕꯗꯨꯗ ꯆꯠ ꯆꯠꯇꯅ ꯄꯥꯛꯊ ꯄꯥꯛꯊꯗꯅ ꯌꯦꯡꯏ꯫ ꯈꯨꯜꯒꯤ ꯑꯍꯜ ꯈꯔꯁꯨ ꯂꯝꯄꯥꯛꯁꯤꯒꯤ ꯃꯇꯥꯏꯗ ꯈꯨꯗꯩꯅ ꯅꯝ ꯑꯃꯗꯤ ꯈꯨ ꯑꯅꯤ ꯁꯥꯎꯅ ꯄꯨꯂꯞ ꯄꯨꯟꯁꯤꯜꯂꯒ ꯐꯝꯗꯨꯅ ꯅꯍꯥꯁꯤꯡꯅ ꯇꯧꯔꯤꯕ ꯊꯕꯛꯁꯤꯡ ꯑꯗꯨꯕꯨ ꯑꯁꯣꯏ ꯑꯄꯥ ꯌꯦꯡꯗꯨꯅ ꯋꯥꯔꯤ ꯋꯥꯇꯥꯏ ꯇꯧꯔꯤ꯫ ꯃꯤꯌꯥꯝ ꯇꯤꯜꯂꯔꯕꯁꯤꯗꯗꯤ ꯃꯃꯥꯡꯒꯤ ꯃꯇꯝꯗ ꯇꯝꯊꯤꯕ ꯊꯧꯗꯣꯛ ꯀꯌꯥ ꯊꯣꯛꯈ꯭ꯔꯕ ꯂꯝꯄꯥꯛ ꯑꯁꯤꯒꯤ ꯑꯀꯤꯕꯗꯣ ꯈꯨꯟꯖꯥꯁꯤꯡ ꯑꯁꯤꯒꯤ, ꯊꯕꯛ ꯁꯨꯔꯤꯕꯁꯤꯡ ꯑꯁꯤꯒꯤ ꯃꯁꯥꯗ ꯂꯩꯔꯝꯂꯦ꯫ ꯃꯐꯝ ꯑꯁꯤ ꯇꯝꯅ ꯅꯨꯄꯤ ꯑꯉꯥꯡꯁꯤꯡꯁꯨ ꯀꯔꯝ ꯇꯧꯔꯤꯕꯅꯣ ꯂꯥꯏꯕꯨꯡ ꯁꯥꯅꯤ ꯍꯥꯏꯔꯤꯕꯁꯤꯕꯨ ꯍꯥꯏꯗꯨꯅ ꯂꯥꯛꯅꯕꯁꯨ ꯌꯥꯎꯔꯤ꯫ ꯑꯃꯥꯏꯕ ꯇꯣꯂꯦꯟꯅ, "ꯑꯣ, ꯁꯤꯗꯒꯤ ꯃꯌꯥꯏꯁꯤ ꯐꯥꯎꯕꯗꯤ ꯂꯩꯇꯦꯝ ꯑꯁꯤ ꯆꯞ ꯃꯥꯟꯅꯔꯦ꯫ ꯑꯀꯨꯠ ꯑꯇꯣꯡ ꯂꯩꯇ꯭ꯔꯤ꯫ ꯑꯁ, ꯂꯥꯏꯃꯛꯅꯤꯀꯣ, ꯌꯨꯝꯐꯝ ꯑꯁꯤꯗꯤ ꯆꯞ ꯍꯦꯛ ꯃꯥꯟꯅꯩ ꯍꯥꯏꯕꯅꯤꯗ꯫ ꯈꯖꯤꯛꯇ ꯐꯥꯎꯕ ꯑꯀꯨꯠ ꯑꯇꯣꯡ ꯂꯩꯇꯦ꯫ ꯋꯥꯡꯕꯒꯤ ꯆꯥꯡꯗꯤ ꯌꯥꯔꯦꯗ꯫ ꯍꯌꯦꯡꯋꯥꯏ ꯈꯔ ꯂꯩꯕꯥꯛꯁꯤ ꯅꯝꯊꯔꯛꯄꯒ ꯌꯥꯝꯅ ꯋꯥꯡꯂꯤꯕꯁꯤ ꯆꯞ ꯆꯥꯅꯈ꯭ꯔꯒꯗꯕꯅꯤ꯫ ꯑꯗꯨꯒ ꯃꯃꯥꯏꯁꯤꯅ ꯅꯣꯡꯄꯣꯛ ꯑꯣꯟꯕꯗ ꯂꯥꯏꯕꯨꯡꯁꯤꯒꯤ ꯃꯃꯥꯡꯁꯤꯗ ꯁꯪꯂꯦꯟ ꯑꯃ ꯆꯥꯎꯅ ꯁꯥꯔꯕ ꯌꯨꯝꯕꯤ ꯑꯗꯨꯅ ꯎ ꯄꯥꯝꯕꯤ ꯇꯤꯛ ꯇꯤꯛ ꯂꯥꯎꯕ, ꯃꯁꯥ ꯀꯟꯕ, ꯁꯨꯝꯅꯒ ꯆꯥꯕ ꯉꯝꯂꯣꯏꯗꯕ ꯌꯨꯝꯕꯤ ꯉꯥꯛꯇ ꯍꯥꯞꯀꯗꯕꯅꯤ꯫ ꯑꯗꯨ ꯂꯥꯏꯕꯨꯡ ꯑꯁꯤꯒꯤ ꯃꯊꯛ ꯀꯨꯞꯅꯕ ꯏꯁꯤꯡꯅ ꯅꯍꯥ ꯃꯈꯣꯏ 10-20ꯃꯨꯛ ꯊꯥꯔꯒ ꯈꯨꯜ ꯑꯁꯤꯗꯒꯤ ꯌꯥꯝꯅꯗꯤ ꯂꯥꯞꯅꯗꯕ ꯅꯣꯡꯆꯨꯞ ꯄꯥꯡꯕꯗ ꯂꯩꯔꯤꯕ ꯏꯁꯤꯡ ꯈꯣꯡ ꯑꯁꯣꯝꯗꯒꯤ ꯍꯦꯛꯇꯃꯛ ꯐꯥꯜꯍꯜꯂꯨꯕ ꯍꯥꯏꯕ꯫ ꯂꯥꯏꯐꯝꯗꯤ ꯀꯟꯈ꯭ꯔꯕꯅꯤꯅ ꯃꯐꯝꯗꯣ꯫ ꯍꯣꯏꯗ ꯍꯩ, ꯀꯔꯤꯕꯨ ꯇꯧꯖꯔꯨꯒꯅꯤꯒꯦ ꯍꯧꯖꯤꯛꯄꯣ? ꯑꯃꯥꯏꯕ ꯇꯣꯂꯦꯟ, ꯌꯨꯝꯐꯝꯁꯨ ꯍꯧꯖꯤꯛꯇꯤ ꯃꯄꯨꯡ ꯐꯥꯅ ꯊꯣꯟꯕꯁꯨ ꯂꯣꯏꯁꯤꯜꯂꯛꯂꯦ꯫ ꯅꯅꯥꯎ ꯑꯩꯈꯣꯏ ꯀꯔꯤ ꯀꯔꯤ ꯇꯧꯖꯔꯛꯎꯒꯦ? ꯅꯈꯣꯏ ꯌꯨꯝꯐꯝꯁꯤꯒꯤ ꯃꯅꯤꯡꯋꯥꯏꯒꯤ ꯁꯔꯨꯛꯇꯨꯁꯨ ꯂꯣꯏꯁꯤꯜꯂꯕ꯭ꯔꯅꯦ? ꯂꯣꯏꯔꯦ ꯑꯃꯥꯏꯕ ꯇꯣꯂꯦꯟ꯫ ꯍꯥꯏꯕꯤꯌꯨ, ꯃꯈꯥ ꯀꯔꯤ ꯀꯔꯤ ꯇꯧꯒꯦ? ꯅꯅꯥꯎ ꯑꯩꯈꯣꯏ ꯏꯁꯥꯗ ꯑꯋꯥꯕ ꯂꯩꯖꯗꯦ꯫ ꯍꯦꯛꯇꯃꯛ ꯍꯥꯏꯕꯤꯌꯨ, ꯇꯧꯔꯤꯉꯩꯁꯤꯗ ꯃꯉꯝ ꯆꯠꯅꯕ ꯊꯕꯛ ꯈꯔ ꯌꯥꯝꯅ ꯂꯣꯏꯁꯤꯜꯍꯧꯁꯤ꯫ ꯂꯥꯏꯕꯨꯡꯁꯦ ꯊꯨꯅꯃꯛ ꯍꯟꯗꯛ ꯅꯣꯡ ꯅꯤꯅꯤꯁꯤꯗ ꯍꯧꯒꯠꯄ ꯍꯧꯅꯕ꯫ ꯍꯥꯏ, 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 ꯇꯞꯊꯈꯣ꯫ ꯂꯥꯏꯕꯨꯡ ꯑꯁꯤ ꯍꯧꯒꯠꯄ ꯑꯗꯨꯗꯤ ꯈꯔꯗꯤ ꯋꯥꯈꯤꯅꯤꯅꯦ ꯅꯣꯏꯕꯨ꯫ ꯌꯦꯡꯉꯨꯅꯦ, ꯌꯨꯝꯐꯝ ꯊꯣꯟꯕ ꯍꯧꯕꯗ ꯉꯥꯏꯔꯤꯕꯅꯤꯅꯦ, ꯌꯦꯡꯉꯨ꯫ ꯎꯈꯣꯡꯁꯨ ꯌꯥꯜꯂꯨꯗ꯭ꯔꯤ, ꯏꯁꯨ ꯐꯥꯜꯂꯨꯗ꯭ꯔꯤ꯫ ꯑꯗꯨꯒ ꯐꯛꯂꯥꯡ ꯋꯥꯏ ꯇꯩꯒꯗꯕꯁꯨ ꯋꯥꯠꯂꯤꯅꯦ꯫ ꯂꯩꯔꯪꯅ ꯇꯥꯔꯒ ꯁꯥꯕꯗꯨꯅꯗꯤ ꯍꯦꯟꯅ ꯄꯥꯝꯃꯤꯅꯤ ꯑꯩꯗꯤ꯫ ꯂꯥꯏꯕꯨꯡ ꯑꯁꯤꯒꯤ ꯐꯛꯂꯥꯡꯁꯤꯡ ꯑꯗꯨ ꯊꯥꯅꯕ꯫ ꯑꯣꯖꯥ ꯃꯥꯏꯕ, ꯑꯗꯨꯃꯛꯅꯤ ꯑꯩꯈꯣꯏꯅ ꯈꯟꯅꯖꯔꯤꯕꯁꯨ꯫ ꯃꯗꯨꯅꯁꯨ ꯍꯦꯟꯅ ꯁꯥꯐꯒꯅꯤꯗ꯫ ꯍꯌꯦꯡꯋꯥꯏ ꯂꯥꯏꯕꯨꯡ ꯑꯁꯤꯅ ꯆꯍꯤ 100 100 ꯄꯨꯟꯁꯤ ꯍꯧꯅꯕ꯫ ꯅꯣꯛꯅꯤꯡꯈ꯭ꯔꯦꯗꯀꯣ ꯑꯉꯥꯡꯁꯤꯡꯁꯦ꯫ ꯑꯗꯨꯗꯤ ꯐꯔꯦ꯫ ꯅꯄꯥꯡꯒꯜ ꯐꯕ ꯅꯈꯣꯏ 10ꯃꯨꯛ, 20ꯃꯨꯛ, ꯅꯈꯣꯏ 20 ꯆꯠꯂꯣ꯫ ꯈꯨꯜ ꯑꯁꯤꯗꯒꯤ ꯌꯥꯝꯅ ꯂꯥꯞꯅꯕꯕꯨꯗꯤ ꯅꯠꯇꯦ, ꯅꯣꯡꯆꯨꯞ ꯄꯥꯡꯕꯗ ꯁꯨꯃꯛ ꯆꯠꯂꯒ ꯃꯃꯥꯡꯒꯤ ꯃꯇꯝꯗ ꯈꯨꯜ ꯑꯁꯤ ꯏꯁꯤꯡ ꯏꯆꯥꯎ ꯊꯣꯛꯄ ꯃꯇꯝꯗ ꯂꯩꯊꯣꯡ ꯐꯥꯠꯈꯤꯕ, ꯏꯁꯤꯡ ꯐꯥꯠꯈꯤꯕ, ꯃꯗꯨꯒꯤ ꯃꯔꯝ ꯑꯗꯨꯃꯛ ꯆꯠꯂꯦ ꯍꯥꯏꯔꯒ, ꯏꯁꯤꯡꯒꯤ ꯊꯦꯜ ꯑꯃ, ꯏꯔꯤꯜ ꯑꯃ ꯂꯩꯕꯗꯣ ꯈꯪꯉꯤꯗꯅ? ꯈꯪꯉꯤ ꯑꯣꯖꯥ ꯃꯥꯏꯕ꯫ ꯑꯗꯨꯗ ꯏ ꯀꯌꯥ ꯑꯃꯁꯨ ꯍꯧꯕꯅꯤ꯫ ꯃꯔꯥꯡ ꯀꯥꯏꯅ ꯍꯧꯈ꯭ꯔꯕꯅꯤ꯫ ꯅꯈꯣꯏ 20 ꯆꯠꯂꯤ ꯍꯥꯏꯔꯒ ꯏꯁꯤꯡꯗꯣ ꯐꯖꯅ ꯐꯥꯜꯂꯨ꯫ ꯑꯗꯨꯒꯅꯦ, ꯐꯥꯟꯕ ꯂꯣꯏꯔꯦ ꯍꯥꯏꯔꯒꯅꯦ, ꯃꯄꯨꯜ ꯐꯖꯅ ꯁꯦꯝꯃꯒ ꯍꯨꯜꯂꯛꯀꯗꯕꯅꯤꯀꯣ꯫ ꯑꯣꯖꯥ ꯃꯥꯏꯕ, ꯃꯐꯝ ꯑꯗꯨꯗꯕꯨ ꯑꯩꯈꯣꯏ ꯆꯠꯄꯗ ꯈꯖꯤꯛ ꯈꯧꯇꯛ꯫ ꯀꯔꯤꯒꯤ ꯈꯧꯇꯛ ꯆꯥꯕꯅꯣꯅꯦ ꯏꯕꯨꯡꯉꯣ? ꯀꯔꯤꯁꯨ ꯇꯧꯔꯣꯏꯅꯦ꯫ ꯃꯐꯝ ꯑꯗꯨꯗ ꯇꯤꯟꯃꯨ ꯂꯥꯏꯃꯨ ꯐꯠꯇꯕ ꯃꯃꯥꯡꯒꯤ ꯃꯇꯝꯗ ꯂꯩꯔꯝꯂꯕꯁꯨ, ꯍꯧꯖꯤꯛꯇꯤꯅꯦ, ꯃꯈꯣꯏ ꯄꯨꯝꯅꯃꯛ ꯂꯩꯔꯣꯜ ꯅꯨꯡꯗ ꯊꯨꯞꯈ꯭ꯔꯕꯅꯤ, ꯁꯥꯐꯣꯡꯂꯛꯄ ꯉꯝꯂꯔꯣꯏꯗꯕꯅꯤ꯫ ꯃꯈꯣꯏꯅ ꯁꯥꯐꯣꯡꯂꯛꯀꯗꯕꯒꯤ ꯅꯨꯃꯤꯠ ꯊꯕꯥꯟ ꯑꯩ ꯂꯣꯏꯅꯃꯛ ꯈꯪ꯫ ꯆꯠꯂꯨ, ꯆꯠꯂꯨ꯫ ꯊꯥꯡꯀꯣꯜꯁꯤꯡꯗꯤ ꯅꯌꯨꯝ ꯅꯌꯨꯝꯗ ꯆꯪꯂꯒ ꯂꯧꯊꯣꯛꯅꯔꯨꯀꯣ꯫ ꯉꯁꯤ ꯑꯉꯝꯕꯉꯩ ꯐꯥꯜꯂꯝꯃꯨ꯫ ꯉꯁꯤ ꯉꯝꯗ꯭ꯔꯦ ꯍꯥꯏꯔꯒꯅꯦ, ꯅꯨꯃꯤꯠꯅ ꯃꯌꯨꯝ ꯆꯪꯗ꯭ꯔꯤꯉꯩꯗ ꯅꯌꯨꯝ ꯅꯌꯨꯝꯗ ꯍꯜꯂꯛꯅꯧꯀꯣ꯫ ꯅꯨꯃꯤꯠꯅ ꯃꯌꯨꯝ ꯆꯪꯈꯤꯕꯗ ꯃꯐꯝ ꯑꯗꯨꯗ ꯄꯟꯊꯅ ꯂꯩꯕ ꯌꯥꯗꯦ꯫ ꯑꯩꯅ ꯍꯥꯏꯔꯤꯕꯁꯤ ꯑꯔꯨꯕꯅꯤ, ꯅꯍꯥꯒꯤ ꯍꯧꯅꯕꯤ ꯂꯥꯝ ꯐꯥꯡ ꯇꯧꯅꯔꯒꯅꯨ꯫ ꯑꯃꯥꯏꯕ ꯇꯣꯂꯦꯟꯅ ꯍꯥꯏꯕꯒꯤ ꯃꯇꯨꯡ ꯏꯟꯅ ꯅꯍꯥ ꯃꯈꯣꯏ 10-20ꯃꯨꯛ ꯑꯗꯨ ꯈꯧꯇꯛ ꯆꯥꯅ ꯆꯥꯅ ꯑꯗꯨꯃꯛ ꯏ ꯐꯥꯟꯕꯔꯣꯝꯗ ꯆꯠꯈ꯭ꯔꯦ꯫ ꯅꯍꯥꯟ ꯂꯦꯝꯍꯧꯔꯤꯕꯁꯤꯡ ꯑꯗꯨꯗ ꯑꯃꯥꯏꯕ ꯇꯣꯂꯦꯟꯅ ꯑꯁꯨꯝꯅ ꯍꯥꯏ, "ꯅꯈꯣꯏ ꯀꯌꯥꯃꯨꯛꯇꯤ? ꯑꯁ, ꯌꯥꯝꯈ꯭ꯔꯦꯅꯦ ꯅꯈꯣꯏꯁꯨ꯫ ꯉꯥꯏꯈꯣ꯫ ꯅꯈꯣꯏ 20, 30ꯃꯨꯛꯅ ꯈꯨꯜ ꯑꯁꯤ, ꯂꯝꯄꯥꯛ ꯑꯁꯤꯗꯒꯤ ꯈꯔ ꯁꯥꯡꯅ ꯆꯠꯂꯦ ꯍꯥꯏꯔꯒ ꯈꯨꯜꯒꯤ ꯃꯃꯥꯡ ꯄꯥꯡꯕꯗ, ꯃꯃꯥꯡꯒꯤ ꯃꯇꯝꯗ ꯁꯥ ꯃꯔꯛ, ꯃꯤ ꯃꯔꯛ, ꯇꯣꯉꯥꯟꯕ ꯖꯤꯕ ꯀꯌꯥꯅ ꯂꯩꯔꯝꯕ ꯃꯐꯝ ꯑꯗꯨ ꯈꯪꯉꯤꯗꯅ?" "ꯈꯪꯉꯤ ꯑꯣꯖꯥ ꯑꯃꯥꯏꯕ꯫ ꯃꯗꯨꯗ ꯃꯔꯦꯛ ꯃꯌꯨꯝ ꯆꯨꯝꯕ ꯂꯤꯔ ꯂꯤꯔꯕ ꯎꯄꯥꯜ ꯀꯌꯥꯁꯨ ꯍꯧꯕꯅꯤ꯫ ꯃꯗꯨꯗ ꯍꯧꯔꯤꯕ ꯎꯄꯥꯜꯁꯤꯡ ꯑꯗꯣ ꯃꯁꯤꯒꯤ ꯂꯥꯏꯕꯨꯡ ꯑꯁꯤ ꯁꯥꯕꯗ ꯌꯨꯝꯕꯤ ꯑꯣꯏꯕꯗ ꯃꯇꯤꯛ ꯆꯞ ꯆꯥꯔꯒꯗꯕꯅꯤ꯫ ꯃꯗꯨꯕꯨꯅꯦ, ꯅꯈꯣꯏꯅ ꯃꯄꯨꯡ ꯐꯥꯅ ꯌꯥꯜꯂꯣ꯫ ꯑꯗꯨꯒ ꯎꯖꯥꯎ ꯑꯗꯨ ꯆꯤꯡꯕꯒꯤꯗꯤ ꯅꯈꯣꯏ ꯃꯌꯥꯝ ꯇꯧꯔꯒ ꯄꯥꯝꯕꯩ ꯇꯣꯉꯥꯟ ꯇꯣꯉꯥꯟꯕ ꯁꯤꯖꯤꯟꯅꯔꯒ ꯃꯐꯝ ꯑꯁꯤ ꯇꯝꯅ ꯆꯤꯡꯂꯛꯀꯗꯕꯅꯤꯀꯣ꯫ ꯑꯗꯨꯕꯨ ꯃꯐꯝ ꯑꯗꯨꯗ ꯍꯧꯔꯤꯕ ꯎꯄꯥꯜ ꯑꯗꯣ ꯅꯈꯣꯏ ꯀꯔꯤ ꯃꯃꯤꯡ ꯀꯧꯏ ꯈꯪꯖꯔꯕ꯭ꯔꯣ?" "ꯈꯪꯖꯗ꯭ꯔꯤ, ꯑꯣꯖꯥ ꯑꯃꯥꯏꯕ꯫ ꯀꯔꯤ ꯎꯄꯥꯜ ꯀꯧꯕꯒꯦꯅꯦ?" "ꯃꯐꯝ ꯑꯗꯨꯗ ꯍꯧꯔꯤꯕ ꯎꯄꯥꯜ ꯑꯗꯣ ꯁꯅꯥ ꯎꯃꯌꯣꯜ ꯍꯥꯏꯗꯨꯅ ꯀꯧꯕꯅꯤ꯫ ꯃꯃꯥꯡꯒꯤ ꯃꯇꯝꯗꯗꯤ, ꯁꯥ ꯃꯔꯛ ꯃꯤ ꯃꯔꯛ ꯃꯌꯥꯝ ꯂꯩꯔꯤꯉꯩ ꯃꯇꯝꯗꯗꯤ ꯎꯄꯥꯜ ꯑꯗꯣ ꯃꯁꯤꯡ ꯌꯥꯝꯈꯤꯗꯕꯅꯤ꯫ ꯑꯗꯨꯕꯨ ꯃꯊꯪ ꯃꯊꯪ ꯃꯁꯥ ꯃꯔꯦꯟ ꯐꯟꯇꯣꯔꯛꯇꯨꯅ ꯃꯆꯥ ꯀꯣꯛꯊꯣꯡ ꯑꯃ ꯄꯣꯛꯄꯗꯒꯤ ꯆꯥꯔ ꯃꯌꯥꯝ ꯍꯧꯒꯠꯂꯛꯇꯨꯅ ꯍꯧꯖꯤꯛꯇꯤ ꯃꯔꯥꯡ ꯀꯥꯏꯅ ꯁꯅꯥ ꯄꯨꯡꯃꯌꯣꯜꯗꯣ ꯍꯧꯍꯧꯔꯕꯅꯤ꯫ ꯑꯩꯅ ꯆꯠꯂꯒꯁꯨ ꯌꯦꯡꯂꯨꯔꯕꯅꯤ꯫ ꯑꯩꯈꯣꯏ ꯈꯨꯠꯆꯥꯕꯤ ꯈꯨꯠꯂꯥꯏ ꯄꯥꯏꯅꯔꯒ ꯉꯁꯤ ꯎ ꯑꯅꯤ ꯑꯍꯨꯝꯇꯪ ꯑꯣꯏꯔꯕꯁꯨ ꯑꯩꯈꯣꯏ 20, 30 ꯆꯠꯂꯒ ꯇꯨꯕ ꯐꯥꯎꯕꯗꯤ ꯉꯝꯒꯅꯤꯗꯅ?" "ꯑꯣ, ꯍꯣꯠꯅꯖꯒꯦ ꯑꯣꯖꯥ ꯑꯃꯥꯏꯕ꯫ ꯅꯅꯥꯎ ꯑꯩꯈꯣꯏ ꯍꯣꯠꯅꯖꯒꯦ꯫" ꯃꯈꯣꯏ 20, 30ꯃꯨꯛ ꯑꯃꯨꯛ ꯆꯠꯈ꯭ꯔꯦ꯫ ꯂꯦꯝꯍꯧꯔꯤꯕ ꯃꯈꯣꯏ 50ꯃꯨꯛ ꯑꯁꯤ ꯀꯔꯤ ꯊꯕꯛ ꯁꯤꯟꯁꯤꯒꯦ ꯍꯥꯏꯗꯨꯅ ꯑꯃꯥꯏꯕ ꯇꯣꯂꯦꯟꯅ ꯈꯜꯂꯤ꯫ ꯅꯍꯥꯁꯤꯡ ꯑꯁꯤꯗꯤ ꯑꯣꯟꯊꯣꯛꯅ ꯌꯥꯝꯅ ꯊꯣꯛꯂꯛꯈ꯭ꯔꯦ ꯍꯥꯏꯕ꯫ ꯍꯥ? ꯑꯌꯨꯛꯀꯤ ꯃꯇꯝꯗꯒꯤꯗꯤ ꯅꯨꯡꯊꯤꯜꯒꯤ ꯃꯇꯝ ꯑꯁꯤꯅ ꯍꯦꯟꯅ ꯑꯣꯟꯊꯣꯛꯅ ꯌꯥꯝꯈ꯭ꯔꯦ꯫ ꯑꯁ, ꯑꯩꯗꯤ ꯃꯃꯥꯡꯒꯤ ꯃꯇꯝꯗ ꯈꯨꯜꯁꯤꯗ ꯅꯤꯄꯥꯁꯤ ꯇꯥꯡꯕꯣꯏꯗ ꯈꯟꯕꯅꯤ꯫ ꯌꯨꯝꯗꯒꯤ ꯃꯄꯥꯜ ꯍꯦꯟꯗꯣꯛꯇ ꯃꯃꯥ ꯃꯄꯥꯅ ꯐꯥꯖꯤꯟ ꯄꯨꯟꯁꯤꯟꯗꯨꯅ ꯊꯝꯕ ꯀꯌꯥꯁꯨ ꯊꯣꯛꯂꯛꯂꯤꯕ ꯑꯣꯏꯔꯦꯀꯣ꯫ ꯅꯈꯣꯏ 50ꯃꯨꯛ ꯑꯗꯨꯅ ꯑꯁꯨꯝꯅ ꯇꯧꯁꯤ꯫ ꯄꯥꯛꯂꯕ ꯂꯝꯄꯥꯛ ꯑꯁꯤꯒꯤ ꯃꯆꯤ ꯃꯆꯤꯗ, ꯀꯥꯆꯤꯟ ꯀꯥꯆꯤꯟꯗ, ꯑꯁꯣꯡ ꯑꯁꯣꯡꯕ ꯃꯐꯝ ꯀꯌꯥ ꯂꯩꯔꯤꯕꯁꯦ ꯈꯪꯂꯦꯗꯅ? ꯃꯁꯤꯗ ꯅꯈꯣꯏꯒꯤ ꯅꯈꯨꯠꯇ ꯊꯥꯡꯍꯥꯏ ꯄꯥꯏꯕ ꯌꯥꯎ, ꯈꯨꯠꯆꯥꯕꯤ ꯈꯨꯠꯂꯥꯏ ꯌꯣꯠ ꯄꯥꯏꯕ ꯌꯥꯎ ꯇꯧꯔꯒ ꯅꯥꯄꯤꯁꯤꯡ ꯑꯁꯤ ꯁꯤꯠ ꯅꯥꯟꯅ ꯐꯥꯟꯇꯣꯛꯀꯗꯕꯅꯤ꯫ ꯑꯗꯨꯒ ꯂꯝꯄꯥꯛ ꯑꯁꯤꯒꯤ ꯑꯀꯣꯏꯕꯗꯁꯨ ꯅꯈꯣꯏꯅ ꯁꯝꯕꯜ ꯆꯦꯠꯅ ꯈꯥꯒꯗꯕꯅꯤꯀꯣ꯫" "ꯐꯒꯅꯤ ꯑꯣꯖꯥ ꯑꯃꯥꯏꯕ꯫" ꯑꯃꯥꯏꯕ ꯇꯣꯂꯦꯟ ꯊꯕꯛ ꯊꯧꯔꯝꯁꯤꯡ ꯑꯗꯨ ꯂꯣꯏꯅꯃꯛ ꯁꯤꯟꯈ꯭ꯔꯦ꯫ ꯑꯗꯨꯒ ꯑꯍꯜꯁꯤꯡ ꯂꯩꯔꯤꯕꯗꯨꯒꯤ ꯃꯅꯥꯛ ꯇꯝꯅ ꯆꯪꯁꯤꯜꯂꯦ꯫ ꯃꯈ꯭ꯋꯥꯡꯗ ꯌꯦꯠꯂꯤꯕ ꯈ꯭ꯋꯥꯡꯁꯦꯠ ꯑꯗꯨ ꯂꯧꯊꯣꯛꯂꯒ ꯃꯃꯥꯏꯗ ꯇꯥꯔꯤꯕ ꯍꯨꯃꯥꯡꯁꯤꯡ ꯑꯗꯨ ꯇꯩꯊꯣꯛꯂꯤ꯫ ꯑꯍꯜ ꯑꯃꯅ, "ꯍꯥꯏ ꯏꯕꯨꯡꯉꯣ ꯑꯃꯥꯏꯕ ꯇꯣꯂꯦꯟ, ꯑꯣꯟꯊꯣꯛꯅ ꯐꯖꯅ ꯃꯄꯥ ꯆꯨꯝꯅ, ꯃꯌꯨꯝ ꯆꯨꯝꯅ ꯌꯨꯝꯐꯝ ꯑꯁꯤꯗꯤ ꯊꯣꯟꯈ꯭ꯔꯦꯅꯦ ꯅꯍꯥꯛꯅ ꯁꯤꯟ ꯂꯥꯡꯗꯅ꯫ ꯑꯗꯨꯅꯤ ꯏꯕꯨꯡꯉꯣ, ꯅꯍꯥꯛ ꯑꯃ ꯂꯩꯕꯒꯤ ꯑꯩꯈꯣꯏꯅ ꯆꯥꯎꯊꯣꯛꯆꯔꯤꯕꯅꯤ꯫ ꯑꯍꯜ ꯑꯣꯏꯕ ꯑꯩꯈꯣꯏꯅ ꯈꯨꯜ ꯑꯁꯤꯗ ꯂꯩꯕꯗ ꯇꯪꯗꯨ ꯂꯩꯇꯥꯅ ꯄꯨꯛꯅꯤꯡ ꯑꯁꯤ ꯏꯪꯅ ꯇꯞꯅ ꯄꯨꯛꯅꯤꯡ ꯃꯔꯥ ꯆꯦꯠꯅ ꯂꯩꯕ ꯉꯝꯂꯤꯕꯁꯨ ꯅꯍꯥꯛꯅ ꯈꯨꯜ ꯑꯁꯤꯗ ꯈꯣꯡꯗꯥꯔꯛꯈꯤꯕ ꯅꯨꯃꯤꯠꯇꯨꯗꯒꯤꯅꯤꯀꯣ ꯏꯕꯨꯡꯉꯣ꯫ ꯅꯨꯡꯕꯨ ꯅꯨꯡꯁꯤꯗ ꯅꯤꯡꯁꯤꯡꯂꯨꯔꯕꯗ ꯅꯍꯥꯛ ꯑꯍꯥꯟꯕ ꯂꯥꯛꯈꯤꯕ ꯃꯇꯝꯗꯣ, ꯁꯟꯒꯥꯔꯤ ꯑꯃ ꯇꯣꯡꯅ, ꯁꯒꯣꯜ ꯒꯥꯔꯤꯗꯧꯅ ꯇꯧꯕ ꯁꯟꯒꯥꯔꯤꯗꯨ ꯇꯣꯡꯅ ꯇꯥꯃꯤꯌꯥꯊꯦꯜ ꯈꯨꯜ ꯑꯁꯤꯗ ꯂꯥꯛꯈꯤꯕꯗꯣ, ꯄꯥꯈꯪ ꯃꯆꯥ ꯄꯨꯀꯛ ꯐꯥꯕ ꯅꯪꯅ꯫ ꯅꯨꯡꯕꯨ ꯅꯨꯡꯁꯤꯗ꯫ ꯏꯄꯜ, ꯃꯇꯝꯗꯨꯒꯤ ꯋꯥꯔꯤꯗꯨ ꯅꯧꯍꯧꯅꯕꯨ ꯅꯤꯡꯁꯤꯡꯉꯩ꯫ ꯑꯁ, ꯃꯇꯝꯗꯨꯒꯤ ꯇꯥꯃꯤꯌꯥꯊꯦꯜ ꯈꯨꯜꯒꯤ ꯑꯀꯣꯏꯕꯒꯤ ꯅꯨꯡꯁꯤꯠ ꯑꯁꯦꯡꯕꯅ ꯁꯤꯠꯄꯗꯣ ꯅꯨꯡꯉꯥꯏꯕꯅꯤꯗ꯫ ꯂꯝꯂꯦꯟ ꯂꯝꯍꯥꯡ ꯂꯧꯕꯨꯛꯅ ꯏꯀꯣꯏ ꯀꯣꯏꯅ ꯂꯩꯔꯝꯕꯗꯣ꯫ ꯑꯗꯨꯕꯨ ꯃꯥꯂꯦꯝ ꯇꯥꯏꯕꯪꯄꯥꯜ ꯑꯁꯤꯅ ꯇꯣꯈꯥꯏ ꯇꯣꯈꯥꯏꯅ ꯁꯦꯠꯅ ꯈꯥꯏꯅꯔꯛꯄꯗꯒꯤ ꯍꯧꯖꯤꯛꯇꯤ ꯎꯃꯪꯅ ꯀꯣꯏꯁꯟꯕ ꯍꯥꯏꯕꯗꯨ ꯑꯣꯏꯔꯔꯦ꯫ ꯅꯨꯄꯤ ꯑꯉꯥꯡꯁꯤꯡꯁꯨ ꯌꯦꯡꯅꯤꯡꯗꯅ ꯂꯝꯕꯤꯁꯤꯗ ꯄꯔꯦꯡ ꯄꯔꯦꯡ ꯁꯥꯅ ꯂꯦꯞꯅꯔꯒ ꯂꯩꯔꯤ꯫ "ꯅꯈꯣꯏꯁꯨ ꯑꯁꯣꯝꯗ ꯆꯪꯂꯛꯑꯣ, ꯌꯦꯡꯕ ꯌꯥꯒꯅꯤꯌꯦ, ꯏꯅꯦ ꯏꯟꯗꯣꯟ ꯑꯉꯥꯡ ꯅꯨꯕꯤ ꯁꯥ꯫" ꯃꯈꯣꯏꯁꯨ ꯄꯨꯂꯞ ꯆꯦꯟꯁꯤꯜꯂꯦ ꯑꯃꯥꯏꯕ ꯇꯣꯂꯦꯟꯅ ꯍꯥꯏꯕꯗꯨꯗ꯫ ꯑꯍꯜ ꯃꯈꯣꯏ 20-30ꯃꯨꯛꯅꯤ ꯐꯝꯂꯤꯕ꯫ "ꯑꯗꯨꯗꯤ ꯏꯄꯨꯈꯣꯏ, ꯏꯄꯜꯈꯣꯏ, ꯈꯨꯔꯥꯍꯣꯏ, ꯃꯥꯃꯈꯣꯏ, ꯑꯩꯁꯨ ꯑꯉꯥꯡꯁꯤꯡꯅ ꯇꯧꯔꯤꯕꯁꯤ ꯀꯔꯤ ꯀꯔꯤ ꯑꯋꯥꯠ ꯑꯄꯥ ꯂꯩꯕꯒꯦ ꯍꯥꯏꯕꯗꯨ ꯌꯦꯡꯁꯤꯟꯖꯔꯨꯈꯤ꯫" ꯃꯍꯥꯛꯁꯨ ꯑꯁꯣꯝꯗ ꯃꯔꯣꯏ ꯃꯅꯥꯎ ꯃꯌꯥꯝꯅ ꯇꯧꯔꯤꯕꯗꯨ ꯆꯪꯁꯤꯟꯈ꯭ꯔꯦ ꯑꯃꯥꯏꯕ ꯇꯣꯂꯦꯟ꯫ ꯑꯁꯣꯝꯗꯅ ꯂꯨꯁꯤ ꯃꯌꯨꯝꯗ ꯃꯅꯦꯝ ꯁꯣꯟꯗꯝ ꯅꯥꯗꯝꯂꯕꯤ ꯑꯗꯨꯕꯨ ꯊꯧꯒꯜ ꯇꯧꯗꯨꯅ ꯂꯩꯖꯔꯤ꯫ ꯀꯔꯤꯒꯨꯝꯕꯗ ꯃꯅꯦꯝ ꯊꯔꯤꯛ ꯊꯥꯁꯤ ꯃꯃꯤꯠꯇ ꯃꯁꯤꯟ ꯃꯅꯥ ꯎꯔꯛꯄꯗꯒꯤꯅꯤ ꯈꯪꯗꯦ, ꯃꯆꯤꯜ ꯑꯗꯨꯗ ꯂꯥꯏꯉꯝꯇꯕꯨ ꯑꯗꯨꯃꯛ ꯁꯣꯜꯂꯒ ꯂꯩ꯫ ꯃꯁꯤ ꯈꯛꯇꯁꯨ ꯅꯠꯇꯅ ꯑꯃꯨꯛ ꯑꯃꯨꯛꯁꯨ ꯌꯥꯝꯅ ꯀꯤꯕ ꯁꯛꯇꯝ ꯎꯕꯒꯤ ꯃꯑꯣꯡꯗ, "ꯑꯩꯕꯨ ꯌꯥꯝꯅ ꯀꯤꯔꯦ, ꯐꯤꯔꯨꯛ ꯑꯗꯨꯅ ꯃꯥꯏꯁꯤ ꯈꯨꯝꯖꯤꯜꯂꯛꯎ, ꯀꯅꯥ ꯀꯅꯥ ꯂꯩꯕꯒꯦ?" ꯍꯥꯏꯗꯨꯅ ꯄꯪꯂꯥꯎꯗ ꯂꯥꯎ꯫ ꯂꯨꯁꯤꯗꯣ ꯃꯊꯟꯅꯇ ꯇꯨꯒ ꯈ꯭ꯌꯥꯎ ꯈ꯭ꯌꯥꯎ ꯆꯨꯡꯈꯤꯕ꯫ ꯃꯄꯨꯔꯣꯏꯕ ꯂꯩꯖꯔꯕ ꯃꯇꯝꯗꯗꯤ ꯃꯃꯨꯛꯅꯤꯡꯁꯦ ꯈꯔ ꯂꯨꯝꯕꯅꯤ꯫ ꯊꯋꯥꯏꯅ ꯍꯛꯆꯥꯡ ꯄꯣꯂꯥꯡꯗꯒꯤ ꯊꯣꯛꯀꯗꯕꯒꯤ ꯊꯔꯥꯛ ꯊꯔꯥꯛ ꯌꯥꯟꯗꯨꯅ ꯂꯩꯔꯕ ꯑꯍꯜ ꯑꯁꯤꯒꯤ ꯃꯅꯥꯛꯇ ꯃꯊꯟꯅꯇ ꯂꯩꯕꯁꯦ ꯃꯄꯨꯛꯅꯤꯡ ꯑꯁꯤ ꯂꯨꯝꯖꯗꯦ꯫ ꯑꯃꯨꯛ ꯑꯃꯨꯛꯀ ꯃꯁꯥꯗꯣ ꯋꯥꯕꯗꯒꯤ ꯎꯏꯔꯨꯝ ꯎꯏꯔꯨꯝꯒ ꯇꯧꯕꯗꯨꯗ ꯈꯪꯄ꯭ꯔꯦꯛ ꯈꯪꯄ꯭ꯔꯦꯛ ꯈꯪꯕ ꯌꯥꯎꯏ ꯊꯔꯤꯛ ꯊꯥꯅ ꯂꯥꯎꯈꯠꯂꯛꯄꯗ꯫ ꯂꯥꯛꯇ ꯂꯥꯛꯂꯕꯣꯏ ꯐꯠꯇꯕ ꯂꯥꯏ ꯆꯪꯗ ꯆꯪꯂꯛꯂꯕꯣꯏ ꯈꯜꯂꯤ꯫ ꯑꯗꯨꯕꯨ ꯑꯃꯨꯛ ꯅꯤꯡꯁꯤꯡꯂꯨꯕꯗ ꯑꯃꯥꯏꯕ ꯇꯣꯂꯦꯟꯅ ꯍꯥꯏꯕꯤꯈꯤꯕ ꯂꯥꯏꯅꯤꯡꯊꯧ ꯂꯩꯕ ꯌꯨꯝ ꯑꯁꯤꯗ ꯐꯠꯇꯕ ꯂꯥꯏ ꯆꯪꯂꯛꯄ ꯉꯝꯂꯣꯏ ꯍꯥꯏꯕꯗꯨ ꯅꯤꯡꯁꯤꯡꯂꯨꯔꯒ ꯋꯥꯈꯜ ꯆꯥꯎꯊꯣꯛꯆꯔꯤ꯫ ꯂꯨꯁꯤꯅ, "ꯏꯃꯥ, ꯏꯃꯥꯁꯦ ꯍꯛꯆꯥꯡꯁꯤ ꯌꯥꯝꯅ ꯆꯣꯛꯊꯅ ꯎꯔꯦ꯫ ꯏꯃꯥꯕꯨ ꯆꯥꯛ ꯌꯥꯝꯅ ꯂꯥꯝꯂꯕ꯭ꯔꯅꯤ ꯏꯃꯥ? ꯃꯥꯒꯤꯗꯃꯛ ꯆꯥꯛ ꯈꯔꯇ ꯑꯣꯏꯔꯕꯁꯨ ꯊꯣꯡꯀꯠꯂꯨꯈꯤꯒꯦ꯫" ꯊꯔꯤꯛ ꯊꯥꯅ ꯋꯥꯈꯜ ꯇꯥꯗ ꯇꯥꯔꯕꯕꯨ, "ꯏꯕꯦꯝꯃ, ꯅꯨꯡꯊꯤꯜꯁꯤꯗ ꯆꯥꯛꯀ ꯂꯥꯝꯗꯦꯗ꯫ ꯅꯪꯅꯅꯦ ꯏꯃꯥꯕꯨ ꯄꯤꯖꯅꯤꯡꯂꯕꯗꯤ ꯀꯔꯤ ꯀꯔꯤ ꯂꯩ, ꯆꯝꯐꯨꯠꯇꯣ ꯈꯔ ꯍꯦꯛ ꯇꯧꯔꯛꯎ꯫ ꯃꯍꯤ ꯑꯗꯨ ꯈꯨꯠ ꯆꯤꯡꯂꯒ ꯃꯄꯪ ꯑꯗꯨ ꯑꯃꯨꯛꯇꯪ ꯐꯨꯗ꯭ꯔꯨꯠ ꯐꯨꯗ꯭ꯔꯨꯠ ꯍꯥꯏꯗꯨꯅ ꯆꯤꯡꯈꯠꯀꯦ ꯏꯕꯦꯝꯃ꯫ ꯆꯝꯐꯨꯠꯇꯤ ꯌꯥꯝꯅ ꯆꯥꯅꯤꯡꯉꯤ ꯑꯩ꯫" "ꯐꯔꯦ ꯏꯃꯥ, ꯑꯗꯨꯗꯤ ꯑꯩ ꯆꯝꯐꯨꯠ ꯐꯨꯠꯂꯨꯈꯤꯒꯦ꯫ ꯇꯣꯔꯣꯕꯣꯠ ꯑꯔꯤꯕꯁꯨ ꯂꯩꯔꯝꯒꯅꯤ꯫ ꯅꯍꯥꯟ ꯑꯍꯜꯁꯤꯡ ꯈꯔ ꯂꯥꯛꯄꯗꯨꯅ ꯏꯃꯥꯒꯤꯗꯃꯛ ꯊꯤꯟꯕꯤꯔꯝꯕꯅꯤ꯫ ꯆꯠꯂꯣ, ꯆꯠꯂꯣ ꯏꯕꯦꯝꯃ, ꯈꯔ ꯌꯥꯡꯉꯛꯎꯀꯣ꯫" ꯂꯨꯁꯤ ꯑꯗꯣ ꯍꯥꯊꯨ ꯍꯥꯊꯨ ꯍꯔꯥꯎ ꯍꯔꯥꯎꯅ ꯃꯍꯥꯛꯅ ꯆꯥꯛꯈꯨꯝ ꯑꯗꯣꯝꯗ ꯆꯪꯂꯒ ꯆꯥꯛꯈꯨꯝ ꯃꯩ ꯊꯥꯒꯠꯅ ꯆꯝꯐꯨꯠ ꯐꯨꯠꯅꯕꯒꯤꯗꯃꯛꯇ ꯍꯣꯠꯅꯔꯝꯃꯤ꯫ ꯂꯨꯁꯤ ꯍꯦꯛ ꯊꯣꯛꯈꯤꯕꯒ ꯊꯔꯤꯛ ꯊꯥꯗ, "ꯑꯦ, ꯑꯩ ꯌꯥꯝꯅ ꯀꯤ" ꯍꯥꯏꯗꯨꯅ ꯐꯥꯏꯖꯨꯞ ꯑꯗꯨꯅ ꯃꯀꯣꯛ ꯑꯗꯣ ꯃꯊꯟꯇ ꯀꯨꯞꯁꯜꯂꯤ꯫ ꯉꯥꯏꯍꯥꯛ ꯂꯩꯕꯒ "ꯀꯦꯀꯨ ꯌꯥ" ꯍꯥꯏꯅ ꯐꯥꯏꯖꯨꯞ ꯑꯗꯣ ꯍꯥꯡꯗꯣꯛꯂꯒ ꯈꯤ ꯈꯤꯒ ꯃꯊꯟꯇ ꯅꯣꯛꯏ꯫ ꯑꯉꯥꯎꯕꯤ ꯑꯃꯒꯨꯝꯅꯅꯤ ꯃꯍꯥꯛꯅ ꯇꯧꯔꯤꯕ ꯃꯑꯣꯡ ꯃꯇꯧ ꯑꯁꯤ꯫ ꯂꯨꯁꯤꯁꯨ ꯏꯁꯩ ꯉꯥꯡ ꯉꯥꯡꯗꯨꯅ ꯆꯝꯐꯨꯠ ꯑꯗꯨ ꯐꯨꯠꯄ ꯍꯧꯔꯅꯤ꯫ "ꯑꯦ, ꯑꯩꯗꯤ ꯏꯀꯥꯎꯕꯨ ꯀꯥꯎꯏꯅꯦ꯫ ꯑꯩꯒꯤ ꯏꯄꯨꯔꯣꯏꯕꯗꯨꯕꯨ, ꯃꯍꯥꯛꯄꯨ ꯆꯥꯛꯀ ꯂꯥꯝꯂꯝꯗꯅꯀꯣ꯫ ꯈꯨꯜꯒꯤ ꯋꯥꯔꯕ ꯊꯕꯛ ꯇꯧꯔꯤꯕꯗꯨ ꯍꯩꯊꯥ ꯄꯣꯊꯥꯗ ꯑꯣꯏꯔꯕꯁꯨ ꯈꯨꯟꯖꯥ ꯀꯅꯥ ꯑꯃꯠꯇꯅ ꯊꯥꯕꯤꯒꯦꯗꯤ ꯈꯜꯂꯝꯂꯣꯏꯅ ꯇꯧꯔꯤꯕꯁꯦ꯫ ꯑꯁ, ꯑꯩꯁꯨ ꯑꯅꯥꯕ ꯁꯦꯟꯅꯔꯤꯕꯅꯤꯅ ꯊꯥꯗꯣꯛꯄꯁꯨ ꯌꯥꯔꯣꯏ꯫ ꯀꯝꯗꯧꯁꯤꯒꯦ? ꯀꯅꯥꯒꯨꯝꯕ ꯃꯧ ꯅꯍꯥ ꯑꯉꯥꯡ ꯅꯨꯕꯤꯒ ꯂꯥꯛꯂꯕꯗꯤ ꯆꯥꯅ ꯊꯛꯅꯕ ꯈꯔꯗ ꯄꯤꯈꯤꯒꯦ ꯍꯥꯏꯕꯕꯨ ꯀꯅꯥ ꯑꯃꯠꯇ ꯍꯦꯛ ꯂꯥꯛꯇꯦꯗꯀꯣ ꯉꯁꯤ ꯅꯨꯡꯊꯤꯜ ꯄꯣꯞꯁꯤꯗꯤ꯫ ꯑꯁꯨꯝꯅ ꯋꯥ ꯉꯥꯡꯂꯒ ꯂꯩꯔꯪ ꯑꯗꯨꯗ ꯑꯣꯟꯁꯤꯟ ꯆꯝꯐꯨꯠ ꯐꯨꯠꯂꯤꯉꯩꯗ ꯀꯅꯥꯒꯨꯝꯕ ꯑꯃ ꯃꯈꯣꯏꯒꯤ ꯆꯥꯛꯈꯨꯝꯁꯤꯗ ꯈꯣꯡ ꯌꯥꯅ ꯂꯩꯕꯥꯛꯇ ꯁꯠ ꯁꯠ ꯁꯤꯠꯅ ꯆꯪꯂꯛꯄꯒꯤ ꯃꯈꯣꯜ ꯇꯥꯏ꯫ ꯂꯨꯁꯤ ꯆꯞ ꯂꯦꯞꯄꯤ꯫ ꯑꯀꯤꯕ ꯑꯃꯒ ꯂꯣꯏꯅꯅ ꯐꯠ ꯂꯥꯎꯅ ꯂꯩꯊꯣꯛꯄ ꯃꯇꯝꯗ ꯃꯅꯦꯝ ꯊꯔꯤꯛ ꯊꯥꯗꯣ ꯃꯁꯝ ꯃꯅꯥ ꯑꯗꯣ ꯆꯞ ꯆꯞ ꯇꯤꯡꯅ ꯃꯃꯤꯠ ꯑꯗꯣ ꯂꯥꯎꯅ ꯄꯥꯡꯂꯒ ꯍꯤ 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 ꯅꯣꯛꯂꯒ ꯂꯩꯔꯝꯂꯤꯕꯗꯣ ꯊꯣꯡꯖꯤꯟ ꯄꯥꯟꯗꯨꯗ ꯎꯔꯦ꯫ ꯄ꯭ꯔꯦꯈꯪ "ꯏꯃꯥ!" ꯍꯥꯏꯗꯨꯅ ꯂꯥꯎ꯫ ꯊꯪꯅꯕ ꯃꯤꯀꯨꯞꯇ ꯃꯃꯥꯡꯗ ꯍꯧꯖꯤꯛꯇ ꯎꯔꯝꯕꯗꯨ ꯁꯦꯡꯃꯥꯡ ꯃꯥꯡꯈ꯭ꯔꯦ꯫ ꯑꯦ! ꯍꯧꯖꯤꯛꯇ "ꯏꯃꯥ! ꯏꯃꯥ!" ꯃꯃꯥ ꯊꯔꯤꯛ ꯊꯥꯒꯤ ꯃꯅꯥꯛꯇ ꯆꯪꯉꯤ꯫ ꯑꯗꯨꯕꯨ ꯊꯔꯤꯛ ꯊꯥ ꯑꯗꯨꯗꯤ ꯃꯀꯣꯛ ꯑꯗꯣ ꯐꯩꯖꯨꯞ ꯑꯗꯨꯅ ꯈꯨꯝꯖꯤꯜꯂꯒ ꯈꯨꯠ ꯑꯅꯤꯃꯛꯇꯨꯅ ꯐꯩꯖꯨꯞ ꯃꯄꯥꯜꯗꯒꯤ ꯊꯤꯟꯊꯣꯛꯂꯒ ꯂꯩꯔꯝꯃꯤ꯫ "ꯏꯃꯥ!" ꯍꯥꯏꯗꯨꯅ ꯆꯪꯁꯤꯟꯕꯒ ꯐꯩꯖꯨꯞ ꯑꯗꯨ ꯃꯈꯨꯠ ꯑꯗꯨꯅ ꯐꯠ ꯂꯥꯎꯅ ꯍꯥꯡꯇꯣꯛꯑꯒ "ꯌꯥ!" ꯍꯥꯏꯗꯨꯅ ꯂꯨꯁꯤꯗ ꯈꯪꯍꯜꯂꯤ꯫ ꯂꯨꯁꯤ ꯈꯪꯄ꯭ꯔꯦꯛ ꯈꯪꯉꯤ꯫ "ꯑꯁ, ꯏꯃꯥ, ꯃꯤꯍꯨꯜ ꯊꯥꯍꯨꯜꯒ ꯁꯨꯔꯨꯗ꯭ꯔꯤ꯫ ꯏꯃꯥꯕꯨ ꯍꯧꯖꯤꯛ ꯆꯥꯛꯈꯨꯝ ꯑꯗꯣꯝꯗ ꯆꯪꯉꯛꯑꯝꯕ꯭ꯔꯣ?" "ꯆꯪꯉꯛꯑꯝꯗꯤꯌꯦ꯫ ꯑꯩꯗꯤ ꯀꯔꯝꯅ ꯆꯪꯒꯗꯣꯏꯅꯣ ꯏꯕꯦꯝꯃ ꯅꯪꯕꯣ? ꯏꯁꯥꯁꯦ ꯍꯧꯒꯠ ꯀꯥꯡꯈꯠꯄꯕꯨ ꯋꯥꯗꯅ ꯇꯧꯔꯤꯕꯁꯤꯗ꯫ ꯆꯠꯂꯣ, ꯆꯠꯂꯣ, ꯆꯝꯐꯨꯠꯇꯣ ꯈꯔ ꯊꯨꯅ ꯂꯣꯏꯁꯤꯜꯂꯛꯎ꯫" ꯌꯥꯝꯅ ꯀꯦꯔꯒ ꯀꯦꯉꯥꯡ ꯉꯥꯡꯂꯛꯂꯤꯕꯅꯤ ꯊꯔꯤꯛ ꯊꯥ ꯑꯁꯤꯅ꯫ ꯂꯨꯁꯤ ꯃꯊꯟꯅꯇ ꯏꯄꯥꯏ ꯍꯧꯔꯤ, ꯃꯁꯥꯒ ꯊꯛ ꯊꯛ ꯅꯤꯛꯏ꯫ "ꯑꯁ, ꯑꯩꯕꯨ ꯌꯨꯝꯊꯪꯅꯕ ꯇꯥꯅꯕꯒ ꯂꯥꯎꯔꯒ ꯂꯩꯃꯤꯟꯅꯁꯤ ꯍꯥꯏꯗꯅ ꯍꯥꯏꯔꯨꯒꯗ꯭ꯔꯅꯤ? ꯏꯊꯟꯗ ꯂꯩꯕ ꯁꯨꯝ ꯀꯤꯁꯜꯂꯛꯂꯦ ꯇꯧꯔꯤꯕꯁꯤ꯫ ꯍꯣꯏꯗ, ꯂꯩꯔꯪꯁꯨ ꯃꯩ ꯀꯟꯅ ꯆꯥꯛꯍꯧꯔꯤꯕꯅꯤ, ꯆꯝꯐꯨꯠꯁꯨ ꯊꯥꯒꯠꯄ ꯍꯧꯕꯗ ꯉꯥꯏꯔꯤ꯫" ꯃꯥꯡꯒꯣꯜ ꯑꯗꯨꯗ ꯊꯣꯛꯂꯛꯏ꯫ ꯌꯨꯝꯅꯒ ꯂꯟꯅ ꯂꯟꯅ ꯇꯥꯕꯅꯤ, ꯏꯪꯈꯣꯜꯒ ꯆꯥꯎꯅꯕꯅꯤ꯫ ꯃꯈꯣꯏ ꯈꯥ ꯊꯪꯕ ꯌꯦꯅꯈꯥꯔꯣꯝꯗ ꯊꯣꯛꯂꯒ ꯃꯈꯨꯠ ꯑꯅꯤꯃꯛꯇꯣ ꯈꯜꯂꯒ, "ꯍꯣ ꯏꯅꯦ ꯃꯌꯣꯝ, ꯍꯣ ꯏꯅꯦ ꯃꯌꯣꯝ" ꯍꯥꯏꯅ ꯀꯧ꯫ ꯃꯉꯥꯔꯛ ꯇꯔꯨꯛꯂꯛ ꯀꯧ꯫ ꯃꯃꯩ ꯊꯪꯗꯗꯤ ꯇꯥꯔ ꯃꯥꯜꯂꯤ꯫ "ꯀꯔꯤ ꯍꯥꯏꯒꯅꯤ ꯏꯕꯦꯝꯃ ꯂꯨꯁꯤ? ꯍꯣ ꯏꯅꯦ ꯃꯌꯣꯝ, ꯏꯅꯦ ꯃꯌꯣꯝꯒꯤ ꯌꯨꯝꯗꯣ ꯃꯤ ꯁꯪꯕꯤꯅꯕ ꯂꯩꯔꯕꯗꯤ ꯌꯨꯝꯁꯤꯗ ꯂꯥꯛꯄꯤꯌꯣ, ꯑꯩꯒ ꯂꯩꯃꯤꯟꯅꯁꯦ꯫ ꯏꯊꯟꯇ ꯂꯩꯕꯗ ꯊꯕꯛ ꯏꯪꯈꯥꯡꯁꯤꯡꯁꯦ ꯃꯦꯟꯁꯤꯟꯅꯕ ꯉꯝꯗ꯭ꯔꯦ꯫ ꯏꯅꯦ ꯑꯁꯣꯟꯕꯤꯁꯤꯕꯨ ꯁꯦꯟꯅꯒꯗ꯭ꯔꯥ?" "ꯍꯣ, ꯂꯥꯛꯀꯦ, ꯂꯥꯛꯀꯦ ꯏꯕꯦꯝꯃ꯫ ꯑꯩꯁꯨ ꯍꯪꯆꯤꯠ ꯂꯥꯡꯅꯤꯡꯗꯅ ꯌꯨꯝ ꯑꯁꯤꯗ ꯂꯩꯕꯁꯦ ꯕꯤꯕꯨꯂꯥ ꯆꯨꯏ ꯍꯥꯏꯗꯅ ꯂꯩꯔꯝꯂꯤꯕꯅꯤ꯫ ꯍꯣ, ꯂꯥꯛꯑꯒꯦ, ꯂꯥꯛꯑꯒꯦ," ꯂꯥꯎꯔꯛꯏ꯫ "ꯑꯁ, ꯐꯔꯦꯅꯦ ꯁꯤꯗꯤ꯫ ꯃꯥꯡꯒꯣꯜꯁꯤꯗ ꯉꯥꯏꯍꯥꯛ ꯉꯥꯏꯔꯒꯦ꯫ ꯑꯁ, ꯀꯤꯒꯟꯈꯤꯗ꯭ꯔꯕ ꯑꯩꯅ ꯉꯁꯤ ꯏꯁꯥꯗ ꯑꯀꯤ ꯇꯨꯖꯨꯡꯕ ꯅꯪꯂꯤꯕꯁꯤ ꯀꯔꯤꯒꯨꯝꯕ ꯑꯃꯗꯤ ꯂꯩꯔꯦ꯫" ꯍꯅꯨꯕꯤ ꯌꯨꯝꯊꯪꯅꯕꯤ ꯃꯌꯨꯝ ꯀꯧꯏꯗꯨ ꯂꯥꯛꯄ꯫ "ꯏꯕꯦꯝꯃ ꯂꯨꯁꯤꯌꯥ, ꯀꯩꯗꯧꯔꯒꯦꯅꯦ ꯅꯪꯕꯣ? ꯅꯪꯒꯤꯁꯤ ꯌꯨꯝꯁꯤꯗ ꯑꯅꯥꯕꯒ ꯂꯩꯕꯅꯤ, ꯅꯊꯟꯇ ꯂꯩꯕꯗ ꯈꯧꯇꯛꯀ ꯆꯥꯔꯕ꯭ꯔꯥ ꯍꯥꯏꯕꯅꯤꯗ꯫" "ꯏꯅꯦ, ꯃꯥꯅꯤ, ꯂꯥꯛꯑꯣ, ꯂꯩꯃꯤꯟꯅꯁꯤ꯫ ꯏꯊꯟꯇ ꯂꯩꯕꯗ ꯉꯁꯤꯗꯤ ꯌꯥꯝꯅ ꯀꯤꯌꯦ ꯏꯅꯦ꯫" "ꯍꯣꯏ, ꯍꯣꯏ, ꯏꯆꯦ, ꯅꯅꯦꯝ ꯑꯅꯥꯕꯤꯗꯣ ꯑꯩꯅ ꯍꯦꯛ ꯁꯦꯟꯅꯔꯛꯂꯒꯦ꯫ ꯅꯪꯅ ꯇꯧꯒꯗꯕ ꯏꯃꯨꯡꯒꯤ ꯇꯧꯖꯔꯨ ꯂꯥꯛꯑꯣ꯫" ꯍꯅꯨꯕꯤꯗꯨ ꯆꯪꯉꯤ꯫ ꯊꯥꯔꯤꯛ ꯊꯥꯒꯤ ꯃꯅꯥꯛ ꯆꯪꯂꯒ, "ꯑꯦ, ꯏꯆꯦ ꯊꯥꯔꯤꯛ, ꯀꯦꯀꯨ ꯂꯣꯠꯄꯤ ꯁꯥꯟꯅꯔꯤꯕ꯭ꯔꯣ?" ꯃꯌꯣꯝ ꯑꯁꯤ ꯑꯍꯜꯒ ꯑꯣꯏꯕꯅꯤꯅ ꯃꯍꯥꯛꯅꯗꯤ ꯀꯔꯤꯃꯇ ꯀꯤꯔꯨꯗ꯭ꯔꯦ꯫ ꯊꯥꯔꯤꯛ ꯊꯥ ꯑꯗꯨꯗ ꯅꯣꯛꯈꯤꯗꯨꯅ ꯋꯥꯔꯤ ꯋꯥꯇꯥꯏ ꯁꯥꯟꯅꯔꯒ ꯂꯩ꯫ ꯂꯨꯁꯤꯅ ꯆꯥꯛꯈꯨꯝ ꯑꯗꯣꯝꯗ ꯆꯝꯐꯨꯠ ꯑꯗꯨ ꯀꯟꯅ ꯐꯨꯠꯂꯤ꯫ ꯇꯁꯦꯡꯅ ꯍꯥꯏꯔꯕꯗꯤ ꯃꯍꯥꯛꯀꯤ ꯃꯅꯦꯝ ꯊꯥꯔꯤꯛ ꯊꯥꯒꯤ ꯊꯋꯥꯏ ꯃꯤꯔꯦꯜꯁꯤ ꯏꯃꯨꯡ ꯑꯁꯤꯒꯤ ꯃꯐꯝ ꯈꯨꯗꯤꯡꯃꯛꯇ ꯆꯠꯇꯨꯅ ꯂꯩ꯫ ꯌꯨꯝ ꯑꯁꯤꯗꯒꯤ ꯍꯦꯟꯗꯣꯛꯄꯗꯤ ꯉꯝꯗꯅ ꯑꯃꯥꯏꯕ ꯇꯣꯂꯦꯟꯅ ꯐꯥꯔꯒ ꯊꯝꯕꯗꯨꯗ ꯍꯛꯆꯥꯡ ꯃꯄꯥꯜ ꯊꯣꯛꯅꯤꯡ, ꯊꯋꯥꯏꯒ ꯍꯛꯆꯥꯡꯒ ꯈꯥꯏꯅꯅꯤꯡꯕꯅꯗꯤ ꯂꯣꯏꯔꯕꯅꯤ ꯊꯋꯥꯏ ꯑꯗꯨꯅ꯫ ꯃꯔꯝ ꯑꯁꯤꯅ ꯑꯃꯨꯛ ꯑꯃꯨꯛ ꯑꯀꯤ ꯑꯈꯪ ꯅꯪꯕꯒꯨꯝ ꯇꯧꯔꯤꯕꯅꯤ ꯂꯨꯁꯤꯗꯁꯨ꯫ ꯃꯇꯝꯗꯤ ꯑꯗꯨꯃꯛ ꯍꯧꯖꯤꯟꯈꯤ꯫ ꯅꯨꯃꯤꯠꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯏ ꯐꯥꯟꯕ ꯆꯠꯈꯤꯕ ꯅꯍꯥꯁꯤꯡ ꯑꯗꯨꯁꯨ ꯍꯜꯂꯛꯂꯤ꯫ ꯄꯥꯈꯠ ꯄꯥꯈꯠꯅ ꯁꯣꯔ ꯃꯄꯤ ꯍꯣꯟꯈꯣꯏ ꯆꯦꯜꯂꯛꯂꯤ꯫ ꯂꯝꯄꯥꯛ ꯑꯗꯣꯝꯗ ꯍꯥꯟꯅ ꯂꯥꯛꯏ꯫ ꯑꯃꯥꯏꯕ ꯇꯣꯂꯦꯟꯒꯤ ꯃꯐꯝꯗ, "ꯑꯣꯖꯥ ꯑꯃꯥꯏꯕ, ꯑꯁ, ꯏ ꯑꯗꯨ ꯑꯩꯈꯣꯏꯅ ꯐꯅꯌꯥꯝꯗꯤ ꯐꯥꯜꯂꯝꯂꯕꯅꯤ꯫" "ꯑꯦ, ꯀꯩꯗꯧꯔꯦ? ꯍꯥꯊꯨ ꯍꯥꯊꯨ ꯆꯦꯜꯂꯛꯄ ꯃꯥꯜꯂꯤ꯫ ꯅꯈꯣꯏꯕꯨ ꯀꯔꯤ ꯑꯣꯛꯅꯔꯛꯂꯒꯦꯅꯦ?" "ꯑꯣꯖꯥ ꯑꯃꯥꯏꯕ, ꯀꯔꯤꯁꯨ ꯊꯦꯡꯅꯔꯛꯇꯦꯗ꯫" ꯃꯈꯣꯏ ꯃꯤꯌꯥꯝꯒꯤ ꯃꯔꯛꯇꯒꯤ ꯑꯃꯅ, "ꯑꯣꯖꯥ ꯑꯃꯥꯏꯕ, ꯀꯔꯤꯒꯨꯝꯕ ꯑꯃ꯫" ꯑꯃꯅ ꯃꯆꯤꯟ ꯃꯦꯜꯂꯤ꯫ "ꯀꯔꯤꯁꯨ ꯇꯧꯗꯦ ꯑꯣꯖꯥ ꯑꯃꯥꯏꯕ꯫ ꯑꯗꯣ ꯉꯁꯤꯗꯤ ꯑꯩꯈꯣꯏ ꯌꯥꯝꯅ ꯋꯥꯔꯦ꯫ ꯌꯨꯝꯗ ꯍꯟꯅꯔꯒꯦ꯫" ꯑꯁꯤ ꯍꯥꯏꯔꯒ ꯐꯨꯠ ꯐꯨꯠ ꯂꯣꯏꯅ ꯃꯈꯣꯏ 20ꯗꯨ ꯆꯠꯅꯈ꯭ꯔꯦ, ꯃꯌꯨꯝꯗ ꯀꯥꯈꯠꯅꯈ꯭ꯔꯦ꯫ ꯑꯃꯥꯏꯕ ꯇꯣꯂꯦꯟ ꯋꯥ ꯑꯃ ꯍꯥꯏꯒꯦ ꯍꯥꯏꯅ ꯇꯧꯔꯝꯂꯒ ꯃꯈꯣꯏ ꯃꯔꯛꯇꯒꯤ ꯑꯃꯅ ꯃꯆꯤꯟ ꯃꯦꯟꯈꯤꯕꯗꯨꯗ ꯈꯖꯤꯛ ꯆꯤꯡꯅꯕꯗꯤ ꯐꯥꯎꯔꯝꯃꯤ꯫ ꯉꯥꯏꯍꯥꯛꯀꯤ ꯃꯇꯨꯡꯗ ꯃꯈꯣꯏ ꯈꯨꯜ ꯑꯁꯤꯒꯤ ꯃꯃꯥꯡꯗ ꯎꯖꯥꯎ ꯎꯔꯦꯜ ꯌꯥꯟꯕ ꯆꯠꯈꯤꯕꯗꯨꯁꯨ ꯍꯜꯂꯛꯂꯦ꯫ ꯃꯈꯣꯏꯁꯨ ꯎꯖꯥꯎ ꯑꯅꯤꯈꯛ ꯌꯥꯜꯂꯝꯃꯤ ꯍꯥꯏꯗꯅ ꯍꯥꯏ꯫ ꯃꯗꯨꯗꯒꯤ ꯃꯈꯣꯏ ꯃꯔꯤ ꯃꯔꯤ ꯑꯍꯜ ꯂꯃꯟꯁꯤꯡ ꯑꯗꯨꯒ ꯃꯌꯨꯝꯕꯨꯡꯉꯣ ꯃꯔꯥꯟꯌꯥꯏꯗ ꯀꯥꯈꯠꯅꯔꯛꯂꯝꯃꯤ꯫ ꯅꯥꯀꯜ ꯑꯁꯣꯝꯗꯅ ꯅꯨꯃꯤꯗꯥꯡ ꯋꯥꯏꯔꯝꯒꯤ ꯃꯇꯝ ꯑꯁꯤꯗ ꯁꯅꯥ ꯈꯨꯜꯗ ꯌꯧꯔꯦ꯫ ꯆꯥꯎꯔꯕ ꯁꯅꯥ ꯈꯨꯜ ꯑꯗꯨꯒꯤ ꯀꯥꯆꯤꯟ ꯀꯣꯌꯥ ꯁꯤꯟꯕ ꯊꯨꯡꯅ ꯃꯈꯣꯏ ꯑꯍꯨꯝ ꯑꯗꯨꯅ ꯌꯦꯡꯂꯤ꯫ ꯄꯥꯎꯊꯥꯃꯩ ꯑꯁꯤꯅꯗꯤ ꯑꯃꯥꯏꯕ ꯇꯣꯂꯦꯟꯒꯤ ꯃꯆꯥꯅꯨꯄꯥ ꯂꯥꯏꯉꯝꯅ ꯂꯩꯔꯝꯒꯗꯕ ꯃꯐꯝ ꯑꯗꯨ ꯈꯪꯏ꯫ ꯇꯣꯂꯦꯟꯒꯤ ꯌꯨꯝꯐꯝ ꯑꯗꯨꯃꯛꯇꯗꯅꯤ ꯍꯥꯏꯗꯅ ꯈꯪꯏ꯫ ꯑꯗꯨꯕꯨ ꯃꯍꯥꯛ ꯀꯥꯔꯣꯡ ꯑꯃꯗꯤ ꯂꯥꯏ ꯄꯥꯔꯤ ꯑꯁꯤꯕꯨ ꯃꯐꯝ ꯑꯗꯨꯗ ꯀꯔꯝꯅ ꯄꯨꯁꯤꯟꯒꯗꯕꯅꯣ ꯍꯥꯏꯗꯨꯅ ꯅꯤꯡꯖꯤꯡ ꯃꯥꯡꯖꯤꯡꯅꯔꯤꯕ꯫ ꯀꯔꯤꯒꯨꯝꯕ ꯂꯥꯏꯉꯝ ꯑꯗꯨꯕꯨ ꯃꯐꯝ ꯑꯗꯨꯗ ꯂꯩꯔꯝꯕ ꯇꯥꯔꯕꯗꯤ, ꯀꯥꯔꯣꯡ ꯑꯃꯗꯤ ꯂꯥꯏ ꯄꯥꯔꯤ ꯑꯁꯤꯅ ꯂꯥꯏꯉꯝ ꯑꯗꯨꯕꯨ ꯍꯥꯠꯇꯣꯛꯈꯤꯕ ꯇꯥꯔꯕꯗꯤ ꯀꯝꯗꯧꯕ? ꯌꯥꯝꯅ ꯂꯨꯔꯤꯕ ꯃꯥꯡꯁꯨ ꯂꯥꯡ ꯇꯨꯡꯁꯨ ꯇꯦꯟ ꯍꯥꯏꯕꯗꯨ ꯄꯥꯎꯊꯥꯃꯩꯒꯤ ꯈꯣꯡꯊꯥꯡꯁꯤ ꯍꯧꯖꯤꯛ꯫ ꯑꯣꯖꯥ ꯑꯃꯥꯏꯕꯅ ꯍꯥꯏꯕꯗ, ꯃꯤꯐꯠꯇ ꯄꯥꯔꯤꯒꯤ ꯊꯋꯥꯏ ꯃꯤꯔꯦꯜ ꯍꯥꯏꯗꯨꯅ ꯃꯈꯣꯏꯒꯤ ꯁꯅꯥ ꯈꯨꯜ ꯑꯃꯗꯤ ꯅꯣꯡꯆꯨꯞ ꯆꯤꯡꯖꯥꯎ ꯑꯁꯤꯗ ꯌꯥꯀꯥꯏꯗꯨꯅ ꯌꯥꯊꯣꯛꯇꯨꯅ ꯂꯩ ꯍꯥꯏꯗꯨꯅ ꯍꯥꯏꯕꯅꯤ꯫ ꯃꯗꯨ ꯑꯣꯏꯕ ꯇꯥꯔꯕꯗꯤ, ꯑꯉꯥꯟꯕ ꯃꯍꯥꯛꯅ ꯂꯩꯔꯤꯉꯩ ꯃꯇꯝꯗ ꯑꯩꯈꯣꯏ ꯃꯐꯝ ꯆꯥꯕ ꯑꯃꯗ ꯅꯠꯇ꯭ꯔꯒꯅ ꯊꯕꯛ ꯑꯁꯤ ꯄꯥꯡꯊꯣꯛꯍꯧꯕꯅꯗꯤ ꯐꯒꯅꯤ꯫ ꯃꯝꯁꯤꯜꯂꯛꯂꯕꯗꯤ ꯁꯣꯏꯗꯅ ꯈꯨꯗꯣꯡꯊꯤꯕ ꯇꯥꯕ ꯇꯥꯔꯦ꯫ ꯀꯝꯗꯧꯁꯤꯒꯦ ꯑꯩꯗꯤ? ꯄꯨꯛ ꯐꯠꯇ ꯑꯄꯪ ꯂꯧ ꯊꯤꯕ ꯀꯥꯔꯣꯡꯁꯤꯁꯨ ꯑꯥꯗ ꯀꯣꯏꯆꯠ ꯆꯠꯇꯅ ꯃꯃꯤꯠꯁꯤꯅ ꯈ꯭ꯔꯣꯛ ꯈ꯭ꯔꯣꯛ ꯑꯣꯠꯇꯅ ꯀꯔꯤꯅꯣ ꯃꯍꯥꯛꯅ ꯊꯤꯔꯤꯕꯁꯤꯕꯨ? ꯑꯗꯨꯒ ꯂꯥꯏ ꯄꯥꯔꯤ ꯑꯗꯨꯅ ꯃꯆꯤꯜꯁꯤꯗ ꯂꯥꯏꯉꯝ ꯂꯥꯏꯉꯝ ꯀꯧꯗꯅ ꯈꯨꯜ ꯑꯁꯤꯒꯤ ꯃꯈꯥꯔꯣꯝ ꯄꯥꯡꯕꯗ ꯆꯠꯈ꯭ꯔꯦ꯫ ꯇꯁꯦꯡꯅ ꯂꯥꯏꯉꯝ ꯑꯗꯨꯕꯨ ꯈꯨꯜ ꯑꯁꯤꯗ ꯑꯐꯥ ꯄꯨꯅꯗꯨꯅ ꯂꯩꯈ꯭ꯔꯕ꯭ꯔꯥ? ꯋꯥꯏ ꯃꯤꯔꯦꯜ ꯑꯗꯨꯅ ꯅꯠꯇ꯭ꯔꯕꯗꯤ ꯃꯤꯅꯤꯜ ꯀꯣꯜ ꯇꯥꯕꯗ ꯃꯍꯥꯛ ꯉꯁꯥꯏꯅ ꯊꯣꯛꯂꯛꯇꯨꯅ ꯀꯅꯥꯅꯣ ꯀꯔꯤꯅꯣ ꯍꯪꯕꯗꯤ ꯌꯥꯔꯤꯕꯣ? ꯍꯣꯏꯗ, ꯑꯊꯨꯕ ꯑꯃ ꯂꯥꯛꯆꯔꯁꯅꯤ꯫ ꯑꯩ ꯑꯃꯥꯏꯕ ꯇꯣꯂꯦꯟꯒꯤ ꯌꯨꯝꯐꯝ ꯑꯁꯤꯗ ꯆꯪꯗꯕ ꯌꯥꯗꯕꯅꯤ꯫ ꯑꯁꯤ ꯈꯟꯅ ꯂꯥꯏ ꯄꯥꯔꯤꯗꯨ ꯉꯁꯥꯏ ꯃꯈꯩ ꯅꯥꯊꯩ ꯅꯥꯊꯩꯗꯨꯅ ꯑꯇꯣꯞꯄ ꯃꯐꯝꯗ ꯁꯅꯥ ꯈꯨꯜ ꯑꯁꯤ ꯆꯠꯂꯒ ꯂꯩꯔꯝꯕꯗꯣ ꯑꯃꯥꯏꯕ ꯇꯣꯂꯦꯟꯒꯤ ꯌꯨꯝꯐꯝ ꯑꯗꯨꯗ ꯂꯥꯛꯂꯦ꯫ ꯈꯨꯜ ꯑꯁꯤꯒꯤ ꯃꯌꯥꯏ ꯃꯄꯥꯗ ꯆꯥꯎꯔꯕ ꯏꯕꯨꯙꯧ ꯀꯧꯕ꯭ꯔꯨ ꯃꯍꯥꯛꯀꯤ ꯆꯤꯡꯗꯒꯤ ꯊꯔꯣ ꯃꯔꯣ ꯑꯣꯟꯗꯨꯅ ꯂꯥꯛꯈꯤꯕ ꯆꯤꯡꯗꯨꯝ ꯑꯗꯨꯅ ꯂꯩꯔꯤꯕ ꯃꯅꯥꯛ ꯑꯗꯨꯋꯥꯏꯗꯅꯤ ꯇꯣꯂꯦꯟꯒꯤ ꯌꯨꯝꯐꯝ ꯍꯥꯏꯕꯗꯨꯁꯨ ꯈꯪꯂꯕꯅꯤ꯫ ꯂꯥꯛꯂꯦ꯫ ꯃꯤꯐꯠꯇ ꯀꯥꯔꯣꯡ ꯑꯗꯨꯁꯨ ꯃꯃꯤꯠ ꯑꯣꯠ ꯑꯣꯠꯇꯨꯅ ꯊꯤꯔꯝꯕꯗꯣ ꯄꯥꯎꯊꯥꯃꯩꯅ ꯅꯥꯀꯜ ꯑꯁꯣꯝꯗ ꯆꯪꯁꯤꯟꯈ꯭ꯔꯤꯕꯗꯨꯗ ꯃꯍꯥꯛꯁꯨ ꯎꯔꯦ꯫ ꯍꯩꯁ! ꯃꯍꯥꯛ ꯁꯦꯟꯅꯗꯕ ꯌꯥꯗꯦ꯫ ꯉꯁꯥꯏꯗꯒꯤ ꯄꯥꯎꯊꯥꯃꯩ ꯍꯥꯏꯔꯤꯕ ꯃꯁꯤꯒꯤ ꯃꯕꯨꯛ ꯂꯣꯠꯄ ꯅꯤꯄꯥ ꯑꯁꯤ, ꯃꯥꯒꯤ ꯃꯑꯣꯡ ꯃꯇꯧꯁꯤ ꯀꯔꯤꯒꯨꯝꯕ ꯑꯃ ꯏꯆꯤꯡ ꯆꯤꯡꯅꯩ꯫ ꯑꯩ ꯁꯦꯟꯅꯗꯕ ꯌꯥꯗꯕꯅꯤ꯫ ꯃꯇꯤꯛ ꯃꯌꯥꯏ ꯂꯩꯔꯕ ꯀꯔꯤꯒꯨꯝꯕ ꯄꯣꯠꯁꯛ ꯈꯔ ꯐꯪꯈꯤꯕ ꯇꯥꯔꯕꯗꯤ ꯑꯩꯈꯣꯏ ꯂꯥꯛꯂꯤꯕ ꯈꯣꯡꯆꯠ ꯑꯁꯤ ꯑꯔꯦꯝꯕ ꯇꯥꯔꯦ꯫ ꯃꯍꯥꯛꯅ ꯐꯪꯈ꯭ꯔꯕꯗꯤ꯫ ꯃꯍꯥꯛꯀꯤ ꯃꯇꯨꯡ ꯏꯟꯅꯔꯦ꯫ ꯃꯗꯨꯒꯤ ꯑꯄꯪ ꯂꯥꯏ ꯄꯥꯔꯤ ꯑꯗꯨꯅ, ꯏꯁ, ꯃꯥꯗꯤ ꯇꯥꯝꯈ꯭ꯔꯦꯗꯅ ꯃꯝꯅꯒ ꯃꯝꯁꯤꯜꯂꯛꯄꯅꯤ꯫ ꯃꯁꯤ ꯄꯥꯎꯊꯥꯃꯩꯅ ꯇꯧꯔꯤꯕꯁꯤ ꯀꯔꯤꯅꯣ ꯍꯥꯏꯗꯨꯅ ꯈꯪꯂꯕ ꯀꯥꯟꯗꯗꯤ ꯂꯥꯏ ꯄꯥꯔꯤꯗꯨ ꯀꯧꯔꯦ꯫ ꯇꯞꯅ ꯃꯍꯥꯛꯅ ꯄꯥꯎꯊꯥꯃꯩ ꯎꯍꯟꯗꯅ ꯄꯥꯎꯊꯥꯃꯩꯒꯤ ꯃꯇꯨꯡ ꯑꯗꯨꯃꯛ ꯏꯟꯅꯔꯦ꯫ ꯑꯁꯨꯝ ꯂꯥꯛꯄꯅ ꯇꯣꯂꯦꯟꯒꯤ ꯌꯨꯝꯐꯝ ꯑꯗꯨ ꯌꯧꯔꯦ꯫ ꯌꯨꯝꯐꯝ ꯑꯗꯨꯒꯤ ꯑꯃꯥꯏꯕ ꯇꯣꯂꯦꯟꯒꯤ ꯀꯥ ꯂꯩꯔꯝꯕ ꯃꯄꯥ ꯑꯗꯨꯗ ꯂꯥꯏꯔꯤꯛ ꯁꯥꯎꯔꯕ ꯁꯅꯥꯒꯤ ꯃꯆꯨ ꯃꯥꯜꯂꯕ ꯑꯃꯈꯛ ꯈꯤꯜꯂꯒ ꯃꯉꯥꯜ ꯅꯤꯝꯕꯨ ꯅꯤꯝꯕꯨ ꯐꯨꯗꯣꯛꯅ ꯂꯩꯔꯤꯕꯗꯨ, ꯃꯁꯤꯅꯤ ꯃꯇꯝꯒꯤ ꯀꯥꯡꯂꯣꯟ ꯂꯥꯏꯒꯤ ꯂꯥꯏꯔꯤꯛ ꯑꯗꯨ꯫ ꯃꯇꯝ ꯃꯇꯝꯒꯤ ꯃꯇꯨꯡ ꯏꯟꯅ, ꯑꯃꯝ ꯑꯉꯥꯟ ꯈꯥꯏꯕꯒꯤ ꯃꯇꯨꯡ ꯏꯟꯅ ꯂꯥꯏꯔꯤꯛ ꯑꯁꯤꯁꯨ ꯃꯆꯨ ꯑꯣꯜꯂꯤ꯫ ꯇꯥꯏꯕꯪ ꯃꯤꯑꯣꯏꯕꯕꯨ ꯁꯨꯝꯍꯠꯅꯤꯡꯉꯥꯏ, ꯂꯥꯏꯔꯤꯛ ꯑꯁꯤꯒꯤ ꯃꯅꯥꯛ ꯆꯪꯅꯤꯡꯉꯥꯏ ꯃꯆꯨ ꯑꯃ ꯍꯦꯛꯇꯃꯛ ꯑꯣꯜꯍꯟꯕꯁꯨ ꯉꯝꯕ ꯑꯗꯨꯒꯨꯝꯂꯕ ꯃꯇꯤꯛ ꯃꯌꯥꯏ ꯂꯩꯔꯕ ꯂꯥꯏꯒꯤ ꯂꯥꯏꯔꯤꯛꯅꯤ꯫ ꯄꯥꯎꯊꯥꯃꯩꯅ ꯎꯔꯦ꯫ ꯂꯥꯏꯔꯤꯛ ꯑꯗꯨꯒꯤ ꯃꯅꯥꯛꯇ ꯆꯪꯁꯤꯜꯂꯛꯏ꯫ ꯃꯍꯥꯛꯅ ꯍꯦꯛ ꯆꯪꯁꯤꯜꯂꯛꯄꯒ ꯀꯥꯔꯣꯡ ꯑꯗꯨꯅ ꯄꯥꯎꯊꯥꯃꯩꯒꯤ ꯃꯅꯥꯛ ꯋꯥꯏꯗꯨꯗ ꯐꯜ ꯂꯥꯎꯅ ꯆꯣꯡꯁꯤꯜꯂꯒ ꯃꯈꯨꯠ ꯑꯣꯏꯗꯨꯅ ꯄꯥꯎꯊꯥꯃꯩꯒꯤ ꯃꯔꯦꯡ ꯃꯔ ꯇꯥꯞ ꯂꯥꯎꯅ ꯄꯥꯏꯔꯦ꯫ "ꯏꯕꯨꯡꯉꯣ ꯄꯥꯎꯊꯥꯃꯩ, ꯅꯪ ꯉꯥꯏꯈꯣ꯫ ꯃꯁꯤꯒꯤ ꯂꯥꯏꯔꯤꯛ ꯑꯁꯤ ꯅꯪꯅ ꯂꯣꯠꯅ ꯑꯩꯈꯣꯏ ꯎꯍꯟꯗꯅ ꯂꯧꯔꯒ ꯅꯪ ꯄꯨꯈꯤꯒꯦ ꯁꯤ ꯅꯠꯇ꯭ꯔꯣ? ꯃꯁꯤ ꯅꯠꯇ꯭ꯔꯣ ꯑꯃꯥꯏꯕ ꯇꯣꯂꯦꯟꯒꯤ ꯃꯇꯝꯒꯤ ꯀꯥꯡꯂꯣꯟ ꯍꯥꯏꯔꯤꯕ ꯂꯥꯏꯒꯤ ꯂꯥꯏꯔꯤꯛꯇꯣ? ꯍꯥ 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 ꯍꯥ꯫ ꯂꯥꯏ ꯄꯥꯔꯤ! ꯍꯣꯏ, ꯂꯥꯏ ꯄꯥꯔꯤ ꯑꯄꯪꯕ ꯑꯉꯥꯡ! ꯂꯥꯎꯅꯦ ꯁꯤꯗ! ꯑꯁꯤꯗ ꯀꯔꯤꯒꯨꯝꯕ ꯂꯤꯈꯨꯜ ꯑꯃ ꯂꯩꯔꯦꯅꯦ, ꯂꯥꯎꯅꯦ! ꯍꯥ ꯍꯥ ꯍꯥ꯫ ꯃꯁꯤ ꯐꯪꯂꯕꯗꯤ ꯑꯩꯅꯁꯨ ꯑꯔꯣꯠꯄ ꯃꯍꯩ ꯀꯌꯥ ꯁꯤꯖꯤꯟꯅꯔꯒ ꯃꯇꯝꯒꯤ ꯀꯥꯡꯂꯣꯟ ꯂꯥꯏꯒꯤ ꯂꯥꯏꯔꯤꯛ ꯑꯁꯤ ꯑꯩꯅ ꯈꯨꯠꯄꯥꯏꯁꯤꯅ ꯄꯥꯏꯔꯦ ꯍꯥꯏꯔꯒ ꯁꯥꯟꯅꯅꯤꯡꯕ ꯃꯑꯣꯡꯗ ꯁꯥꯟꯅꯕ ꯌꯥꯔꯦ꯫ ꯃꯇꯝ ꯑꯁꯤꯕꯨ ꯑꯩꯒꯤ ꯈꯥ ꯄꯣꯜꯍꯟꯗꯨꯅ ꯊꯝꯕ ꯇꯥꯔꯕꯗꯤ ꯃꯥꯂꯦꯝ ꯇꯥꯏꯕꯪꯄꯥꯜ ꯑꯁꯤꯗ ꯑꯩꯉꯣꯟꯗꯒꯤ ꯍꯦꯟꯅ ꯄꯥꯡꯒꯜ ꯊꯧꯕ, ꯑꯩꯕꯨ ꯅꯝꯊꯕꯤꯅꯕ ꯀꯅꯥ ꯂꯩꯔꯔꯣꯏ" ꯍꯥꯏꯗꯨꯅ ꯍꯔꯥꯎꯔꯤ꯫ "ꯂꯥꯎꯅꯦ! ꯃꯁꯤꯒꯤ ꯂꯥꯏꯒꯤ ꯂꯥꯏꯔꯤꯛ ꯑꯁꯤ ꯈꯨꯠ ꯌꯦꯠꯅ ꯍꯥꯟꯅ ꯄꯥꯏꯔꯒ ꯂꯧꯈꯠꯂꯨ꯫ ꯑꯩꯗꯤ ꯈꯨꯠ ꯌꯦꯠ ꯑꯁꯤ ꯌꯥꯗ꯭ꯔꯕꯅꯤꯅ ꯂꯥꯏꯒꯤ ꯂꯥꯏꯔꯤꯛ ꯑꯁꯤ ꯄꯥꯏꯈꯠꯄ ꯌꯥꯔꯔꯣꯏ꯫ ꯂꯥꯎꯅꯦ ꯅꯪꯕꯣ!" ꯂꯥꯏ ꯄꯔꯤ ꯑꯗꯨꯁꯨ ꯃꯊꯨꯟ ꯊꯥꯡꯒꯠꯄ ꯃꯈꯩ ꯆꯦꯜꯂꯛꯂꯤ꯫ ꯄꯥꯎꯊꯥꯃꯩꯅ, "ꯑꯁ, ꯀꯝꯗꯧꯁꯤꯒꯦ ꯁꯤꯗꯤ? ꯑꯩꯕꯨ ꯃꯈꯣꯏꯒ ꯂꯥꯛꯅ ꯐꯥꯅ ꯇꯧꯗꯨꯅ ꯂꯥꯏꯔꯤꯛ ꯑꯁꯤꯕꯨ ꯑꯃꯨꯛ ꯂꯧꯔꯁꯤꯔ? ꯑꯗꯨꯅ ꯇꯧꯕ ꯇꯥꯔꯕꯗꯤ ꯑꯩꯒꯤ ꯊꯋꯥꯏ ꯍꯤꯡꯕꯒꯤ ꯋꯥ ꯂꯩꯇꯦ꯫ ꯃꯄꯥꯡꯒꯜ ꯊꯧꯔꯕ ꯅꯤꯄꯥꯅꯤ ꯍꯥꯏꯗꯨꯅꯁꯨ ꯍꯥꯏꯔꯤ꯫ ꯃꯁꯤꯒꯤ ꯂꯥꯏ ꯄꯔꯤꯁꯤ ꯂꯥꯏꯉꯝꯒ ꯁꯥꯃꯌꯨꯡ ꯌꯥꯒꯅꯤ ꯍꯥꯏꯗꯨꯅ ꯂꯥꯛꯄ ꯃꯤꯅꯕꯨ ꯀꯌꯥ ꯃꯄꯥꯡꯒꯜ ꯅꯣꯛꯂꯨꯅꯤꯒꯦ? ꯑꯗꯨꯒ ꯇꯥ ꯈꯥꯔꯣꯡꯁꯨ ꯑꯔꯥꯏꯕ ꯅꯠꯇꯦ꯫ ꯃꯈꯣꯏꯅ ꯇꯧꯔꯤꯕꯁꯤ ꯌꯦꯡꯂꯒꯦ꯫ ꯑꯗꯨꯒ ꯃꯇꯨꯡꯗ ꯑꯩꯅ ꯑꯁꯦꯡꯕ ꯇꯥꯟꯖꯥ ꯉꯥꯏꯕ ꯍꯥꯏꯕ꯫ ꯃꯐꯝ ꯑꯁꯤꯗ ꯂꯩꯔꯤꯕꯁꯤ ꯃꯈꯣꯏ ꯑꯍꯨꯝ ꯈꯛꯇ ꯅꯠꯇꯦ꯫ ꯑꯀꯣꯏꯕꯁꯤꯗ ꯄꯥꯎꯊꯥꯃꯩꯒꯤ ꯐꯠꯇ꯭ꯔꯕ ꯃꯆꯥꯅꯨꯄꯤꯒꯤ ꯊꯋꯥꯏ ꯃꯔꯦꯜ ꯑꯗꯨꯁꯨ ꯃꯂꯪ ꯄꯥꯜꯂꯗꯨ ꯄꯥꯏꯅ ꯁꯦꯟꯅꯔꯤꯕꯅꯤ꯫ ꯑꯗꯨꯒ ꯃꯝꯗ ꯃꯝꯁꯤꯟꯈꯤꯁꯅꯨ ꯍꯥꯏꯅ ꯃꯤꯐꯠꯇ ꯂꯥꯏ ꯄꯔꯤꯒꯤ ꯊꯋꯥꯏ ꯃꯔꯦꯜ ꯑꯗꯨꯁꯨ ꯌꯥꯀꯥꯏꯒꯗꯕꯒꯤ ꯉꯥꯏꯗꯨꯅ ꯂꯩ꯫ ꯑꯌꯨꯛ ꯅꯨꯡꯊꯤꯜꯒꯤ ꯃꯇꯝꯗꯁꯨ ꯌꯥꯀꯥꯏꯕꯗꯤ ꯉꯝꯃꯤ꯫ ꯑꯗꯨ ꯃꯍꯥꯛꯅ ꯑꯁꯦꯡꯕ ꯇꯥꯟꯖꯥ ꯑꯃ ꯉꯥꯏꯅ ꯅꯨꯃꯤꯗꯥꯡꯒꯤ ꯃꯇꯝꯗ ꯅꯝꯂꯒ ꯂꯥꯛꯂꯤꯕ ꯃꯈꯣꯏ ꯑꯍꯨꯝ ꯑꯁꯤꯕꯨꯁꯨ ꯃꯍꯥꯛꯅ ꯐꯥꯔꯒꯦ ꯍꯥꯏꯕꯒꯤ ꯃꯇꯥꯒꯨꯝ ꯈꯜꯂꯤꯕ꯫ ꯂꯥꯏ ꯄꯔꯤ ꯆꯦꯜꯂꯛꯏ꯫ "ꯀꯔꯤ ꯍꯥꯏꯕ ꯀꯥꯔꯣꯡ? ꯑꯩꯕꯨ ꯑꯄꯪꯕ ꯑꯉꯥꯡ ꯀꯥꯏꯅ? ꯑꯩ ꯍꯅꯨꯕ, ꯀꯔꯤ ꯂꯩꯔꯦ ꯍꯥꯏꯌꯨ?" "ꯏꯁ, ꯃꯁꯤ ꯑꯉꯥꯡꯁꯦ ꯃꯆꯣꯡ ꯄꯥꯛ ꯅꯥꯏꯈꯤꯗꯦꯗ꯫ ꯑꯆꯨꯝꯕꯗꯨ ꯈꯪꯂꯦ ꯍꯧꯖꯤꯛꯇꯤ꯫ ꯑꯃꯥꯏꯕ ꯇꯣꯂꯩꯅ ꯃꯆꯥꯅꯤꯄꯥꯗꯨ ꯃꯌꯨꯝꯗ ꯂꯣꯠꯁꯤꯜꯂꯒ ꯊꯝꯂꯤꯕꯅꯤ꯫ ꯑꯗꯨꯒ ꯑꯩꯈꯣꯏꯕꯨ ꯑꯄꯪꯕ ꯁꯤꯁꯅꯨ ꯍꯥꯏꯗꯨꯅ ꯃꯈꯣꯏ ꯃꯍꯥꯛꯅ ꯐꯥꯎꯕ ꯆꯪꯉꯝꯗ꯭ꯔꯕ ꯃꯈꯨꯜ ꯁꯅꯥ ꯈꯨꯜ ꯑꯁꯤꯗ ꯑꯩꯈꯣꯏꯕꯨ ꯊꯥꯔꯛꯂꯤꯕꯅꯤꯅꯦ, ꯊꯥꯔꯛꯂꯤꯕ꯫ ꯑꯗꯨ ꯑꯣꯏꯔꯕꯁꯨ ꯐꯔꯦ, ꯈꯣꯡꯆꯠ ꯑꯁꯤ ꯂꯥꯛꯄꯒꯤ ꯂꯦꯝꯅ ꯃꯥꯡꯂꯔꯣꯏ꯫ ꯌꯦꯡꯉꯨ ꯇꯨ, ꯃꯁꯤꯒꯤ ꯂꯩꯕꯥꯛ ꯂꯩꯇꯣꯡ ꯑꯁꯤꯒꯤ ꯃꯊꯛꯇ ꯂꯩꯔꯤꯕ ꯁꯅꯥ ꯃꯆꯨꯒꯨꯝꯅ ꯅꯤꯟꯕꯨ ꯅꯤꯟꯕꯨ ꯃꯉꯥꯜ ꯐꯨꯗꯣꯛꯂꯤꯕ ꯂꯥꯏꯔꯤꯛ ꯑꯁꯤ꯫ ꯑꯩꯗꯤ ꯉꯁꯥꯏ ꯃꯈꯩ ꯎꯔꯨꯗꯦ꯫ ꯃꯥꯅꯤꯅꯦ, ꯑꯣꯟꯊꯣꯛꯅ ꯆꯪꯈꯣꯟꯅ ꯐꯖꯈ꯭ꯔꯦ꯫ ꯊꯥꯕꯁꯨ ꯌꯥꯝꯅ ꯊꯥꯏꯅ ꯃꯁꯤꯒꯤ ꯂꯥꯏꯔꯤꯛ ꯑꯁꯤꯗꯤ꯫ ꯃꯁꯤ ꯃꯇꯝꯒꯤ ꯀꯥꯡꯂꯣꯟꯅ ꯍꯥꯏꯔꯤꯕ ꯂꯥꯏꯔꯤꯛ ꯑꯗꯣ ꯃꯁꯤꯕꯨꯅꯤ ꯅꯪꯅ ꯈꯨꯠꯄꯥꯏꯁꯤꯅ ꯄꯥꯏꯈꯠꯂꯨ꯫ ꯃꯁꯤꯕꯨ ꯄꯨꯔꯕꯗꯤ ꯌꯥꯔꯦ꯫ ꯃꯆꯥꯅꯤꯄꯥ ꯂꯥꯏꯉꯝꯗ ꯅꯠꯇ ꯑꯃꯥꯏꯕ ꯇꯣꯂꯦꯟ ꯑꯗꯨꯁꯨ ꯈꯨꯠꯄꯥꯏꯁꯤꯅ ꯄꯥꯏꯁꯤꯟꯕ ꯉꯝꯂꯒꯗꯕꯅꯤꯅꯦ, ꯉꯝꯂꯒꯗꯕ꯫ ꯂꯥꯏ ꯄꯔꯤꯅ, "ꯏꯁ, ꯊꯤꯗꯀꯣ ꯅꯪꯁꯦ, ꯑꯍꯟꯁꯨ ꯑꯣꯏꯔꯦ, ꯇꯥ ꯀꯥꯔꯣꯡ꯫ ꯀꯥꯔꯣꯡ ꯍꯥꯏꯌꯣ꯫ ꯇꯥꯗꯒ ꯀꯧꯔꯨꯕ ꯌꯥꯕ ꯅꯠꯇꯦ꯫ ꯃꯈꯨꯠꯀꯥꯗꯣ ꯑꯃꯣꯠꯄ ꯄꯥꯏꯔꯨꯕꯒꯤ ꯃꯑꯣꯡꯗ ꯐꯠ ꯐꯠꯀ ꯀꯟꯊꯣꯛꯏ ꯂꯥꯏ ꯄꯥꯔꯤꯗꯣ꯫ ꯑꯗꯨꯒ ꯈꯣꯡꯊꯥꯡ ꯗꯝ ꯗꯝ ꯊꯥꯡꯅ ꯃꯌꯥ ꯈꯤꯒꯠꯅ ꯊꯧꯑꯣꯏꯗꯕꯒꯤ ꯃꯑꯣꯡꯗ ꯃꯇꯝꯒꯤ ꯀꯥꯡꯂꯣꯟ ꯍꯥꯏꯔꯤꯕ ꯂꯥꯏꯒꯤ ꯂꯥꯏꯔꯤꯛ ꯑꯗꯨꯒꯤ ꯃꯅꯥꯛ ꯆꯪꯁꯤꯜꯂꯛꯏ꯫ ꯂꯥꯏꯔꯤꯛ ꯑꯗꯨꯒꯤ ꯃꯅꯥꯛ ꯆꯪꯁꯤꯜꯂꯛꯄꯗ ꯉꯁꯥꯏꯗꯒꯤ ꯅꯣꯡꯆꯨꯞ ꯆꯤꯡꯖꯥꯎ ꯑꯗꯨꯒꯤ ꯑꯃꯝꯕ ꯂꯣꯛ ꯑꯗꯨꯗ ꯂꯣꯠꯇꯨꯅ ꯂꯩꯔꯝꯕ ꯃꯤꯐꯠꯇ ꯄꯥꯔꯤꯒꯤ ꯊꯋꯥꯏ ꯃꯤꯔꯦꯜ ꯑꯗꯨꯁꯨ ꯍꯥ ꯍꯥ ꯀꯥꯅ ꯅꯨꯡꯁꯤꯠꯀꯤ ꯃꯃꯥꯡ ꯊꯥꯅ ꯁꯥꯐꯣꯡꯕ ꯍꯧꯔꯛꯂꯤ꯫ ꯑꯗꯨꯒ ꯈꯨꯜ ꯑꯁꯤꯗ ꯃꯍꯥꯛꯁꯨ ꯆꯪꯁꯤꯟꯕ ꯍꯧꯔꯛꯂꯤ꯫ ꯃꯤꯐꯠꯇ ꯄꯥꯔꯤꯒꯤ ꯊꯋꯥꯏ ꯃꯤꯔꯦꯜꯗꯨ ꯎꯕꯗ ꯉꯁꯥꯏ ꯃꯈꯩ ꯄꯥꯎꯊꯥꯃꯩꯒꯤ ꯐꯠꯇ꯭ꯔꯕ ꯃꯆꯥꯅꯨꯄꯤꯒꯤ ꯊꯋꯥꯏ ꯃꯤꯔꯦꯜ ꯃꯇꯨꯡ ꯏꯟꯅꯔꯛꯂꯝꯕꯗꯣ, ꯃꯗꯨꯒꯤ ꯂꯥꯏ ꯐꯠꯇꯕ ꯑꯉꯥꯡꯒꯤ ꯊꯋꯥꯏ ꯃꯤꯔꯦꯜ ꯑꯗꯨ ꯑꯣ ꯈꯣꯡ ꯂꯥꯎꯅ ꯀꯞꯅ ꯃꯐꯝ ꯑꯁꯤꯕꯨ ꯊꯥꯗꯣꯛꯂꯝꯂꯒ ꯃꯥꯡꯈ꯭ꯔꯦ꯫ ꯃꯇꯝ ꯑꯁꯤꯗ ꯃꯈꯣꯏꯒꯤ ꯃꯁꯥꯗꯁꯨ ꯏꯊꯤꯜ ꯑꯃꯃꯝꯗꯤ ꯐꯪꯏ꯫ ꯂꯥꯏ ꯄꯥꯔꯤ, "ꯑꯦ, ꯀꯥꯔꯣꯡ, ꯀꯔꯤꯅꯣ ꯃꯈꯣꯜ ꯑꯃ ꯁꯨꯝ ꯇꯥꯔꯤ? ꯎ ꯂꯥꯎ ꯉꯪꯕꯒꯨꯝ ꯇꯧꯔꯤꯅꯤ ꯈꯨꯜ ꯑꯁꯤꯒꯤ ꯑꯀꯣꯏꯕꯗ꯫" ꯀꯥꯔꯣꯡꯅ, "ꯑꯩ ꯀꯔꯤꯁꯨ ꯅꯠꯇꯦ, ꯅꯨꯡꯁꯤꯠ ꯁꯤꯠꯂꯛꯂꯤꯕꯅꯤꯅꯦ, ꯅꯨꯃꯤꯗꯥꯡ ꯋꯥꯏꯔꯝꯒꯤ ꯅꯝꯃꯤꯕ ꯅꯨꯡꯁꯤꯠ ꯍꯥꯏꯕꯗꯣ꯫ ꯄꯥꯏꯌꯨꯅꯦ ꯂꯥꯏꯒꯤ ꯂꯥꯏꯔꯤꯛꯇꯣ꯫" ꯂꯥꯏꯒꯤ ꯂꯥꯏꯔꯤꯛꯇꯣ ꯃꯈꯨꯠ ꯑꯅꯤꯗꯨꯅ ꯇꯥꯛ ꯂꯥꯎꯅ ꯄꯥꯏ꯫ ꯑꯗꯨꯒ ꯇꯞꯅ ꯊꯥꯡꯒꯠꯅꯕ ꯍꯣꯠꯅꯩ꯫ ꯑꯗꯨꯕꯨ ꯌꯥꯝꯅ ꯂꯨꯝꯃꯤ꯫ ꯑꯗꯨꯕꯨ ꯑꯔꯣꯏꯕ ꯃꯨꯛꯂꯒ ꯊꯥꯡꯒꯠꯄ ꯉꯝꯃꯤ꯫ ꯏꯁ, ꯍꯛꯈ꯭ꯔꯦꯗ ꯃꯁꯤꯒꯤ ꯂꯥꯏꯒꯤ ꯂꯥꯏꯔꯤꯛꯁꯤ꯫ ꯁꯦꯅꯥꯒꯁꯦ ꯁꯅꯥꯅꯕꯨ ꯑꯣꯏꯔꯝꯒꯗꯧꯕ ꯃꯥꯜꯂꯤꯗ꯫ ꯄꯥꯎꯊꯥꯃꯩ ꯃꯤꯍꯨꯜ ꯊꯥꯍꯨꯜ ꯁꯨꯗ꯭ꯔꯦ꯫ ꯂꯥꯏꯔꯤꯛ ꯑꯁꯤ ꯃꯈꯣꯏꯅ ꯐꯪꯈꯤꯒꯗ꯭ꯔꯥ ꯍꯥꯏꯗꯅ꯫ ꯀꯥꯔꯣꯡ ꯃꯈꯧ ꯄꯣꯡꯅ ꯅꯣꯛꯇꯅ, "ꯑꯩꯒꯤ ꯅꯤꯡꯖꯕ ꯊꯨꯡꯂꯦꯗꯅ, ꯀꯗꯥꯏ ꯂꯥꯏꯒꯤ ꯂꯥꯏꯔꯤꯛꯇꯣ ꯑꯩꯒꯤ ꯅꯥꯛꯇ ꯄꯨꯁꯤꯜꯂꯨ꯫" ꯂꯥꯏ ꯄꯥꯔꯤꯅ ꯃꯉꯛ ꯍꯥꯏꯔꯒ, "ꯉꯥꯏꯈꯣ꯫ ꯂꯥꯏꯒꯤ ꯂꯥꯏꯔꯤꯛ ꯑꯁꯤ ꯑꯩꯅ ꯍꯥꯟꯅ ꯀꯣꯔꯕꯥꯛ ꯑꯁꯤ ꯐꯥꯛꯂꯒ ꯁꯦꯅꯥꯁꯤꯡ ꯑꯁꯤ ꯌꯦꯡꯂꯒ ꯑꯩꯅ ꯍꯥꯟꯅ ꯄꯥꯒꯗꯕꯅꯤ꯫ ꯍꯅꯨꯕ ꯅꯪꯅ ꯄꯥꯒꯗꯕ ꯅꯠꯇꯦꯅꯦ꯫" ꯑꯁꯤ ꯍꯥꯏꯔ ꯁꯦꯅꯥꯗꯨ ꯇꯞꯅ ꯀꯥꯡꯕ ꯍꯧꯔꯛꯏ꯫ ꯁꯦꯅꯥꯗꯨ ꯀꯥꯡꯂꯛꯄꯗ ꯃꯉꯥꯜ ꯑꯁꯨꯛꯀꯤ ꯃꯇꯤꯛ ꯉꯥꯜꯂꯕ, ꯌꯦꯡꯕ ꯉꯝꯗ꯭ꯔꯕ ꯃꯉꯥꯜ ꯐꯨꯗꯣꯔꯛꯏ꯫ ꯑꯍꯥꯟꯕ ꯍꯦꯛ ꯐꯥꯛꯄꯒ ꯃꯌꯦꯛꯁꯤꯡ ꯑꯗꯨꯗꯤ ꯃꯤꯐꯠꯇ ꯂꯥꯏ ꯄꯥꯔꯤ ꯑꯁꯤꯒꯤ ꯃꯃꯤꯠꯇ ꯎꯕ ꯉꯝꯗ꯭ꯔꯦ꯫ ꯁꯦꯅꯥꯅꯤꯅ ꯑꯁꯨꯛ ꯌꯥꯝꯅ ꯉꯥꯟꯕ ꯃꯩꯕꯨꯜꯒꯨꯝꯅ ꯇꯧꯏ꯫ ꯃꯊꯪ ꯃꯊꯪ ꯑꯁꯨꯃꯛ ꯐꯥꯛ꯫ ꯁꯦꯅꯥꯁꯤꯡ ꯑꯗꯨ ꯐꯥꯛꯂꯛꯄꯗ ꯂꯥꯏꯔꯤꯛ ꯑꯗꯨꯒꯤ ꯃꯌꯥꯏ ꯇꯪꯈꯥꯏꯗꯨ ꯆꯞ ꯆꯥꯅ ꯇꯥꯔꯨꯔꯕ ꯃꯥꯜꯂꯤ꯫ ꯃꯗꯨꯗꯒꯤ ꯑꯀꯟꯕ ꯅꯨꯡꯁꯤꯠ ꯐꯨꯗꯣꯔꯛꯏ꯫ ꯂꯥꯏ ꯄꯥꯔꯤꯒꯤ ꯃꯃꯥꯏꯒꯗꯣ ꯖꯔ ꯖꯔ ꯅꯨꯡꯁꯤꯠ ꯑꯗꯨꯅ ꯊꯥꯕꯗ ꯃꯃꯥꯏꯒꯗꯣ ꯁꯨꯞꯄꯅꯤ꯫ ꯃꯃꯤꯠꯀꯗꯨ ꯄꯥꯡꯕ ꯉꯝꯗꯦ꯫ ꯃꯁꯝꯒ ꯑꯣꯔꯣ ꯑꯣꯔꯣ ꯂꯥꯎ꯫ ꯂꯥꯏꯔꯤꯛꯇꯨꯗꯒꯤ ꯑꯀꯟꯕ ꯅꯨꯡꯁꯤꯠ ꯁꯤꯊꯣꯔꯛꯂꯤꯕꯗꯨ꯫ ꯀꯥ ꯑꯔꯣꯡꯅ, "ꯂꯥꯏꯔꯤꯛ ꯑꯗꯨ ꯃꯁꯤꯗ ꯐꯥꯛꯄ ꯌꯥꯔꯣꯏ ꯅꯪꯕꯨ꯫ ꯈꯨꯝꯖꯤꯜꯂꯣꯅꯦ꯫ ꯎꯔꯕ꯭ꯔꯥ? ꯂꯥꯏꯅꯤꯡꯊꯧꯒꯤ ꯂꯥꯏꯔꯤꯛꯅꯤ, ꯑꯁꯥꯎ ꯈꯥꯃꯤ ꯃꯩꯍꯧꯔꯛꯂꯤꯕꯗꯨ ꯎꯔꯕ꯭ꯔꯥ? ꯈꯨꯝꯖꯤꯜꯂꯨꯅꯦ ꯂꯥꯏꯔꯤꯛꯇꯣ꯫" ꯀꯟꯅꯗꯤ ꯈꯨꯝꯖꯤꯟꯅꯕ ꯍꯥꯏꯗꯨꯅ ꯍꯣꯠꯅꯔꯤ ꯂꯥꯏ ꯄꯥꯔꯤ ꯑꯁꯤꯅ꯫ ꯑꯗꯨꯕꯨ ꯂꯥꯏꯔꯤꯛ ꯑꯗꯨ ꯈꯨꯝꯖꯤꯟꯕ ꯉꯝꯗ꯭ꯔꯦ ꯂꯥꯏ ꯄꯥꯔꯤ꯫ "ꯀꯥ ꯑꯔꯣꯡ, ꯑꯩꯅ ꯂꯥꯏꯔꯤꯛ ꯑꯁꯤ ꯈꯨꯝꯖꯤꯟꯕ ꯉꯝꯗ꯭ꯔꯦ, ꯌꯥꯝꯅ ꯀꯟꯈ꯭ꯔꯦ꯫" ꯃꯇꯝ ꯑꯁꯤꯗ ꯑꯀꯣꯏꯕꯗꯨꯗ ꯃꯤꯐꯠꯇ ꯄꯥꯔꯤꯒꯤ ꯊꯋꯥꯏ ꯃꯤꯔꯦꯜ ꯑꯗꯨ ꯅꯛꯁꯤꯜꯂꯛꯏ꯫ ꯍꯥ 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 ꯍꯥꯏꯅ ꯈꯥꯡꯅ ꯈꯥꯡꯅ ꯅꯣꯛꯄ ꯍꯧꯏ꯫ ꯈꯪꯄ꯭ꯔꯦꯛ ꯈꯪꯅ ꯄꯧꯊꯥ ꯃꯩ ꯑꯗꯨ ꯃꯛꯂꯥꯛꯇ ꯊꯥꯛꯇꯅꯤ꯫ ꯃꯍꯥꯛꯇꯤ ꯃꯇꯤꯛ ꯃꯌꯥꯏꯁꯨ ꯀꯔꯤꯁꯨ ꯌꯥꯎꯖꯕ ꯏꯆꯝ ꯆꯝꯕ ꯃꯤꯑꯣꯏ ꯑꯃ ꯑꯣꯏꯕꯅꯤꯅ ꯀꯥ ꯑꯔꯣꯡꯒꯤ ꯃꯅꯥꯛ ꯆꯪꯁꯤ꯫ ꯀꯥ ꯑꯔꯣꯡ, "ꯐꯠꯇꯕ ꯊꯋꯥꯏ ꯃꯤꯔꯦꯜ ꯑꯁꯤ ꯑꯣꯏꯕ ꯇꯥꯏꯅꯤ, ꯑꯃꯥꯏꯕ ꯇꯣꯂꯦꯟꯅ ꯍꯦꯛ ꯍꯥꯏꯕꯗꯣ꯫ ꯑꯩ ꯊꯋꯥꯏ ꯃꯤꯔꯦꯜ, ꯅꯪ ꯑꯩꯁꯤ ꯀꯅꯥꯅꯣ ꯈꯪꯂꯕ꯭ꯔꯥ? ꯅꯪꯅ ꯑꯩꯉꯣꯟꯗ ꯀꯩꯗꯧꯖꯕ ꯉꯝꯒꯗꯕ? ꯅꯍꯟꯐꯝꯗ ꯍꯜꯂꯣ, ꯅꯇꯦꯐꯝꯗ ꯇꯦꯔꯣ꯫ ꯆꯠꯂꯨ!" ꯃꯤꯐꯠꯇ ꯄꯥꯔꯤꯒꯤ ꯊꯋꯥꯏ ꯃꯤꯔꯦꯜꯗꯣ ꯂꯦꯞꯄ ꯂꯩꯗꯅ ꯀꯥ ꯑꯔꯣꯡꯅ ꯉꯥꯡꯂꯤꯕꯗꯣ ꯃꯊꯨꯟꯗ ꯍꯥꯞꯇꯨꯉꯩ ꯍꯥ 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 ꯍꯥꯏꯗꯅ ꯅꯣꯛꯏ꯫ ꯂꯥꯏ ꯄꯥꯔꯤ ꯑꯗꯨꯅ ꯑꯁꯣꯝꯗ ꯂꯥꯏꯔꯤꯛ ꯑꯗꯨ ꯈꯨꯝꯖꯤꯟꯅꯕ ꯍꯣꯠꯅꯩ꯫ ꯑꯁꯨꯝ ꯑꯁꯨꯝ ꯉꯥꯡꯉꯛꯇ꯭ꯔꯤ꯫ ꯃꯍꯥꯛꯀꯤ ꯃꯁꯥꯁꯤ ꯂꯥꯏꯔꯤꯛ ꯑꯗꯨꯗ ꯅꯨꯡꯁꯤꯠ ꯀꯟꯅ ꯁꯤꯠꯇꯣꯛꯂꯝꯕꯗꯒꯤ ꯃꯁꯥꯁꯤ ꯆꯤꯡꯁꯤꯟꯕꯒꯨꯝ ꯖꯔ ꯖꯔ ꯍꯥꯏꯅ ꯇꯧꯔꯛꯂꯝꯃꯤ꯫ ꯂꯥꯏꯔꯤꯛ ꯑꯗꯨ ꯃꯍꯥꯛꯅ ꯈꯣꯝꯖꯤꯟꯕ ꯉꯝꯗꯕꯗꯒꯤ ꯃꯈꯨꯠꯅ ꯊꯥꯡꯒꯠꯂꯝꯕꯗꯨ ꯇꯞꯅ ꯂꯩꯃꯥꯏ ꯂꯩꯇꯣꯡ ꯑꯗꯨꯗ ꯊꯝꯈ꯭ꯔꯦ꯫ ꯑꯗꯨ ꯂꯥꯏꯔꯤꯛꯇꯨꯗꯒꯤ ꯃꯃꯥꯏ ꯆꯤꯡꯁꯤꯟꯒꯦ ꯇꯧꯔꯤꯕꯗꯨ ꯂꯥꯏꯔꯤꯛ ꯑꯗꯨꯒꯤ ꯃꯇꯥꯏ ꯃꯇꯥꯏꯗ ꯄꯥꯏꯔꯒ ꯃꯃꯥꯏꯗꯨ ꯆꯤꯡꯊꯣꯛꯅꯕ ꯍꯣꯠꯅꯔꯤ꯫ ꯃꯆꯤꯜ ꯑꯗꯨꯗꯁꯨ, "ꯀꯥ ꯑꯔꯣꯡ, ꯑꯩꯕꯨ ꯀꯜꯂꯣ, ꯑꯩ ꯆꯤꯡꯁꯤꯟꯈꯤꯒꯗꯧꯔꯦ!" ꯀꯥ ꯑꯔꯣꯡ ꯆꯦꯟꯁꯤꯜꯂꯤ꯫ ꯃꯈꯨꯠ ꯅꯥꯝꯅ ꯂꯥꯏ ꯄꯥꯔꯤ ꯃꯌꯥꯡꯂꯦꯟ ꯑꯗꯨ ꯄꯥꯏꯔꯒ "ꯎ, ꯎ" ꯍꯥꯏꯗꯅ ꯃꯨꯛꯂꯒ ꯃꯍꯥꯛꯅ ꯂꯥꯏ ꯄꯥꯔꯤꯁꯤꯕꯨ ꯆꯤꯡꯁꯤꯟꯗꯅꯕꯒꯤꯗꯃꯛ ꯍꯣꯠꯅꯔꯤ꯫ "ꯄꯧꯊꯥꯃꯩ, ꯂꯥꯎꯅꯦ ꯅꯪꯕꯨ! ꯃꯁꯤꯒꯤ ꯑꯄꯪ ꯒꯙꯥꯁꯤꯗꯤ ꯆꯤꯡꯊꯣꯛꯃꯤꯟꯅꯁꯤꯔꯣ?" ꯃꯈꯣꯏ ꯑꯅꯤ ꯆꯪꯅ ꯂꯥꯏ ꯄꯥꯔꯤꯒꯤ ꯃꯀꯣꯛꯇ ꯄꯥꯏꯕ ꯌꯥꯎ, ꯃꯔꯦꯡꯕꯥꯗ ꯄꯥꯏꯕ ꯌꯥꯎ ꯇꯧꯔ ꯀꯟꯅ ꯑꯔꯣꯏꯕꯤ ꯊꯥꯗꯅ ꯁꯤ꯫ ꯃꯈꯣꯏꯅ ꯆꯤꯡꯊꯣꯛꯂꯤꯕꯗꯨꯗꯒꯤ ꯆꯤꯡꯁꯤꯟꯕꯗꯨꯅ ꯈꯖꯤꯛ ꯈꯖꯤꯛ ꯍꯦꯜꯂꯛꯂꯝꯃꯤ꯫ ꯑꯀꯣꯏꯕꯁꯤꯗ ꯂꯩꯔꯤꯕ ꯐꯠꯇ꯭ꯔꯕ ꯄꯥꯔꯤꯒꯤ ꯊꯋꯥꯏ ꯃꯤꯔꯦꯜ ꯑꯁꯤꯁꯨ ꯃꯀꯥ ꯐꯣꯡꯅ, "ꯃꯇꯧ ꯀꯔꯝꯅ ꯃꯈꯣꯏꯅ ꯂꯥꯏꯒꯤ ꯂꯥꯏꯔꯤꯛ ꯑꯁꯤꯕꯨ ꯐꯥꯛꯂꯨꯔꯤꯕꯅꯣ? ꯑꯩꯅ ꯑꯣꯏꯍꯟꯅꯤꯡꯗꯕ ꯊꯕꯛ ꯀꯌꯥ ꯑꯣꯏꯔꯛꯄ ꯇꯥꯔꯦ!" ꯌꯥ! ꯍꯥꯏꯅ ꯄꯥꯏꯁꯤꯜꯂꯛꯏ꯫ ꯀꯥ ꯑꯔꯣꯡ ꯃꯃꯥꯏ ꯍꯨꯠ ꯂꯥꯎꯅ ꯃꯤꯐꯠꯇ ꯄꯥꯔꯤꯒꯤ ꯊꯋꯥꯏ ꯃꯤꯔꯦꯜ ꯄꯥꯏꯁꯤꯜꯂꯛꯂꯤꯕꯗꯨ ꯂꯩꯊꯣꯛꯏ꯫ ꯑꯗꯨꯒ ꯃꯍꯥꯛꯀꯤ ꯃꯆꯤꯜꯗꯒꯤ ꯃꯍꯥꯛꯅ ꯈꯪꯖꯕ ꯂꯩꯋꯥ ꯑꯃꯈꯛ ꯀꯥꯝꯃꯤ꯫ ꯃꯍꯥꯛꯅ ꯅꯤꯡꯁꯤꯡꯖꯕ ꯂꯩꯋꯥꯅꯤ꯫ ꯑꯅꯝꯕ ꯃꯈꯩꯗꯤ ꯂꯣꯏꯅꯃꯛ ꯀꯥꯎꯈ꯭ꯔꯕꯅꯤ꯫ ꯂꯩꯋꯥ ꯑꯗꯨ ꯁꯤꯗ ꯄꯥꯜꯂꯕ꯭ꯔꯥ ꯈꯪꯗꯦ꯫ ꯄꯥꯔꯤ ꯐꯠꯇꯕꯒꯤ ꯊꯋꯥꯏ ꯃꯤꯔꯦꯜ ꯑꯗꯨ ꯃꯅꯥꯛ ꯌꯧꯁꯤꯜꯂꯛꯄ ꯉꯝꯗꯦ꯫ ꯍꯨ ꯍꯨꯅ ꯄꯥꯏꯊꯣꯛꯏ꯫ ꯀꯥꯔꯣꯡꯅ, "ꯑꯁꯤꯕꯨ ꯀꯝꯗꯧꯔꯤꯕꯅꯣ? ꯀꯔꯝꯅ ꯀꯨꯞꯁꯤꯟꯒꯅꯤ ꯁꯤꯗꯤ? ꯑꯩꯗꯤ ꯃꯁꯤꯒꯤ ꯂꯥꯏꯁꯣꯟ ꯇꯤꯟꯁꯣꯟ, ꯃꯁꯤꯒꯤ ꯀꯥꯡꯂꯣꯟꯁꯨ ꯀꯔꯤꯁꯨ ꯈꯪꯗꯦ꯫ ꯅꯔꯥꯏꯕꯛ ꯀꯠꯇꯅ ꯈꯨꯔꯨꯝꯂꯒ ꯂꯥꯏꯒꯤ ꯂꯥꯏꯔꯤꯛ ꯑꯁꯤꯕꯨ ꯄꯥꯏꯈꯠꯀꯦꯗꯤ ꯂꯩꯇ꯭ꯔꯒ ꯅꯪꯅ ꯊꯧꯁꯥꯗꯕ ꯑꯆꯝꯕ ꯂꯥꯏꯒꯤ ꯂꯥꯏꯔꯤꯛ ꯑꯁꯤ ꯃꯁꯤꯅ ꯃꯀꯣꯛꯁꯤ ꯅꯝꯁꯤꯜꯂꯒ ꯐꯒꯗꯕꯅꯤ" ꯍꯥꯏ ꯃꯀꯣꯛꯇꯨ ꯄꯥꯛ ꯄꯥꯛ ꯊꯥꯔꯤ꯫ ꯂꯥꯏ ꯄꯔꯤꯅ, "ꯅꯪꯅ ꯑꯩꯉꯣꯟꯗ ꯇꯥꯏꯅꯔꯤꯕꯗꯣ ꯃꯇꯥꯡ ꯆꯥꯕ꯭ꯔꯥ? ꯑꯩꯕꯨ ꯆꯤꯡꯊꯣꯛꯑꯣ, ꯑꯩꯕꯨ ꯀꯜꯂꯣ!" ꯄꯧꯊꯥꯃꯩꯅ, "ꯇꯥ ꯀꯥꯔꯣꯡ, ꯃꯁꯤ ꯑꯃꯨꯛꯇ ꯆꯤꯡꯊꯣꯛꯁꯤ ꯀꯩꯗꯧꯕꯒꯤ? ꯅꯪꯅ ꯃꯔꯣꯜ ꯑꯃ!" ꯃꯈꯣꯏ ꯑꯅꯤ ꯄꯥꯏꯗꯨꯅ ꯀꯟꯅ ꯑꯔꯣꯏꯕꯤ ꯊꯥꯗꯨꯅ ꯑꯦ ꯂꯥꯎꯔꯒ ꯆꯤꯡꯊꯣꯛꯏ꯫ ꯑꯔꯣꯏꯕꯗꯗꯤ ꯂꯥꯏ ꯄꯔꯤ ꯃꯀꯣꯛ ꯑꯗꯨ ꯄꯥꯏꯔꯒ ꯈꯔ ꯃꯈꯩꯗꯤ ꯆꯤꯡꯊꯣꯔꯛꯏ꯫ ꯑꯗꯨꯕꯨ ꯌꯥꯝꯅ ꯉꯛꯂꯤꯕꯗꯤ ꯃꯍꯥꯛ ꯃꯃꯥꯏꯗꯨꯗ ꯆꯤꯡꯊꯣꯔꯛꯄꯒ ꯃꯍꯥꯛꯀ ꯁꯝꯅꯕꯒꯤ ꯃꯑꯣꯡꯗ ꯃꯇꯝꯒꯤ ꯀꯥꯡꯂꯣꯟ ꯍꯥꯏꯔꯤꯕ ꯂꯥꯏꯒꯤ ꯂꯥꯏꯔꯤꯛ ꯑꯗꯨꯒꯤ ꯃꯅꯨꯡꯗꯨꯗꯒꯤ ꯂꯥꯏꯉꯝꯒꯤ ꯃꯀꯣꯛ ꯃꯃꯥꯏ ꯑꯗꯨ ꯆꯤꯡꯊꯣꯔꯛꯂꯤ꯫ ꯂꯥꯏꯉꯝ ꯆꯤꯡꯊꯣꯔꯛꯂꯤꯕꯗꯨ ꯄꯧꯊꯥꯃꯩꯅꯗꯤ ꯎꯔꯤ꯫ "ꯑꯣ, ꯃꯁꯤꯗ ꯄꯜꯂꯒ ꯂꯩꯔꯤꯕ ꯑꯣꯏꯔꯦ, ꯅꯍꯥꯟ ꯃꯈꯩ ꯃꯍꯥꯛ ꯈꯨꯗꯣꯡꯊꯤꯕꯁꯤ ꯇꯥꯔꯤꯕ ꯑꯣꯏꯔꯦ" ꯍꯥꯏꯅ ꯄꯧꯊꯥꯃꯩꯅ ꯈꯪ꯫ ꯀꯥꯔꯣꯡꯗꯤ ꯎꯗꯦ, ꯂꯥꯏ ꯄꯔꯤꯁꯨ ꯎꯕ ꯅꯠꯇꯦ, ꯃꯃꯤꯠ ꯎꯏꯁꯤꯜꯂꯒ ꯂꯥꯏ ꯄꯔꯤꯗꯣ "ꯈꯔꯒ ꯆꯤꯡꯊꯣꯛꯈꯣ" ꯍꯥꯏꯗꯨꯅ ꯂꯥꯎ꯫ ꯀꯥꯔꯣꯡ, "ꯄꯧꯊꯥꯃꯩ ꯑꯔꯣꯏꯕꯤ ꯊꯥꯗꯨꯅ ꯆꯤꯡꯊꯣꯛꯁꯤ" ꯍꯥꯏꯗꯨꯅ ꯃꯈꯣꯏ ꯑꯅꯤꯅ ꯂꯥꯏ ꯄꯔꯤꯗꯣ ꯑꯉꯝꯕꯤ ꯊꯥꯗꯅ ꯀꯥꯔꯣꯡꯁꯨ ꯃꯈꯨꯠ ꯅꯥꯝꯃ ꯌꯥꯗ꯭ꯔꯕꯁꯨ ꯃꯈꯨꯠ ꯅꯥꯝꯃ ꯑꯣꯏꯔꯕꯁꯨ ꯃꯄꯥꯡꯒꯜ ꯀꯟꯕ ꯃꯤꯑꯣꯏ ꯑꯃ ꯑꯣꯏꯅ ꯀꯟꯅ ꯆꯤꯡꯊꯣꯛꯄ ꯃꯇꯝ, ꯃꯇꯝꯒꯤ ꯀꯥꯡꯂꯣꯟ ꯍꯥꯏꯔꯤꯕ ꯂꯥꯏꯒꯤ ꯂꯥꯏꯔꯤꯛꯇꯨꯗꯒꯤ ꯃꯇꯝꯒꯤ ꯀꯥꯡꯂꯣꯟ ꯀꯌꯥꯗ ꯁꯣꯔꯣ ꯁꯣꯔꯣ ꯆꯤꯡꯗꯨꯅ ꯄꯨꯔꯝꯕ, ꯀꯅꯥꯃꯠꯇꯅ ꯀꯟꯕꯤꯕ ꯉꯝꯗꯅ ꯋꯥꯅ ꯆꯪꯅ ꯃꯇꯝ ꯀꯌꯥ ꯂꯩꯔꯛꯂꯕ ꯂꯥꯏꯉꯝ ꯑꯗꯨ ꯂꯥꯏꯒꯤ ꯂꯥꯏꯔꯤꯛ ꯑꯗꯨꯒꯤ ꯃꯅꯨꯡꯗꯒꯤ ꯂꯥꯏ ꯄꯔꯤ ꯆꯤꯡꯊꯣꯛꯄꯗ ꯃꯍꯥꯛꯀꯤ ꯃꯁꯥ ꯁꯝꯅꯕꯒꯨꯝ ꯃꯍꯥꯛꯁꯨ ꯐꯨꯠ ꯂꯥꯎꯅ ꯂꯥꯏꯒꯤ ꯂꯥꯏꯔꯤꯛꯇꯨꯗꯤ ꯐꯥꯎꯗꯣꯔꯛꯂꯒ ꯂꯥꯏꯔꯤꯛ ꯑꯗꯨꯒꯤ ꯃꯥꯡꯗ ꯄꯗ꯭ꯔꯥꯛ ꯂꯥꯎꯅ ꯇꯥꯏ꯫ ꯃꯁꯥꯗꯨ ꯍꯥ ꯍꯥ ꯀꯥꯝꯃꯤ꯫ ꯌꯥꯝꯅ ꯋꯥꯔꯨꯔꯕꯅꯤ, ꯃꯍꯥꯛ ꯆꯣꯛꯊꯔꯨꯔꯕꯅꯤ꯫ ꯑꯁꯨꯝꯅ ꯃꯥꯂꯦꯝ ꯂꯩꯃꯥꯏꯗꯒ ꯇꯥꯅ ꯍꯤꯞꯅ ꯄꯣꯊꯥꯗꯕꯁꯤ ꯃꯍꯥꯛ ꯃꯇꯝ ꯀꯨꯏꯔꯛꯂꯕꯅꯤ꯫ ꯍꯧꯖꯤꯛꯇꯤ ꯀꯥꯔꯣꯡ ꯑꯃꯗꯤ ꯂꯥꯏ ꯄꯔꯤꯁꯨ ꯎꯔꯦ꯫ "ꯏ, ꯏ, ꯃꯁꯤꯕꯨ ꯂꯥꯏꯉꯝ ꯅꯠꯇꯕ꯭ꯔꯅꯦ?" ꯀꯥꯔꯣꯡꯅ, "ꯂꯥꯏꯉꯝ, ꯂꯥꯏꯉꯝ!" ꯂꯥꯏꯉꯝ ꯇꯥꯗꯦ꯫ ꯃꯍꯥꯛ ꯁꯣꯔ ꯃꯄꯤ ꯍꯣꯟꯅ, ꯁꯣꯔ ꯁꯥꯡꯅ ꯁꯥꯡꯅ ꯍꯣꯟꯅ ꯃꯍꯥꯛ ꯑꯗꯣ ꯄꯣꯊꯥꯔꯤ꯫ ꯂꯣꯡꯅ ꯃꯈꯣꯡ ꯃꯈꯨꯠ ꯁꯥꯡꯅ ꯇꯤꯡꯊꯣꯛꯂꯒ ꯍꯤꯞꯄꯤ꯫ ꯄꯧꯊꯥꯃꯩ, "ꯑꯃꯨꯛꯇ ꯐꯤꯡꯒꯠꯄꯤꯒꯅꯤ꯫ ꯇꯥ ꯀꯥꯔꯣꯡ, ꯅꯈꯣꯏꯒꯤꯗꯤ ꯌꯦꯛꯅꯕꯅꯤ ꯂꯥꯏꯉꯝꯁꯤ꯫ ꯌꯦꯛꯅꯕꯒ ꯌꯦꯛꯅꯕ ꯁꯥ ꯃꯌꯣꯡ ꯌꯥꯕ ꯇꯥꯔꯕꯁꯨ, ꯌꯦꯛꯅꯕꯅ ꯄꯣꯊꯥꯔꯤꯉꯩ, ꯍꯤꯞꯂꯤꯉꯩ, ꯇꯨꯝꯂꯤꯉꯩꯗ ꯈꯨꯠ ꯊꯥꯕ ꯌꯥꯗꯦ꯫ ꯁꯥ ꯃꯄꯥꯡꯒꯜ ꯁꯥ ꯃꯄꯥꯡꯒꯜ ꯃꯥꯌꯣꯛꯅꯕꯗ ꯅꯥꯀꯜ ꯅꯥꯝꯃ ꯅꯥꯝꯃꯗ ꯂꯦꯞꯅꯔꯒ ꯄꯥꯡꯒꯜ ꯆꯥꯡꯌꯦꯡꯅꯒꯗꯕꯅꯤ꯫ ꯑꯗꯨꯗ ꯀꯔꯝꯕꯅ ꯀꯜꯂꯤ ꯍꯥꯏꯕꯗꯨ ꯈꯪꯒꯗꯕꯅꯤ꯫ ꯆꯨꯝꯃꯤ ꯏꯕꯨꯡꯉꯣ ꯄꯥꯎꯊꯥꯃꯩ꯫ ꯑꯩꯅ ꯈꯜꯂꯤꯕꯁꯨ ꯃꯗꯨꯃꯛ꯫ ꯅꯪ ꯆꯪꯉꯨ꯫ ꯂꯥꯏꯉꯝ ꯑꯁꯤ ꯀꯔꯤ ꯇꯧꯔꯕꯒꯦ ꯍꯥꯏꯕꯗꯨ ꯌꯦꯡꯉꯨꯆꯣ꯫ ꯃꯁꯥꯁꯤ ꯌꯥꯝꯅ ꯆꯣꯛꯊꯅ ꯎꯏ꯫ ꯃꯍꯥꯛꯇꯤ ꯀꯗꯥꯏꯗꯒꯤ ꯐꯥꯎꯗꯣꯔꯛꯂꯤꯕꯅꯣ ꯃꯐꯝ ꯑꯁꯤꯗ? ꯄꯥꯎꯊꯥꯃꯩ ꯈꯨꯝꯗꯦ꯫ ꯂꯥꯏꯉꯝꯒꯤ ꯃꯅꯥꯛ ꯆꯪꯁꯤ꯫ ꯂꯥꯏꯉꯝ ꯑꯗꯨ ꯃꯃꯥꯏ ꯅꯣꯝꯂꯒ ꯍꯧꯗꯣꯛꯄꯤ꯫ ꯏꯁ, ꯃꯁꯥꯁꯤꯗꯤ ꯍꯨꯃꯥꯡꯅ ꯄꯤꯀꯥꯡꯅ ꯏꯁꯤꯡ ꯈꯧꯔꯥꯡꯂꯝꯂꯒ ꯃꯆꯤꯟ ꯃꯥꯟꯀꯥꯁꯤ ꯂꯩꯀ꯭ꯔꯛ ꯆꯠꯂꯦ ꯇꯧꯔꯤꯕꯁꯤꯗꯤ ꯆꯦ ꯆꯦꯈꯥꯏ꯫ ꯑꯩꯒꯤ ꯏꯁꯤꯡꯗꯨ ꯃꯍꯥꯛꯀꯤ ꯅꯝꯕꯨ ꯄꯣꯔꯤꯕꯗꯨꯗꯒꯤ ꯏꯁꯤꯡ ꯑꯗꯨ ꯂꯧꯊꯣꯛꯂꯦ꯫ ꯂꯥꯏꯉꯝ ꯑꯗꯨ ꯃꯌꯥ ꯀꯥꯊꯣꯛꯄꯤꯔꯒ ꯏꯁꯤꯡ ꯑꯗꯨ ꯇꯞꯅ ꯇꯞꯅ ꯍꯩ꯫ ꯃꯥꯗꯤ ꯈꯧꯔꯥꯡꯗꯅ ꯂꯩꯔꯝꯂꯤꯕ ꯑꯣꯏꯔꯦ꯫ ꯑꯔꯥꯝ ꯈꯧꯔꯥꯡꯕꯅ ꯉꯥꯎꯗꯨꯅ ꯂꯥꯏꯉꯝ ꯑꯗꯨ ꯀꯨꯠ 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 ꯍꯥꯏꯅ ꯊꯛꯏ꯫ ꯆꯥꯎꯈ꯭ꯔꯕ ꯄꯥꯇ꯭ꯔ ꯑꯗꯨꯗ ꯀꯜꯂꯛꯂꯤꯕ ꯏꯁꯤꯡꯁꯤꯡ ꯑꯗꯨ ꯂꯥꯏꯉꯝ ꯑꯗꯨꯅ ꯂꯣꯏꯅꯃꯛ ꯊꯛꯆꯤꯟꯈ꯭ꯔꯦ꯫ ꯏꯁꯥꯁꯤꯅꯦ ꯍꯦꯛꯇ ꯑꯩꯒꯤ ꯏꯁꯤꯡ ꯏꯟꯕꯤꯔꯤꯕ ꯅꯍꯥꯛꯄꯨ ꯀꯅꯥꯅꯣ? ꯃꯃꯤꯠ ꯑꯗꯣ ꯃꯁꯤꯟ ꯃꯔꯥꯡ ꯑꯣꯏ ꯃꯌꯦꯛ ꯁꯦꯡꯅ ꯎꯗ꯭ꯔꯦ꯫ ꯄꯥꯎꯊꯥꯃꯩ, ꯑꯩ ꯅꯪꯒꯤ ꯃꯥꯃ ꯄꯥꯎꯊꯥꯃꯩꯅꯤꯅꯦ꯫ ꯎꯔꯕ꯭ꯔꯥ? ꯃꯃꯤꯠ ꯑꯗꯣ ꯄꯥꯎꯊꯥꯃꯩꯅ ꯅꯣꯏꯕꯤ꯫ ꯑꯣ, ꯃꯥꯃ ꯄꯥꯎꯊꯥꯃꯩ꯫ ꯑꯩꯅ ꯍꯧꯖꯤꯛ ꯂꯩꯔꯤꯕꯁꯤꯕꯨ ꯃꯤꯔꯝꯂꯦꯜꯂꯥ ꯅꯠꯇ꯭ꯔꯒꯅ ꯃꯇꯝꯂꯦꯜꯂꯥ? ꯑꯃꯨꯛꯇꯗꯤ ꯍꯥꯏꯕꯤꯌꯨꯗꯅ꯫ ꯀꯥꯔꯣꯡ ꯍꯣꯏꯁꯨ ꯇꯥꯔꯤꯕꯅꯤ ꯉꯥꯡꯉꯤꯕꯗꯣ꯫ ꯂꯥꯏ ꯄꯔꯤ꯫ ꯀꯔꯤ ꯃꯇꯝꯂꯦꯟ ꯀꯥꯏꯗꯅ ꯇꯧꯈꯠꯂꯛꯂꯤꯕꯁꯤꯕꯨ? ꯃꯁꯤꯕꯨ ꯉꯁꯥꯏ ꯃꯈꯩ ꯒꯟꯖꯥꯒ ꯆꯤꯡꯂꯒ ꯁꯤꯒꯤ ꯌꯨꯝꯐꯝ ꯂꯩꯔꯤꯕꯁꯤꯒꯤ ꯃꯔꯨꯝꯗ ꯍꯤꯞꯂꯒ ꯂꯩꯔꯨꯔꯕ ꯖꯥꯠꯂ ꯍꯥꯏꯕꯅꯤꯅꯦ ꯀꯥꯔꯣꯡ ꯅꯪꯕꯣ꯫ ꯀꯥꯔꯣꯡꯅ, ꯅꯪꯁꯨ ꯑꯩꯁꯨ ꯆꯞ ꯃꯥꯟꯅꯩ, ꯑꯩꯁꯨ ꯎꯍꯧꯗꯦ ꯈꯪꯗꯦ꯫ ꯂꯥꯏꯒꯤ ꯂꯥꯏꯔꯤꯛ ꯑꯁꯤꯒꯤ ꯃꯃꯥꯡꯗ ꯄꯗ꯭ꯔꯥꯛ ꯂꯥꯎꯅ ꯇꯥꯔꯒ ꯂꯩꯔꯝꯂꯤꯕꯁꯤ꯫ ꯂꯥꯏ ꯄꯥꯔꯤ, ꯑꯗꯨꯗꯤ ꯃꯇꯥꯡ ꯃꯇꯝ ꯆꯥꯔꯤ꯫ ꯑꯩ ꯆꯦꯟꯁꯤꯜꯂꯒ ꯃꯈꯧꯔꯤ ꯑꯁꯤ ꯃꯦꯠꯂꯒ ꯐꯣꯏꯗꯠꯂꯒ ꯍꯥꯠꯂꯨꯔꯒꯦ꯫ ꯀꯥꯔꯣꯡꯅ ꯂꯥꯏ ꯄꯥꯔꯤꯒꯤ ꯃꯈꯨꯗꯥꯡ ꯑꯗꯨ ꯇꯥꯞ ꯂꯥꯎꯅ ꯄꯥꯏ꯫ ꯆꯥꯎꯈꯠꯇꯕ꯫ ꯑꯗꯨꯒꯨꯝꯕ ꯋꯥꯉꯥꯡ ꯉꯥꯡꯕ ꯍꯧꯅꯕ꯭ꯔꯥ? ꯉꯥꯏꯍꯥꯛꯀꯤ ꯃꯃꯥꯡꯗ ꯑꯩꯅꯁꯨ ꯅꯃꯥꯡꯃꯛꯇꯗ ꯍꯥꯏꯈꯤꯕ ꯅꯠꯇ꯭ꯔꯥ? ꯁꯥ ꯃꯄꯥꯡꯒꯜ, ꯁꯥ ꯃꯄꯥꯡꯒꯜ ꯆꯥꯡꯌꯦꯡꯅꯔꯒ ꯀꯔꯝꯕꯅ ꯀꯟꯒꯦ ꯍꯥꯏꯕꯗꯨ ꯈꯪꯗꯣꯛꯅꯕꯒꯤꯗꯃꯛ ꯅꯪꯕꯨ ꯑꯩꯅ ꯄꯨꯔꯒ ꯂꯥꯛꯄ꯫ ꯂꯣꯟꯅ ꯊꯨꯞꯅ ꯌꯦꯛꯅꯕꯅ ꯁꯣꯟꯅꯝꯗꯅꯝ ꯇꯥꯔꯤꯉꯩꯗ ꯍꯥꯠꯂꯨꯅꯕ, ꯅꯪꯅ ꯃꯥꯏꯊꯤꯕ ꯄꯤꯔꯨꯅꯕ ꯂꯥꯛꯄ ꯅꯠꯇꯦ꯫ ꯅꯁꯥꯒꯤ ꯋꯥꯁꯛ ꯉꯥꯛꯅ, ꯅꯁꯥꯒꯤ ꯅꯄꯥꯡꯒꯜ ꯉꯥꯛꯅ ꯍꯤꯡꯖꯧ, ꯅꯤꯄꯥ ꯑꯃ ꯑꯣꯏꯕꯅꯤ꯫ ꯅꯪ ꯀꯜꯂꯤ ꯑꯩ ꯈꯪꯏ꯫ ꯂꯥꯏꯉꯝ ꯑꯁꯤꯒ ꯆꯥꯡꯗꯝꯅꯕ ꯅꯪ ꯑꯀꯤꯕ ꯄꯣꯛꯂꯕ꯭ꯔꯥ? ꯑꯗꯨꯃꯛꯇꯤ ꯅꯠꯇꯦꯗ꯫ ꯅꯪꯅ ꯍꯥꯏꯕꯗꯨꯃꯛ ꯑꯩ ꯇꯧꯔꯦ꯫ ꯃꯇꯝ ꯑꯁꯤꯗ ꯑꯀꯣꯏꯕꯗ ꯆꯪꯕ ꯉꯝꯅ ꯀꯣꯏꯄꯥꯏ ꯄꯥꯏꯔꯒ ꯂꯩꯔꯤꯕ ꯃꯤꯐꯠꯇ ꯄꯥꯔꯤꯒꯤ ꯊꯋꯥꯏ ꯃꯤꯔꯦꯜ ꯂꯥꯏꯉꯝꯒꯤ ꯃꯅꯥꯛꯇ ꯑꯃ ꯄꯥꯏꯁꯤꯜꯂꯛꯏ꯫ ꯂꯥꯏꯉꯝ ꯊꯋꯥꯏ ꯃꯤꯔꯦꯜꯗꯨ ꯎꯕꯗ ꯃꯍꯥꯛ ꯁꯣꯟꯅꯝ ꯅꯥꯟꯗꯝ ꯃꯁꯥꯗꯨ "ꯏ, ꯏ, ꯀꯔꯤꯅꯣ, ꯀꯔꯤꯅꯣ?" ꯍꯥꯏꯗꯨꯅ ꯀꯥꯔꯣꯡ ꯄ꯭ꯔꯞ ꯄ꯭ꯔꯞ ꯆꯦꯟꯁꯤꯜꯂꯒ ꯃꯆꯤꯜ ꯂꯩꯋꯥ ꯑꯃ ꯁꯣꯜꯂꯒ ꯄꯥꯏꯁꯤꯜꯂꯛꯂꯤꯕ ꯂꯥꯏ ꯄꯥꯔꯤ ꯃꯃꯥꯏꯗ ꯐꯨ ꯂꯥꯎꯅ ꯀꯥꯝ꯫ ꯂꯥꯏ ꯄꯥꯔꯤꯗꯨ "ꯑꯥ!" ꯈꯣꯡ ꯃꯐꯝ ꯑꯁꯤ ꯊꯥꯗꯣꯛꯂꯝꯂꯒ ꯈꯨꯜ ꯑꯁꯤꯒꯤ ꯋꯥꯡꯃ ꯁꯣꯝ ꯄꯥꯏꯔꯒ ꯆꯠꯈ꯭ꯔꯦ꯫ ꯃꯐꯝ ꯑꯁꯤ ꯊꯥꯗꯣꯛꯂꯝꯂꯒ ꯅꯣꯡꯆꯨꯞ ꯆꯤꯡ ꯑꯗꯣꯝꯗ ꯆꯠꯈ꯭ꯔꯦ, ꯂꯣꯛꯆꯞ ꯑꯗꯣꯝꯗ ꯄꯥꯏꯁꯤꯟꯈ꯭ꯔꯦ꯫ ꯀꯥꯔꯣꯡ ꯃꯃꯤꯠ ꯈꯥꯅꯤ ꯃꯊꯥꯒ ꯄ꯭ꯔꯛ ꯄ꯭ꯔꯛ ꯆꯤꯛꯅ, "ꯏꯕꯨꯡꯉꯣ ꯂꯥꯏꯉꯝ, ꯑꯩ ꯀꯅꯥꯅꯣ? ꯃꯨꯟꯅ ꯌꯦꯡꯉꯣ꯫ ꯑꯩꯕꯨ ꯅꯤꯡꯁꯤꯡꯂꯤꯕ꯭ꯔꯥ?" "ꯈꯨꯂꯥꯛꯄ ꯀꯥꯔꯣꯡ, ꯈꯨꯂꯥꯛꯄ ꯀꯥꯔꯣꯡ ꯅꯠꯇꯕ꯭ꯔꯥ?" "ꯅꯤꯡꯗꯤ ꯅꯤꯡꯁꯤꯡꯂꯝꯂꯤꯗꯅ꯫ ꯅꯍꯥꯛꯇꯤ ꯃꯤ ꯃꯁꯛ ꯀꯥꯎꯕꯁꯨ ꯌꯥꯝꯅ ꯍꯩꯈꯤꯕꯗꯥꯏ꯫ ꯈꯨꯂꯥꯛꯄ, ꯅꯍꯥꯛꯁꯨ ꯃꯇꯧ ꯀꯔꯝꯅ ꯃꯐꯝ ꯑꯁꯤꯗ?" "ꯈꯪꯂꯛꯈꯤꯒꯅꯤ, ꯈꯪꯂꯛꯈꯤꯒꯅꯤ꯫ ꯅꯁꯥꯗꯣ ꯈꯔ ꯊꯨꯅ ꯀꯟꯈꯠꯅꯕ ꯏꯔꯦꯟꯖꯅ ꯄꯣꯊꯥꯎ꯫ ꯋꯥꯔꯤꯅ ꯀꯣꯟꯅ ꯁꯥꯁꯤ꯫ ꯍꯛꯆꯥꯡꯅ ꯃꯔꯨꯅꯤ꯫ ꯎꯏꯊꯅ ꯂꯩꯊꯕ ꯌꯥꯗꯦ꯫ ꯇꯪ ꯇꯥꯕ ꯑꯃ ꯈꯪꯂꯒ ꯅꯤꯄꯥ ꯊꯣꯛꯅ ꯁꯥ ꯃꯌꯣꯡ ꯌꯥꯒꯗꯕꯅꯤ꯫" ꯂꯥꯏꯉꯝ ꯑꯗꯨ ꯇꯞꯅ ꯃꯁꯥꯗꯣ ꯄꯧꯊꯥꯃꯩꯗ ꯍꯧꯒꯠꯄꯤꯌꯨ ꯍꯥꯏꯗꯨꯅ ꯍꯧꯒꯠꯄꯤ꯫ ꯄꯧꯊꯥꯃꯩ, "ꯏꯕꯨꯡꯉꯣ ꯂꯥꯏꯉꯝ, ꯅꯪꯕꯨ ꯅꯁꯥ ꯑꯁꯤꯕꯨ ꯏꯁꯦꯡ ꯁꯦꯡꯖꯔꯦ꯫ ꯁꯔꯨꯒꯤ ꯁꯔꯨ ꯉꯥꯛꯇ ꯀ꯭ꯔꯛ ꯀ꯭ꯔꯛ ꯂꯥꯎꯔꯦ꯫ ꯁꯤ, ꯑꯩꯉꯣꯟꯗ ꯆꯥꯅ ꯊꯛꯅꯕ ꯀꯌꯥ ꯑꯃ ꯌꯥꯎꯔꯤꯕꯁꯤ ꯅꯪ ꯆꯥꯔꯣ꯫" ꯄꯧꯊꯥꯃꯩ ꯃꯥꯒꯤ ꯈꯥꯎ ꯑꯗꯨꯗ ꯌꯥꯎꯔꯤꯕ, ꯐꯤꯌꯣꯝ ꯑꯗꯨꯗ ꯌꯥꯎꯔꯤꯕ ꯆꯥꯅ ꯊꯛꯅꯕꯁꯤꯡ ꯐꯖꯅ ꯂꯧꯊꯣꯔꯛꯂꯦ, ꯌꯥꯎꯕ ꯃꯈꯩꯗꯣ꯫ ꯑꯗꯨꯒ ꯂꯥꯏꯉꯝ ꯑꯁꯤꯒꯤ ꯃꯃꯥꯡꯗ ꯈꯤꯜꯂꯒ ꯊꯝꯃꯤ꯫ ꯂꯥꯏꯉꯝ ꯑꯗꯨ ꯆꯥꯕ ꯊꯛꯄ ꯐꯪꯖꯗꯕ, ꯃꯇꯝ ꯀꯨꯏꯅ ꯆꯔꯥ ꯍꯦꯜꯂꯨꯔꯕ ꯇꯥꯎꯕ ꯍꯨꯏꯅ ꯂꯥꯛ ꯂꯥꯛꯇꯅ ꯆꯥꯕꯒ ꯃꯈꯨꯠ ꯑꯅꯤꯃꯛꯇꯨ ꯅꯝꯁꯤꯜꯂꯒ ꯑꯆꯥ ꯑꯊꯛ ꯂꯩꯔꯤꯕ ꯄꯨꯊꯣꯔꯛꯂꯤꯕꯁꯤꯡ ꯑꯗꯨ ꯂꯣꯏꯅꯃꯛ ꯆꯥꯊꯣꯛꯏ꯫ "ꯑꯁ, ꯍꯥꯎꯈ꯭ꯔꯦꯗ ꯃꯥꯃ ꯄꯧꯊꯥꯃꯩ, ꯏꯁꯥꯁꯦ ꯈꯔ ꯇꯦꯛꯈꯠꯂꯤ꯫ ꯑꯣ, ꯑꯗꯨ ꯑꯣꯏꯔꯕꯗꯤ ꯁꯦ ꯁꯦ, ꯄꯣꯊꯥꯔꯣ, ꯄꯣꯊꯥꯔꯣꯀꯣ꯫ ꯅꯪꯅ ꯍꯥꯏꯅꯤꯡꯕ, ꯄꯨꯛꯃꯦꯟ ꯄꯥꯎꯃꯤꯟꯅꯤꯡꯕ ꯂꯩꯔꯕꯁꯨ ꯍꯌꯦꯡ ꯏꯅꯨꯡ ꯇꯩꯅ ꯉꯥꯜꯂꯀꯥꯟꯗ ꯄꯨꯛꯃꯦꯟ ꯄꯥꯎꯃꯤꯟꯅꯔꯁꯤ꯫" ꯀꯥꯔꯣꯡ ꯑꯗꯨꯗꯤ ꯋꯥ ꯃꯈꯥ ꯇꯥꯔꯝꯗꯦ꯫ ꯂꯥꯏ ꯄꯔꯩ ꯂꯩꯔꯤꯕꯗꯨꯒꯤ ꯃꯅꯥꯛ ꯆꯪꯁꯤꯜꯂꯒ ꯃꯈꯣꯏ ꯑꯅꯤꯅ ꯇꯣꯉꯥꯟꯅ ꯏꯔꯥꯞꯇꯤ ꯂꯥꯞꯅꯗꯕꯤ ꯃꯐꯝ ꯑꯃꯗ ꯍꯤꯞꯈ꯭ꯔꯦ, ꯄꯣꯊꯥꯈ꯭ꯔꯦ꯫ ꯍꯥꯟꯅ ꯑꯃꯥꯏꯕ ꯇꯣꯂꯦꯟꯒꯤ ꯌꯨꯝꯐꯝ ꯑꯁꯤꯒꯤ ꯃꯃꯥꯡꯒꯤ ꯁꯨꯃꯥꯡ ꯑꯣꯏꯔꯝꯕꯗꯨꯗ ꯅꯥꯄꯤ ꯍꯧꯔꯤꯕ ꯃꯔꯛ ꯑꯗꯨꯗ ꯃꯈꯣꯏꯅ ꯄꯣꯊꯥꯅꯔꯤꯕꯁꯤ꯫ ꯄꯥꯎꯊꯥꯉꯩꯗꯤ ꯃꯍꯥꯛ ꯑꯃꯥꯏꯕ ꯇꯣꯂꯦꯟꯅ ꯁꯤꯟꯅꯔꯛꯈꯤꯕ ꯊꯕꯛ ꯑꯗꯨ ꯃꯥꯏ ꯁꯣꯏꯗꯅ ꯄꯥꯛꯂꯒꯅꯤ ꯍꯥꯏꯗꯅ ꯅꯤꯡꯏ꯫ ꯑꯗꯨꯕꯨ ꯑꯃꯨꯛꯁꯨ ꯂꯥꯛꯂꯤꯕ ꯂꯥꯏ ꯄꯔꯩ ꯑꯃꯗꯤ ꯀꯥꯔꯣꯡ ꯑꯁꯤꯅ ꯂꯥꯏꯉꯝ ꯑꯁꯤꯕꯨ ꯍꯥꯠꯄꯤꯈꯤꯒꯗ꯭ꯔꯥ, ꯈꯨꯗꯣꯡꯊꯤꯕ ꯇꯥꯍꯟꯈꯤꯒꯗ꯭ꯔꯥ ꯍꯥꯏꯗꯨꯅ ꯑꯀꯤꯕꯁꯨ ꯄꯣꯛꯂꯤ꯫ ꯌꯦꯡꯕ ꯇꯥꯔꯦ, ꯅꯣꯡ ꯉꯥꯟꯕ ꯃꯇꯝꯗ ꯈꯪꯅꯕ ꯇꯥꯔꯦ ꯍꯥꯏꯗꯨꯅ ꯈꯜꯂꯒ ꯂꯥꯏꯉꯝ ꯑꯗꯨꯕꯨ ꯃꯍꯥꯛꯅ ꯊꯧꯒꯜ ꯇꯧꯗꯨꯅ ꯅꯨꯃꯤꯗꯥꯡꯁꯤꯃꯗꯤ ꯂꯦꯜꯂꯤ꯫ ꯃꯇꯝꯗꯤ ꯑꯗꯨꯃꯛ ꯍꯧꯖꯤꯟꯈꯤꯕꯅ ꯅꯨꯃꯤꯗꯥꯡꯒꯤ ꯆꯥꯛꯆꯥ ꯇꯣꯛꯅꯔꯕ ꯃꯇꯝ ꯑꯗꯨ ꯌꯧꯁꯤꯜꯂꯛꯂꯤ꯫ ꯅꯥꯀꯜ ꯑꯁꯣꯝꯗꯅ ꯏꯕꯨꯙꯧ ꯀꯧꯕ꯭ꯔꯨ ꯃꯍꯥꯛꯀꯤ ꯆꯤꯡꯃꯥꯡ ꯈꯨꯟꯇꯦꯡ ꯈꯨꯜꯗꯒꯤ ꯊꯋꯥꯏ ꯁꯝꯅꯥꯗ ꯂꯤꯠꯅ ꯍꯤꯡꯍꯧꯕ ꯈꯨꯟꯖꯥꯁꯤꯡ ꯑꯗꯨ ꯅꯣꯡ ꯅꯤꯅꯤ ꯑꯁꯤ ꯃꯁꯥꯁꯦ ꯊꯥꯛꯅ ꯂꯩꯔꯛꯄꯗꯒꯤ ꯈꯔ ꯃꯈꯩꯗꯤ ꯇꯦꯛꯈꯠꯂꯤ꯫ ꯆꯥꯎꯃꯩ ꯑꯁꯤꯅꯁꯨ ꯃꯍꯥꯛꯀꯤ ꯃꯄꯨꯔꯣꯏꯕ ꯑꯣꯏꯔꯤꯕ ꯃꯤꯉꯝꯕ ꯑꯁꯤꯗ ꯊꯦꯝꯂꯤ꯫ "ꯅꯍꯥꯛ ꯋꯥꯈꯜ ꯄꯤꯛꯊꯒꯅꯨ꯫ ꯀꯔꯤꯒꯤꯗꯃꯛ ꯅꯤꯄꯥꯅ ꯑꯗꯨꯛ ꯋꯥꯈꯜ ꯌꯥꯎꯗ꯭ꯔꯤꯕꯅꯣ? ꯑꯩꯕꯨ ꯊꯥꯗꯣꯛꯂꯝꯂꯒ ꯅꯍꯥꯛ ꯀꯔꯤ ꯃꯐꯝꯗ ꯆꯠꯀꯦ ꯈꯜꯂꯤꯕꯅꯣ? ꯑꯩꯕꯨ ꯊꯥꯗꯣꯛꯄ ꯉꯝꯂꯒꯗ꯭ꯔꯥ? ꯑꯩꯕꯨ ꯊꯥꯗꯣꯛꯂꯝꯂꯒ ꯆꯠꯀꯦ ꯅꯤꯡꯂꯕꯗꯤ ꯑꯩꯕꯨ ꯍꯥꯟꯅ ꯍꯥꯠꯇꯣꯛꯄꯤꯔꯝꯈꯣ꯫" ꯃꯤꯉꯝꯕꯅ, "ꯆꯥꯎꯃꯩ, ꯃꯇꯝꯁꯦ ꯊꯦꯡꯂꯤ, ꯄꯣꯊꯥꯅꯕ ꯇꯧꯔꯁꯤ꯫ ꯏꯅꯨꯡ ꯇꯩꯅ ꯉꯥꯜꯂꯕ ꯀꯥꯟꯗ ꯅꯪꯅ ꯍꯥꯏꯅꯤꯡꯕ ꯄꯨꯛꯃꯦꯟ ꯄꯥꯎꯃꯤꯟꯅꯅꯤꯡꯕꯁꯤꯡꯗꯨ ꯑꯩꯉꯣꯟꯗ ꯍꯥꯏꯕ ꯌꯥꯒꯅꯤ꯫" ꯁꯤ ꯍꯥꯏꯔꯒ ꯁꯦꯞꯅ ꯃꯍꯥꯛꯀꯤ ꯍꯤꯞꯐꯝ ꯑꯗꯨꯗ ꯍꯤꯞꯈ꯭ꯔꯦ꯫ ꯆꯥꯎꯃꯩ ꯑꯗꯨꯗꯤ ꯄꯦꯟꯗꯦ꯫ ꯍꯤꯛꯅ ꯍꯤꯛꯅ ꯃꯍꯥꯛ ꯑꯗꯨ ꯀꯞꯂꯤ꯫ ꯃꯄꯤ ꯇꯥꯅ ꯃꯈꯨꯠꯅ ꯇꯩꯊꯣꯛꯆꯔꯤ꯫ ꯑꯗꯨꯕꯨ ꯇꯣꯝꯄꯣꯛ ꯑꯃꯗꯤ ꯇꯧꯊꯥꯉꯨ ꯑꯗꯨꯗꯤ ꯊꯃꯣꯏ ꯁꯦꯡꯅ ꯇꯁꯦꯡꯅ ꯅꯨꯡꯁꯤꯅꯕ ꯍꯥꯏꯕꯗꯨ ꯑꯣꯏꯈ꯭ꯔꯦ꯫ ꯅꯨꯡꯁꯤ ꯁꯤꯂꯣꯛꯅ ꯑꯍꯤꯡ ꯑꯁꯤꯗ ꯏꯕꯨꯙꯧ ꯀꯧꯕ꯭ꯔꯨ ꯃꯍꯥꯛꯀꯤ ꯆꯤꯡꯃꯥꯡꯒꯤ ꯃꯆꯤ ꯑꯃꯗ ꯃꯈꯣꯏ ꯇꯨꯝꯐꯝ ꯊꯥꯅ ꯐꯝꯂꯒ ꯅꯨꯡꯁꯤ ꯋꯥꯔꯤ ꯀꯌꯥꯁꯨ ꯁꯥꯟꯅꯩ꯫ ꯅꯨꯃꯤꯗꯥꯡꯒꯤ ꯃꯇꯝ ꯈꯔ ꯊꯦꯡꯂꯞ ꯇꯧꯔꯛꯂꯕ ꯃꯇꯝ, ꯄꯨꯡ 10ꯒ ꯇꯥꯁꯤꯜꯂꯛꯄ ꯃꯇꯝ ꯑꯁꯤꯗ ꯅꯥꯀꯜ ꯑꯁꯣꯝꯗꯅ ꯄꯨꯔꯦꯜ ꯈꯨꯜꯗ, ꯄꯨꯔꯦꯜ ꯈꯨꯜ ꯑꯁꯤꯗ ꯈꯨꯂꯥꯛꯄ ꯃꯅꯤ ꯑꯃꯗꯤ ꯈꯨꯂꯥꯛꯄꯤ ꯆꯤꯡꯁꯥꯡ ꯂꯥꯟꯉꯝꯕꯤ ꯃꯈꯣꯏ ꯑꯅꯤꯃꯛ ꯃꯪꯒꯣꯜ ꯑꯗꯨꯗ ꯐꯝꯅ ꯍꯪꯆꯤꯠ ꯂꯥꯡ ꯃꯅꯥꯏ ꯃꯁꯦꯜ ꯀꯌꯥꯁꯨ ꯁꯨꯃꯥꯡ ꯑꯗꯨꯗ ꯂꯩ꯫ ꯃꯇꯝ ꯑꯁꯤꯗ ꯁꯒꯣꯜ ꯀꯨꯔꯨꯞ ꯊꯥꯗꯨꯅ ꯊꯧꯔꯛꯄ ꯃꯈꯣꯜ ꯑꯃꯈꯛ ꯇꯥꯈꯤ꯫ ꯂꯥꯛꯂꯤꯕꯗꯨ ꯑꯇꯩ ꯀꯅꯥ ꯑꯣꯏꯔꯝꯗ꯭ꯔꯦ, ꯄꯨꯀꯥꯎ ꯈꯨꯜꯒꯤ ꯈꯨꯂꯥꯛꯄꯤ ꯂꯧꯅꯝ ꯆꯥꯎꯕꯤꯗꯨ ꯑꯣꯏꯔꯝꯃꯤ꯫ ꯃꯊꯟꯅꯇꯅꯤ ꯂꯥꯛꯂꯤꯕ ꯅꯨꯃꯤꯗꯥꯡꯁꯤꯗ꯫ ꯃꯍꯥꯛꯅ ꯆꯪꯂꯛꯄꯒ ꯄꯨꯔꯦꯜ ꯈꯨꯜꯒꯤ ꯈꯨꯟꯖꯥꯁꯤꯡ ꯑꯃꯗꯤ ꯃꯅꯥꯏꯁꯤꯡ ꯈꯨꯂꯥꯛꯄ ꯃꯅꯤ ꯄꯥꯈꯠꯅꯗꯨꯅ ꯃꯈꯣꯏꯁꯨ ꯆꯪꯉꯤ꯫ ꯁꯒꯣꯜꯗꯒꯤ ꯀꯨꯝꯊꯔꯛꯏ꯫ ꯃꯃꯥꯏ ꯃꯃꯤꯠ ꯑꯗꯨ ꯀꯞꯂꯨꯕꯒꯤ ꯄꯤꯔꯥꯡ ꯃꯃꯤ ꯐꯥꯎꯕ ꯀꯣꯛꯇ꯭ꯔꯤ꯫ ꯃꯃꯥꯏ ꯃꯃꯤꯠꯇ ꯄꯨꯡꯄꯣꯝ ꯄꯣꯝ ꯃꯄꯨꯔꯣꯏꯕ ꯂꯩꯈꯤꯗ꯭ꯔꯕꯗꯨꯗ ꯄꯔꯞ ꯄꯔꯞ ꯆꯪꯉꯛꯂꯤ꯫ ꯑꯗꯨꯒ ꯆꯤꯡꯁꯥꯡ ꯂꯥꯡꯉꯦꯟꯕꯒꯤ ꯃꯈꯣꯡꯗ ꯇꯨꯅ ꯑꯁꯨꯝꯅ ꯍꯥꯏꯖꯔꯤ, "ꯏꯇꯥ, ꯅꯇꯥ ꯄꯪꯕꯤ ꯂꯧꯅꯝ ꯆꯥꯎꯕꯤ, ꯐꯠꯇ ꯃꯤ ꯐꯠꯇ ꯑꯩꯕꯨ ꯉꯥꯛꯄꯤꯌꯨꯅꯦ ꯏꯇꯥ꯫ ꯑꯩꯒꯤ ꯉꯥꯛꯄꯤ ꯍꯩꯇ꯭ꯔꯕ ꯏꯔꯥꯜ ꯑꯗꯨꯅ ꯏꯄꯨꯔꯣꯏꯕꯁꯨ ꯈꯉꯨ ꯊꯛꯇ ꯅꯣꯡꯃꯒꯤ ꯅꯨꯃꯤꯠ ꯑꯁꯤꯗ ꯑꯗꯨꯃꯛ ꯊꯋꯥꯏ ꯊꯥꯈ꯭ꯔꯦ꯫ ꯑꯩꯕꯨ ꯉꯥꯛꯄꯤꯌꯨ ꯏꯇꯥ꯫" ꯆꯤꯡꯁꯥꯡ ꯂꯥꯡꯉꯝꯕꯤ ꯈꯨꯝꯗꯦ, ꯃꯃꯥꯏ ꯌꯥꯏꯊꯣꯛ꯫ ꯈꯨꯂꯥꯛꯄ ꯃꯅꯤꯅ ꯏꯪꯒꯤꯠ ꯑꯃ ꯇꯧꯏ ꯆꯤꯡꯁꯥꯡ ꯂꯥꯡꯉꯝꯕꯤꯗ, ꯄꯥꯎꯈꯨꯝ ꯐꯖꯅ ꯄꯤꯌꯨ ꯍꯥꯏ꯫ ꯆꯤꯡꯁꯥꯡ ꯂꯥꯡꯉꯝꯕꯤꯅ, "ꯍꯧꯒꯠꯂꯨ꯫ ꯑꯩꯅ ꯀꯔꯤꯕꯨ ꯍꯥꯏꯔꯨꯒꯅꯤ? ꯏꯅꯥꯛ ꯀꯩꯔꯥꯛ ꯈꯨꯟꯕ ꯂꯧꯅꯝ ꯆꯥꯎꯕꯤ, ꯄꯨꯛꯆꯦꯜ ꯁꯦꯞꯄꯤ, ꯈꯨꯟꯊꯪꯅꯕ ꯄꯨꯀꯥꯎ ꯈꯨꯂꯥꯛꯄꯤ ꯏꯇꯥꯗꯕꯨ ꯑꯩꯗꯤ ꯑꯄꯪꯕꯤꯅꯤ, ꯂꯧꯊꯤꯕꯤꯅꯤ ꯍꯥꯏꯗꯅ ꯈꯟꯕꯤꯔꯕꯁꯨ ꯀꯥꯏꯗꯦ꯫ ꯀꯔꯤ ꯃꯔꯝꯒꯤꯗꯃꯛ ꯅꯨꯃꯤꯗꯥꯡꯁꯤꯗ ꯂꯥꯛꯄꯤꯕꯅꯣ? ꯑꯃꯨꯛ ꯈꯨꯜ ꯑꯁꯤꯕꯨ ꯂꯥꯟꯁꯤꯡꯂꯛꯀꯦ ꯍꯥꯏꯗꯨꯅ ꯅꯤꯡꯕꯤꯔꯤꯕ꯭ꯔꯥ?" ꯄꯨꯀꯥꯎ ꯈꯨꯂꯥꯛꯄꯤꯗꯨꯅ ꯍꯤꯛꯅ ꯍꯤꯛꯅ ꯀꯞꯅ, "ꯏꯇꯥ, ꯑꯃꯨꯛ ꯏꯀꯥꯏꯕ ꯄꯤꯕꯤꯔꯒꯅꯨ꯫ ꯈꯥꯡꯕ ꯉꯝꯕꯒꯤ ꯄꯟꯈꯩ ꯂꯩꯇ꯭ꯔꯦ ꯏꯇꯥ꯫ ꯏꯇꯥ, ꯑꯩꯕꯨ ꯋꯥꯔꯧꯕꯤꯒꯅꯨ ꯏꯇꯥ꯫ ꯑꯩꯅ ꯂꯥꯟꯕ ꯉꯥꯛꯇꯅꯤ꯫ ꯑꯩꯒꯤ ꯏꯔꯥꯜ ꯃꯄꯨꯠ ꯐꯥꯔꯕ ꯍꯤꯡꯕꯒꯤ ꯃꯍꯥꯎ ꯌꯥꯎꯗ꯭ꯔꯕꯅꯤ꯫ ꯑꯩꯗꯤ ꯏꯄꯨꯔꯣꯏꯕ ꯂꯩꯇ꯭ꯔꯕ ꯑꯩꯅꯦ꯫" ꯆꯤꯡꯁꯥꯡ ꯂꯥꯟꯉꯝꯕꯤꯅ, "ꯐꯔꯦꯁꯦ, ꯍꯧꯒꯠꯂꯣ꯫ ꯃꯃꯥꯡꯉꯩꯗꯒꯤ ꯍꯧꯅ ꯄꯨꯔꯦꯜ ꯈꯨꯜ ꯑꯩꯈꯣꯏꯒꯤ ꯈꯨꯟꯒꯤ ꯈꯨꯂꯥꯛ ꯈꯨꯂꯥꯛꯄꯤꯗꯤ ꯄꯨꯛꯆꯦꯜ ꯆꯥꯎꯕꯅꯤ ꯍꯥꯏꯈꯤꯕ ꯉꯥꯡꯈꯤꯕ ꯋꯥꯗ ꯊꯋꯥꯏꯃꯛ ꯊꯥꯔꯕꯁꯨ ꯋꯥꯁꯛ ꯉꯥꯛꯄꯅꯤ꯫ ꯑꯗꯨꯕꯨ ꯏꯇꯥ, ꯏꯇꯥꯅ ꯈꯪꯒꯗꯕꯅꯤꯅꯦ꯫ ꯏꯇꯥ ꯑꯣꯏꯅ ꯂꯨꯅ ꯇꯤꯟꯅꯁꯤ ꯍꯥꯏꯕꯗꯤ ꯏꯇꯥ ꯍꯥꯏꯕ ꯃꯤꯡꯒꯧ ꯑꯁꯤꯒꯤ ꯃꯌꯥꯏ ꯉꯥꯛꯅ ꯆꯠꯅꯁꯤ꯫ ꯃꯇꯤꯛ ꯊꯣꯛꯄ ꯏꯇꯥ ꯑꯣꯏꯅꯁꯤ꯫ ꯑꯩꯅꯗꯤ ꯍꯔꯥꯎ ꯍꯔꯥꯎ ꯏꯇꯥꯅ ꯃꯃꯜ ꯅꯥꯏꯗ꯭ꯔꯕ ꯈꯨꯗꯣꯜ ꯑꯃ ꯇꯝꯃꯛꯏ ꯍꯥꯏꯗꯨꯅ ꯂꯧꯁꯤꯟꯖꯈꯤꯕꯅꯤ꯫" ꯈꯨꯂꯥꯛꯄ ꯃꯅꯤꯅ ꯏꯪꯒꯤꯠ ꯄꯤꯔꯛꯏ, "ꯋꯥ ꯁꯥꯡꯊꯔꯒꯅꯨ, ꯂꯦꯞꯄꯨ" ꯍꯥꯏꯗꯨꯅ꯫ ꯁꯠ ꯂꯦꯞꯄꯤ ꯆꯤꯡꯁꯥꯡ ꯂꯥꯟꯉꯝꯕꯤ꯫ ꯄꯨꯀꯥꯎ ꯈꯨꯂꯥꯛꯄꯤ ꯑꯗꯨꯅ, "ꯑꯩꯅ ꯂꯥꯟꯕ ꯉꯥꯛꯇꯅꯤ ꯏꯇꯥ꯫ ꯑꯩꯕꯨ ꯅꯈꯨꯗ ꯊꯥꯡꯁꯥꯡ ꯄꯥꯏꯔꯒ ꯂꯣꯔꯦꯜ ꯑꯁꯤ ꯇꯨꯞꯅ ꯌꯥꯟꯊꯔꯒ ꯍꯥꯠꯄꯤꯔꯣ ꯃꯤꯌꯥꯝ ꯑꯁꯤꯗ ꯏꯁꯥꯅ ꯌꯥꯖꯔꯕꯅꯤ ꯏꯇꯥ꯫ ꯑꯩꯅ ꯍꯤꯡꯂꯨꯕꯒꯤ ꯀꯔꯤ ꯀꯥꯟꯅꯩ?" ꯆꯤꯡꯁꯥꯡ ꯂꯥꯟꯉꯝꯕꯤꯗꯨꯗ ꯃꯅꯤ, "ꯍꯧꯒꯠꯂꯨ, ꯃꯊꯃꯣꯏ ꯊꯦꯝꯖꯤꯟꯕꯤꯌꯨ" ꯍꯥꯏꯗꯨꯅ ꯍꯥꯏ ꯄꯨꯛꯆꯦꯜ ꯆꯥꯎꯕ ꯃꯅꯤ꯫ ꯍꯧꯒꯠꯄꯤꯔꯒ ꯃꯊꯥꯅꯨꯗ ꯆꯦꯠꯅ ꯀꯣꯟꯁꯤ ꯆꯤꯡꯁꯥꯡ ꯂꯥꯟꯉꯝꯕꯤꯅ꯫ ꯑꯗꯨꯒ, "ꯏꯇꯥ, ꯇꯥꯏꯕꯪ ꯃꯤꯑꯣꯏꯕ ꯑꯣꯏꯅ ꯄꯣꯛꯂꯕꯗꯤ ꯁꯤꯕ ꯍꯤꯡꯕ ꯍꯥꯏꯕꯁꯤ ꯃꯁꯥꯅ ꯇꯥꯕꯅꯤ꯫ ꯏꯁꯥꯅ ꯅꯣꯡꯗꯝꯕ ꯉꯝꯒꯗꯕ ꯅꯠꯇꯦ, ꯃꯄꯨ ꯃꯍꯥꯛꯅ ꯅꯣꯡꯗꯝꯒꯗꯕꯅꯤ꯫ ꯈꯉꯨ ꯊꯛꯇ ꯅꯄꯨꯔꯣꯏꯕꯒꯤ ꯄꯨꯟꯁꯤ ꯇꯦꯝꯁꯤꯟꯈ꯭ꯔꯤꯕꯗꯨ ꯅꯪꯒꯤ ꯅꯔꯥꯜ ꯅꯠꯇꯦ꯫ ꯅꯄꯨꯔꯣꯏꯕꯒꯤ ꯊꯧꯏꯟꯁꯤꯟꯅ ꯃꯁꯥꯅ ꯊꯥꯛꯆꯕ ꯂꯥꯡꯗ ꯃꯁꯥꯅ ꯊꯨꯖꯕꯅꯤ꯫ ꯅꯍꯥꯛꯇꯤ ꯃꯍꯥꯛꯀꯤ ꯂꯣꯏꯅꯕꯤ ꯍꯥꯏꯕꯗꯨ ꯑꯣꯏꯕꯅꯤꯅ ꯃꯍꯥꯛꯅ ꯍꯥꯏꯕꯗꯨꯗꯪ ꯅꯪꯅ ꯌꯥꯖꯕꯅꯤ꯫ ꯉꯁꯤꯗꯒꯤꯗꯤ ꯃꯍꯧꯁꯥꯒꯨꯝ ꯏꯇꯥ ꯏꯇꯥ ꯁꯥꯟꯅꯔꯁꯤꯗꯣ ꯏꯇꯥ꯫ ꯑꯃꯨꯛ ꯍꯟꯅ ꯂꯧꯊꯤꯕ ꯂꯧꯅꯝꯕ ꯊꯕꯛꯇꯤ ꯇꯧꯅꯔꯒꯨꯝꯁꯤꯀꯣ ꯏꯇꯥ꯫" ꯄꯨꯀꯥꯎ ꯈꯨꯂꯥꯛꯄꯤꯅ ꯃꯄꯤ ꯑꯣꯔꯣ ꯑꯣꯔꯣ ꯇꯥꯅ ꯀꯞꯂꯤꯕꯗꯨ ꯈꯨꯂꯥꯛꯄꯤ ꯆꯤꯡꯁꯥꯡ ꯂꯥꯟꯉꯝꯕꯤꯅ ꯇꯩꯊꯣꯛꯄꯤ꯫ ꯑꯗꯨꯒ ꯑꯃꯨꯛ ꯈꯨꯂꯥꯛꯄ ꯃꯅꯤꯗ ꯑꯣꯟꯁꯤꯜꯂꯒ, "ꯈꯨꯂꯥꯛꯄ ꯄꯨꯛꯆꯦꯜ ꯆꯥꯎꯔꯕ ꯑꯊꯣꯏꯕ ꯃꯄꯨꯒꯨꯝꯂꯕ ꯃꯉꯥꯜ ꯅꯥꯏꯔꯕ ꯑꯃꯥꯏꯕ ꯇꯣꯂꯦꯟꯒꯤ ꯃꯆꯥ ꯃꯅꯤꯌꯣ, ꯍꯌꯦꯡꯃꯛ ꯑꯩꯈꯣꯏ ꯈꯨꯜꯗ ꯂꯩꯔꯤꯕ ꯂꯟ ꯊꯨꯝ ꯁꯅꯥ ꯂꯨꯄꯥ ꯃꯅꯤ ꯃꯨꯛꯇ ꯈꯨꯠꯁꯨ ꯈꯨꯠꯂꯥꯏ ꯄꯨꯝꯅꯃꯛ ꯁꯔꯨꯛ ꯑꯍꯨꯝ ꯊꯣꯛꯄꯒꯤ ꯁꯔꯨꯛ ꯑꯅꯤ ꯅꯪꯒꯤ ꯅꯐꯝꯗ ꯀꯠꯆꯅ, ꯍꯥꯟꯅꯗꯒꯤ ꯃꯊꯣꯏ ꯀꯥꯅ ꯅꯨꯡꯉꯥꯏꯕꯤ ꯃꯔꯥꯡ ꯀꯥꯏꯅ ꯋꯥꯠꯇ ꯄꯥꯗꯕ ꯄꯨꯔꯦꯟ ꯈꯨꯜ ꯍꯥꯏꯕꯗꯨ ꯑꯣꯏꯖꯧ꯫ ꯍꯌꯦꯡ ꯁꯣꯏꯗꯅ ꯂꯣꯏꯄꯣꯠ ꯀꯥꯖꯔꯛꯀꯦ꯫ ꯑꯩ ꯍꯟꯖꯔꯒꯦ ꯏꯇꯥ, ꯈꯨꯔꯨꯝꯖꯔꯤ ꯈꯨꯂꯥꯛꯄ ꯃꯅꯤ" ꯍꯥꯏꯔꯒ ꯈꯨꯠ ꯂꯥꯎꯅ ꯂꯩꯔꯒ ꯁꯒꯣꯜ ꯁꯌꯥꯡꯊꯛꯇ ꯃꯍꯥꯛꯀꯤ ꯃꯈꯨꯜ ꯃꯥꯏꯀꯩ ꯇꯝꯅ ꯍꯟꯈ꯭ꯔꯦ꯫ ꯐꯅꯌꯥꯝꯗꯤ ꯇꯝꯅꯔꯤꯕꯅꯤ ꯈꯨꯜ ꯑꯅꯤ ꯀꯥꯔꯛꯁꯤ꯫ ꯂꯝꯍꯥꯡ ꯇꯨꯝꯍꯥꯡ ꯉꯥꯛꯇꯅꯤ꯫ ꯑꯀꯤꯕ ꯑꯃꯠꯇ ꯌꯥꯎꯗꯅ ꯃꯊꯟꯅꯇ ꯃꯄꯨꯔꯣꯏꯕ ꯀꯥꯏꯅ ꯃꯩꯆꯥꯛꯅ ꯍꯦꯟꯈꯤꯕꯅ ꯁꯒꯣꯜ ꯁꯌꯥꯡꯊꯛꯇ ꯊꯧꯗꯨꯅ ꯑꯗꯨꯃꯛ ꯆꯠꯈ꯭ꯔꯦ꯫